ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯣꯁ ꯁꯃꯨꯔꯥꯏ꯫ ꯍꯧꯖꯤꯛ ꯃꯌꯥꯝꯒꯤ ꯃꯐꯝꯗ ꯋꯥꯔꯤ ꯑꯁꯤ ꯂꯥꯟꯊꯣꯛꯆꯔꯤ꯫ ꯃꯌꯥꯝ ꯄꯨꯟꯅ ꯇꯥꯃꯤꯟꯅꯔꯁꯤ꯫ ꯅꯨꯃꯤꯠꯇꯤ ꯆꯪꯈ꯭ꯔꯦ, ꯑꯗꯨꯕꯨ ꯃꯉꯥꯜꯗꯨꯗꯤ ꯂꯩꯍꯧꯔꯤ꯫ ꯉꯁꯥꯏꯗꯒꯤ ꯃꯥꯒꯤ ꯃꯥꯒꯤ ꯁꯤꯟꯊꯥ ꯄꯥꯡꯗꯨꯅ ꯂꯩꯔꯝꯕ ꯀꯌꯥ ꯑꯃꯗꯤ ꯅꯨꯃꯤꯠ ꯆꯪꯈ꯭ꯔꯦ ꯍꯥꯏꯗꯅ ꯌꯨꯝꯒꯤ ꯃꯥꯏꯀꯩ ꯌꯦꯡꯅꯕ ꯍꯧꯔꯕꯅꯤ꯫ ꯂꯧꯁꯨ ꯂꯣꯛꯄ ꯂꯣꯏꯅꯔꯛꯄ ꯃꯇꯝꯗꯨꯅꯤ꯫ ꯂꯧꯕꯨꯛꯁꯤꯡꯗꯨꯗ ꯃꯁꯤ ꯃꯁꯤ ꯆꯔꯨ ꯃꯄꯩ ꯃꯄꯩ ꯄꯩꯗꯨꯅ ꯊꯝꯂꯤ꯫ ꯃꯗꯨꯒꯤ ꯃꯊꯛ ꯑꯗꯨꯗ ꯃꯉꯥꯎ ꯊꯤꯕ ꯑꯉꯥꯡ ꯈꯔꯗꯤ ꯊꯔꯣ ꯊꯔꯣ ꯍꯦꯛ ꯑꯣꯟꯗꯨꯅ ꯁꯥꯟꯅꯔꯤ꯫ "ꯍꯩ ꯊꯣꯏꯕ, ꯁꯟꯙ꯭ꯌꯥ ꯃꯇꯝ ꯑꯣꯏꯔꯦꯅꯦ꯫ ꯅꯆꯦꯗꯨꯅ ꯑꯃꯨꯛ ꯀꯔꯥꯏ ꯇꯥꯟꯅ ꯆꯠꯈ꯭ꯔꯦ? ꯍꯩ, ꯂꯥꯏꯙꯨꯛ ꯊꯥꯅꯅꯕ ꯑꯃꯨꯛꯇ ꯀꯧꯔꯨꯁꯣ꯫ ꯆꯠꯂꯨꯀꯣ꯫" ꯃꯈ꯭ꯋꯥꯡ ꯏꯀꯣꯟ ꯀꯣꯟ ꯉꯥꯛꯂꯧ ꯑꯣꯏꯅꯕ ꯍꯥꯏꯗꯅ ꯆꯩꯁꯨ ꯑꯃꯁꯨ ꯄꯥꯏꯔꯤ ꯃꯈꯨꯠꯇ꯫ ꯃꯀꯣꯛꯀꯤ ꯃꯁꯝ ꯑꯌꯥꯝꯕꯅ ꯏꯉꯧ ꯉꯧꯕ ꯄꯣꯞ ꯉꯥꯛꯇ ꯉꯥꯏꯔꯕꯅꯤ꯫ ꯑꯗꯨꯕꯨ ꯃꯥ ꯃꯁꯨ ꯑꯅꯤꯒꯤ ꯈꯜꯂꯒ ꯁꯤꯅꯤꯡꯂꯕꯁꯨ ꯁꯤꯕ ꯍꯦꯛ ꯉꯝꯗ ꯍꯤꯡꯂꯤ ꯈꯝꯕꯤꯗꯣ꯫ ꯊꯣꯏꯕꯁꯨ ꯃꯕꯣꯛꯅ ꯀꯧꯔꯛꯄꯗꯨꯗ ꯆꯔꯨ ꯃꯊꯛ ꯑꯗꯨꯗꯒꯤ ꯈꯪꯆꯣꯡ ꯆꯣꯡꯊꯔꯛꯇꯨꯅ, "ꯃꯔꯨꯝ ꯀꯣꯟꯕꯤ ꯁꯥꯟꯅꯕ ꯆꯠꯂꯝꯒꯅꯤꯕꯣ, ꯑꯩ ꯀꯧꯔꯨꯒꯦ" ꯍꯥꯏꯔꯝꯂꯒ ꯀꯟꯅ ꯆꯦꯟꯈ꯭ꯔꯦ ꯃꯆꯦꯕꯨ ꯀꯧꯕ꯫ ꯁꯣꯝꯗꯅ ꯏꯃꯟ ꯃꯟꯊꯔꯕ ꯐꯅꯦꯛꯇꯨ ꯈꯨꯎ ꯌꯧꯅ ꯆꯤꯡꯈꯠꯇꯨꯅ ꯍꯦꯛ ꯁꯦꯠꯂꯤ꯫ ꯃꯁꯝ ꯃꯅꯥꯗꯨ ꯏꯃꯣꯠ ꯍꯦꯛ ꯃꯣꯠꯄ ꯃꯈꯩ ꯃꯉꯣꯟꯗꯒꯤ ꯈꯔ ꯍꯦꯟꯅ ꯄꯤꯛꯊꯕ ꯑꯉꯥꯡ ꯅꯨꯄꯤ ꯃꯆꯥ ꯈꯔꯗꯨꯒ ꯃꯔꯨꯝ ꯀꯣꯟꯕꯤ ꯁꯥꯟꯅꯔꯤꯅꯤ ꯍꯥꯏꯗꯅ ꯇꯧꯔꯤ꯫ ꯑꯉꯥꯡ ꯑꯃꯅ, "ꯀꯩꯅꯣ, ꯆꯦ ꯄꯤꯛꯄꯤ, ꯑꯃ ꯀꯥꯜꯂꯝꯃꯦ, ꯌꯥꯔꯣꯏꯀꯣ, ꯑꯃꯨꯛ ꯀꯥꯜꯂꯨ꯫" ꯑꯄꯤꯛꯄꯤꯁꯨ ꯑꯉꯥꯡꯗꯨꯒ ꯍꯦꯛ ꯃꯥꯟꯅꯔꯒ ꯈꯨꯝꯂꯛꯏ꯫ "ꯀꯩꯅꯣꯍꯦ, ꯀꯥꯏꯗ ꯀꯥꯜꯂꯤꯅꯣ? ꯉꯝꯃꯔꯣꯏ, ꯉꯝꯃꯔꯣꯏ, ꯑꯃꯨꯛ ꯀꯥꯟꯕꯒ, ꯑꯉꯥꯡꯅꯤ ꯀꯥꯏꯅ ꯃꯔꯩ ꯀꯟꯅ ꯍꯦꯛ ꯀꯜꯂꯗꯅ꯫ ꯏꯁ, ꯃꯥꯅ ꯃꯤꯅꯝ ꯆꯥꯈꯩ ꯆꯥꯔꯒ ꯅꯪꯅ ꯉꯔꯥꯡꯁꯨ ꯈꯗ꯭ꯔꯛ ꯇꯧꯔꯒ ꯉꯝꯈꯤ ꯅꯠꯇ꯭ꯔꯥ?" ꯑꯄꯤꯛꯄꯤꯁꯨ ꯊꯑꯣꯏꯅ ꯍꯦꯛ ꯑꯣꯟꯁꯤꯜꯂꯒ ꯈꯨꯝꯂꯛꯏ꯫ "ꯌꯥꯔꯦ, ꯑꯩ ꯍꯌꯦꯡꯗꯒꯤꯅꯦ ꯅꯣꯏꯒ ꯄꯨꯜꯂꯔꯣꯏ, ꯁꯥꯟꯅꯍꯧꯔꯣ ꯇꯨ ꯅꯣꯏ" ꯍꯥꯏꯔꯒ ꯁꯥꯎꯔꯦꯡ ꯐꯩꯔꯦꯡ ꯄꯨꯛ ꯍꯧꯒꯠꯇꯨꯅ ꯆꯠꯈ꯭ꯔꯦ꯫ ꯑꯉꯥꯡ ꯅꯨꯄꯤ ꯃꯆꯥꯗꯨꯁꯨ ꯈꯨꯝꯂꯛꯏ, "ꯌꯥꯎꯕꯤꯅꯨꯅ, ꯅꯨꯡꯉꯥꯏꯖꯩ ꯑꯩꯈꯣꯏꯗꯤ꯫ ꯌꯥꯎꯕꯤꯔꯣꯏ, ꯌꯥꯎꯕꯤꯔꯣꯏ, ꯑꯉꯥꯡꯅꯤ ꯀꯥꯏꯅ ꯃꯆꯤꯟ ꯏꯀꯟ ꯍꯦꯛ ꯀꯜꯂꯗꯅ꯫" ꯇꯥꯟꯖꯥꯗꯨꯗ ꯊꯣꯏꯕꯗꯨ ꯇꯐꯤꯡ ꯇꯐꯤꯡ ꯅꯥꯟꯊꯒꯦ ꯅꯥꯟꯊꯒꯦ ꯇꯧꯔꯤꯕ ꯈꯣꯡꯒ꯭ꯔꯥꯎꯗꯨꯒꯤ ꯃꯁꯤ ꯑꯃꯗ ꯄꯥꯏꯗꯨꯅ ꯁꯣꯔ ꯊꯕꯦꯠ ꯊꯕꯦꯠ ꯍꯣꯟꯕ ꯃꯈꯩ ꯆꯦꯟꯁꯤꯜꯂꯛꯏ꯫ "ꯆꯦ, ꯆꯦꯝꯆꯥ, ꯑꯕꯣꯛꯅ ꯂꯥꯏꯙꯨꯛ ꯊꯥꯟꯕꯒꯤ ꯂꯥꯛꯑꯣꯌꯦ꯫" ꯑꯄꯤꯛꯄꯤꯗꯨ ꯈꯔꯒ ꯁꯥꯎꯅꯤꯡꯅꯒ ꯂꯩꯕꯅꯤ, ꯃꯧꯄ꯭ꯋꯥꯕꯨ ꯎꯕꯗ ꯈꯪꯂꯥꯎ ꯂꯥꯎꯔꯒ ꯍꯥꯏꯔꯛꯏ, "ꯍꯦ, ꯈꯣꯡꯒ꯭ꯔꯥꯎ ꯐꯣ! ꯅꯪ ꯊꯥꯜꯂꯝꯃꯗꯤ ꯀꯩꯗꯧꯋꯦ? ꯑꯩꯃꯨꯛ ꯀꯧꯗ꯭ꯔꯁꯨ ꯌꯥꯕꯗꯨꯕꯨ꯫ ꯐꯔꯣꯏꯗꯧꯔꯤ ꯅꯪꯁꯨ꯫ ꯁꯛꯁꯤꯒ꯫" ꯊꯣꯏꯕꯁꯨ ꯃꯁꯤꯅꯨ ꯄꯩꯔꯒ, "ꯌꯥꯔꯦ ꯑꯃꯣꯠꯄꯤ ꯅꯨꯄꯤ, ꯑꯕꯣꯛꯅ ꯅꯪ ꯊꯥꯜꯂꯨ ꯂꯥꯛꯑꯣ ꯍꯥꯏꯕꯩꯅꯤ, ꯈꯪꯉꯕ? ꯌꯥꯔꯦ, ꯉꯥꯡꯗꯅ ꯑꯃꯨꯛ ꯂꯩꯔꯅꯨ, ꯂꯥꯛꯑꯣ꯫" ꯃꯁꯤ ꯃꯧꯄ꯭ꯋꯥ ꯑꯅꯤꯗꯨ ꯏꯟꯅ ꯏꯟꯅꯗꯅ ꯃꯌꯨꯝꯗ ꯍꯜꯂꯛꯂꯦ꯫ "ꯆꯦꯝꯆꯥ, ꯀꯩꯅꯣ?" ꯊꯣꯏꯕ ꯇꯥꯇꯨ ꯇꯥꯇꯨ ꯃꯆꯦꯗ ꯌꯦꯡꯂꯒ, "ꯃꯃꯥꯡ ꯂꯩꯀꯥꯏꯒꯤ ꯇꯥ ꯕꯤꯁꯣꯗꯨꯅꯅꯦ ꯈꯪꯉꯕ, ꯅꯪ ꯄꯥꯝꯃꯦ ꯍꯥꯏꯔꯛꯏꯕ꯫ ꯑꯩꯒꯤ ꯉꯥꯃꯨꯛꯁꯨ ꯂꯩꯕꯤꯒꯦ, ꯑꯗꯨꯒ ꯏꯆꯦ ꯅꯪꯗꯣ ꯃꯥꯒ ꯅꯨꯡꯁꯤꯅꯔꯁꯤ ꯍꯥꯏ꯫" ꯋꯥꯗꯨ ꯂꯣꯏꯕ ꯅꯪꯈꯤꯗ꯭ꯔꯦ, ꯑꯄꯤꯛꯄꯤ ꯐꯤꯡꯅ ꯃꯈꯣꯡꯅ ꯇꯣꯡꯂꯤꯕ ꯐꯤꯅꯥꯟ ꯑꯗꯨ ꯐꯠ ꯂꯧꯈꯠꯂꯒ, "ꯀꯔꯤ? ꯊꯨꯅꯞꯆꯣ ꯅꯪ! ꯄꯥꯈꯪ ꯁꯥꯔꯤꯗꯣ! ꯅꯪꯗ ꯍꯥꯠꯂꯒꯦ ꯅꯪ!" ꯊꯣꯏꯕꯁꯨ ꯃꯆꯦꯒꯤ ꯃꯇꯧꯗꯨ ꯍꯥꯟꯅ ꯈꯪꯕꯅ ꯍꯣꯠꯇꯅ ꯀꯣꯟꯊꯣꯡ ꯃꯅꯨꯡꯗ ꯆꯦꯟꯁꯤꯟꯈ꯭ꯔꯦ꯫ ꯁꯨꯃꯥꯡꯗꯨꯗ ꯐꯧꯃꯟꯗꯨꯅ ꯂꯩꯔꯝꯕ ꯈꯝꯕꯤꯗꯨ ꯃꯁꯨ ꯑꯅꯤꯗꯨꯒꯤ ꯃꯇꯧꯗꯨꯗ ꯍꯪꯂꯛꯏ꯫ "ꯍꯥꯏ, ꯊꯣꯏꯕ, ꯀꯩꯗꯧꯔꯒꯦ ꯅꯣꯏꯕꯣ?" ꯊꯣꯏꯕꯁꯨ ꯏꯃꯨꯡꯂꯣꯝꯗ ꯀꯟꯅ ꯆꯦꯟꯁꯤꯟꯈ꯭ꯔꯦ꯫ ꯑꯄꯤꯛꯄꯤ ꯁꯥꯎꯅ ꯐꯦꯅꯥꯠꯇꯨ ꯃꯈꯥꯗ ꯄꯣꯞ ꯊꯥꯗꯔꯒ, "ꯑꯩꯉꯣꯟꯗ ꯎꯁꯤꯠꯇꯕ ꯁꯥꯗꯅ!" ꯈꯝꯕꯤꯅ, "ꯀꯩꯗꯧꯅꯔꯒꯦꯅꯦ ꯅꯣꯏ ꯑꯅꯤꯕꯣ? ꯍꯨꯏꯒ ꯍꯧꯗꯣꯡꯒ ꯆꯞ ꯍꯦꯛ ꯃꯥꯟꯅꯩꯗ꯫ ꯉꯥꯏꯍꯥꯛꯇ ꯎꯅꯕ ꯌꯥꯗꯕꯁꯤꯕꯨ ꯀꯔꯤꯅꯣ ꯍꯥꯏ ꯋꯥꯅꯤ?" "ꯍꯣ, ꯃꯃꯥꯡ ꯂꯩꯀꯥꯏꯒꯤꯅꯦ, ꯕꯤꯁꯣ ꯍꯥꯏꯕ꯭ꯔꯥ, ꯕꯤꯅꯣ ꯍꯥꯏꯕ꯭ꯔꯥ, ꯊꯨꯅꯞꯆꯣꯗꯨꯅꯅꯦ, ꯑꯩꯒ ꯅꯨꯡꯁꯤꯅꯔꯁꯤ ꯀꯥꯏꯅ ꯍꯥꯏꯔꯛꯑꯦ꯫ ꯑꯗꯨꯒꯤꯅꯤ, ꯑꯉꯥꯡ ꯃꯇꯤꯛꯇꯤ ꯅꯠꯇꯅ ꯋꯥ ꯌꯥꯝ ꯌꯥꯎꯗꯧꯔꯤ꯫" ꯈꯝꯕꯤ ꯃꯁꯨꯒꯤ ꯋꯥꯍꯩꯗꯨꯗ ꯅꯣꯛꯂꯒ, "ꯍꯩꯃꯥ, ꯑꯗꯨꯒꯤ ꯑꯣꯏꯔꯦ꯫" ꯊꯣꯏꯕꯁꯨ ꯊꯣꯡꯖꯤꯜꯗꯨꯗꯒꯤ ꯁꯦꯞꯊꯔꯒ ꯍꯥꯏꯔꯛꯏ, "ꯅꯞꯆꯣꯕꯒꯤ ꯅꯨꯄꯤ ꯑꯃꯣꯠꯄꯤ꯫" ꯑꯄꯤꯛꯄꯤꯅ, "ꯍꯦ! ꯂꯩꯔꯝꯃꯨ ꯅꯪ ꯉꯁꯤꯅ!" ꯍꯥꯏꯔꯒ ꯍꯦꯛꯇ ꯄꯥꯏꯁꯤꯟꯈ꯭ꯔꯦ꯫ ꯊꯣꯏꯕꯁꯨ ꯑꯃꯨꯛ ꯐꯠ ꯆꯦꯟꯁꯤꯟꯈ꯭ꯔꯦ꯫ ꯅꯨꯃꯤꯗꯥꯡꯒꯤ ꯃꯇꯝꯅꯤ꯫ ꯑꯄꯤꯛꯄꯤ ꯆꯥꯛ ꯊꯣꯡꯂꯤꯕꯗꯨ ꯂꯣꯏꯁꯤꯟꯅꯕ ꯀꯟꯅ ꯍꯣꯠꯅꯔꯤ꯫ ꯊꯣꯏꯕꯁꯨ ꯇꯨꯝꯂꯨꯕꯒꯤ ꯍꯀꯥꯝ ꯋꯥ ꯋꯥ ꯆꯟꯗꯨꯅ ꯆꯥꯛꯈꯨꯝꯗ ꯆꯪꯂꯛꯏ꯫ "ꯆꯥꯛ ꯂꯣꯏꯗ꯭ꯔꯤꯕꯣ? ꯆꯥꯛ ꯂꯥꯝꯃꯤꯕꯣ?" ꯑꯄꯤꯛꯄꯤ ꯐꯩꯔꯞꯅ ꯃꯧꯄ꯭ꯋꯥꯗ ꯌꯦꯡꯂꯒ, "ꯂꯣꯏꯗ꯭ꯔꯤ, ꯂꯣꯏꯗ꯭ꯔꯤ꯫ ꯅꯇꯤꯟꯗꯣ ꯑꯝꯇ ꯇꯩꯊꯣꯛꯑꯣ꯫ ꯇꯨꯀꯠꯆꯩꯀꯣ ꯆꯥꯛꯈꯨꯝꯁꯤꯗ ꯆꯥꯕꯒ ꯇꯨꯝꯕꯒ ꯅꯪ ꯑꯃ ꯑꯣꯏꯔꯣꯏꯗꯕ ꯑꯉꯥꯡꯅꯤ꯫" ꯊꯣꯏꯕ ꯋꯥꯈꯜ ꯑꯃ ꯐꯠ ꯂꯥꯛꯄꯒꯨꯝ, "ꯑꯋꯥꯡ ꯂꯧꯕꯨꯛꯇ ꯀꯣꯝ ꯑꯃ ꯂꯩ ꯍꯥꯏ, ꯉꯥ ꯌꯥꯝ ꯂꯩ ꯍꯥꯏꯌꯦ ꯆꯦꯝꯆꯥ꯫ ꯑꯗ ꯍꯌꯦꯡ ꯆꯠꯂꯒ ꯐꯥꯔꯨꯁꯤ, ꯊꯔꯣꯏꯁꯨ ꯃꯌꯥꯝ ꯇꯥꯏ ꯍꯥꯏꯕꯅꯦ꯫ ꯑꯗ ꯆꯠꯂꯨꯁꯤꯀꯣ ꯆꯦꯝꯆꯥ꯫ ꯉꯥ ꯆꯥꯗꯕ ꯀꯨꯏꯔꯦꯀꯣ꯫ ꯅꯍꯥꯟ ꯏꯟꯗꯣꯝꯆꯥ ꯍꯣꯏꯗ ꯉꯥ ꯊꯣꯡꯍꯧꯋꯦ, ꯑꯩ ꯇꯤꯟ ꯌꯣꯠꯂ ꯂꯩꯅꯤ꯫ ꯃꯣꯏꯗꯤ ꯆꯥꯁꯦꯅꯁꯨ ꯀꯧꯔꯛꯇꯦ꯫" ꯆꯍꯤ 10 ꯍꯥꯏꯔꯛꯂꯦ ꯊꯣꯏꯕ, ꯑꯗꯨꯒ ꯑꯄꯤꯛꯄꯤꯅ 17, 18ꯃꯨꯛ ꯁꯨꯕꯗ ꯉꯥꯏꯔꯤꯕꯅꯤ꯫ ꯐꯅ ꯈꯠꯅꯔꯕꯁꯨ ꯃꯧꯄ꯭ꯋꯥꯕꯨ ꯑꯗꯨꯛꯀꯤ ꯃꯇꯤꯛ ꯅꯨꯡꯁꯤꯖꯕꯅꯤ꯫ ꯄꯤꯛꯂꯕ, ꯂꯥꯏꯔꯕ ꯈꯥꯡꯄꯣꯛꯁꯪꯒꯨꯝ ꯃꯌꯨꯝ ꯑꯁꯤꯗ ꯆꯥꯅꯤꯡꯕ ꯀꯌꯥ, ꯁꯦꯠꯅꯤꯡꯕ ꯀꯌꯥ ꯐꯪꯖꯗ, ꯆꯥꯅꯤꯡꯕ ꯀꯌꯥ ꯆꯥꯖꯗ ꯈꯥꯡꯗꯨꯅ ꯂꯥꯛꯂꯤꯕꯅꯤ꯫ ꯃꯃꯥ ꯂꯩꯅ ꯂꯩꯅ ꯃꯃꯥꯒꯤ ꯃꯤꯅꯨꯡꯁꯤ ꯐꯪꯖꯗ꯭ꯔꯕ ꯃꯆꯤꯟ ꯃꯧꯄ꯭ꯋꯥ ꯑꯅꯤꯅꯤ꯫ ꯑꯄꯤꯛꯄꯤ ꯃꯧꯄ꯭ꯋꯥꯒꯤ ꯋꯥꯗꯨ ꯇꯥꯔꯕꯁꯨ ꯊꯑꯣꯏꯅ ꯇꯥꯁꯤꯟꯗꯕ ꯁꯥꯔꯒ ꯈꯨꯝꯂꯛꯏ, "ꯉꯥ ꯌꯥꯝ ꯆꯥꯕꯁꯦ ꯐꯠꯇꯕꯅꯤ꯫ ꯅꯥꯎꯇꯣꯟꯅ ꯃꯁꯛ ꯊꯤꯔꯤꯗꯣ ꯉꯥ ꯌꯥꯝ ꯆꯥꯕꯩꯅꯤ꯫ ꯑꯩꯈꯣꯏꯗꯤ ꯉꯥ ꯆꯥꯗꯕꯒꯤꯅꯤ ꯁꯛ ꯐꯖꯩꯁꯦ꯫" ꯊꯣꯏꯕ ꯀꯔꯤꯁꯨ ꯈꯪꯖꯗ, "ꯑꯁꯦꯡꯕꯔꯣ ꯆꯦꯝꯆꯥ? ꯑꯩꯁꯦ ꯁꯛ ꯐꯖꯕ꯭ꯔꯥ?" ꯑꯄꯤꯛꯄꯤ ꯍꯥꯏꯐꯦꯠ ꯁꯨꯒꯠꯂꯒ, "ꯊꯤꯌꯦ ꯅꯪꯗꯤ, ꯅꯆꯦꯁꯦ ꯐꯖꯗ꯭ꯔꯁꯦ?" "ꯏꯁ, ꯐꯖꯗꯦꯁꯣ ꯀꯩꯁꯨ꯫ ꯑꯩꯅ ꯍꯦꯜꯂꯤ ꯐꯖꯕ꯫" "ꯊꯔꯥꯏ ꯀꯣꯛꯄꯤ ꯃꯥꯟꯕ ꯅꯪꯅ ꯀꯔꯤ ꯐꯖꯗꯅ? ꯋꯥꯁꯣꯏ ꯉꯥꯡꯗꯅꯅꯦ ꯑꯗꯨꯝ ꯂꯩꯔꯅꯨ꯫ ꯁꯣ, ꯑꯕꯣꯛꯇꯣ ꯆꯥꯛ ꯆꯥꯁꯦ ꯍꯥꯏꯔꯨꯁꯣ꯫ ꯆꯠꯂꯣ!" ꯑꯗꯨꯝꯅ ꯉꯥꯡꯅꯔꯤꯉꯩ ꯃꯄꯥꯜꯗ ꯃꯤ ꯈꯔ ꯂꯥꯡꯕꯒꯤ ꯃꯈꯣꯜ ꯑꯃ ꯇꯥꯔꯛꯄꯗꯨꯗ ꯑꯄꯤꯛꯄꯤ ꯐꯨꯛ ꯍꯧꯒꯠꯂꯒ ꯊꯣꯔꯛꯏ꯫ ꯊꯣꯏꯕꯗꯤ ꯃꯆꯦꯗꯒꯤ ꯍꯥꯟꯅ ꯆꯦꯟꯊꯣꯛꯈ꯭ꯔꯦ꯫ ꯑꯄꯤꯛꯄꯤꯒꯤ ꯃꯃꯥ ꯊꯝꯕꯥꯜꯗꯨ ꯂꯩꯀꯥꯏꯒꯤ ꯅꯨꯄꯤ ꯈꯔ ꯇꯧꯔꯒ ꯄꯨꯁꯤꯜꯂꯛꯄꯗꯨꯗ ꯑꯄꯤꯛꯄꯤ ꯊꯣꯡꯖꯤꯟ ꯄꯥꯅꯗꯨ ꯂꯦꯞꯇꯨꯅ ꯇꯥꯇꯨ ꯇꯥꯇꯨ ꯌꯦꯡꯗꯨꯅ ꯂꯩ꯫ ꯅꯨꯄꯤ ꯑꯃꯅ ꯈꯝꯕꯤꯗꯨ ꯑꯣꯟꯁꯤꯜꯂꯒ, "ꯏꯅꯦ, ꯁꯤꯗꯤ ꯌꯥꯔꯔꯣꯏ꯫ ꯊꯧꯔꯤꯅꯔ ꯀꯔꯤꯅꯣ ꯄꯨꯟꯁꯤꯜꯂꯒ ꯑꯃꯨꯛꯇ ꯊꯝ꯫ ꯃꯥꯅ ꯃꯈꯨꯠ ꯃꯁꯥ ꯁꯥꯡꯗ꯭ꯔꯕꯗꯤ ꯑꯃꯨꯛ ꯐꯩꯗꯣ꯫ ꯅꯠꯇ꯭ꯔꯗꯤ ꯑꯁ ꯏꯅꯦ, ꯌꯥꯔꯣꯏꯕ ꯁꯤꯗꯤ꯫" ꯈꯝꯕꯤ ꯇꯧꯐꯝ ꯈꯪꯖꯗ ꯋꯥꯈꯜ ꯇꯥꯔꯕꯣꯏ ꯅꯤꯡꯂꯨꯏ꯫ ꯑꯗꯨꯕꯨ ꯍꯦꯛꯇꯅꯦ ꯃꯥꯒꯤ ꯊꯣꯛꯄ ꯑꯃ ꯑꯗꯨꯝ ꯇꯧꯔꯛꯀꯅꯤ꯫ "ꯏꯅꯦꯅꯦ, ꯒ꯭ꯌꯥꯟꯒ ꯇꯥꯗ꯭ꯔꯦ ꯇꯧꯔꯤꯁꯦ꯫" ꯅꯨꯄꯤꯁꯤꯡ ꯑꯗꯨꯁꯨ ꯋꯥ ꯈꯔ ꯍꯥꯏꯔꯝꯂꯒ ꯆꯠꯈ꯭ꯔꯦ꯫ ꯊꯝꯕꯥꯜ ꯃꯥꯗꯤ ꯃꯥꯒꯤ ꯑꯣꯏꯕ ꯁꯪꯁꯥꯔ ꯑꯃꯗꯅꯤ ꯃꯥꯅ ꯍꯤꯡꯂꯤꯕ꯫ ꯀꯅꯥꯒꯤ ꯑꯋꯥꯕ ꯅꯨꯡꯉꯥꯏꯕ ꯀꯔꯤꯁꯨ ꯈꯪꯕ ꯎꯕ ꯅꯠꯇꯦ ꯃꯥꯗꯤ꯫ ꯁꯣꯜꯂꯕꯤ ꯈꯝꯕꯤ ꯃꯥꯅꯗꯤ ꯀꯔꯤꯗꯤ ꯇꯧꯕ ꯉꯝꯂꯨꯒꯅꯤ? ꯈꯝꯕꯤ ꯃꯁꯥꯕꯨ ꯌꯦꯡꯗꯨꯅ ꯁꯣꯟꯊꯔꯕ ꯈꯣꯟꯖꯦꯜꯗ ꯍꯥꯏꯔꯤ, "ꯏꯃꯥꯒꯤ ꯏꯕꯦꯝꯃ, ꯅꯪꯕꯨ ꯋꯥꯈꯜ ꯈꯖꯤꯛꯇꯁꯨ ꯇꯥꯔꯣ ꯀꯩꯗꯧꯕꯒꯦ? ꯏꯃꯥꯁꯦ ꯅꯪꯒꯤ ꯈꯟꯕꯗ ꯁꯤꯕ ꯐꯥꯎꯕ ꯉꯝꯗ꯭ꯔꯦꯅꯦꯍꯦ꯫ ꯅꯆꯥ ꯑꯅꯤꯒꯤ ꯃꯇꯧꯁꯦ ꯅꯪꯕꯨ ꯌꯦꯡꯕ ꯉꯝꯂꯤꯕ꯭ꯔꯅꯦ? ꯋꯥꯈꯜ ꯇꯥꯔꯣꯅꯦ, ꯏꯃꯥꯒꯤ ꯏꯕꯦꯝꯃ ꯅꯪꯕꯨ꯫" ꯊꯝꯕꯥꯜꯗꯗꯤ ꯍꯥꯏꯔꯤꯕꯁꯤꯡꯗꯣ ꯑꯔꯦꯝꯕꯅꯤ ꯑꯣꯏꯅ ꯅꯣꯛꯇꯨꯅ ꯍꯥꯏꯔꯛꯏ꯫ "ꯑꯩ ꯆꯥꯛ ꯂꯥꯝꯃꯦ꯫ ꯊꯕꯛꯁꯨꯅꯦ ꯌꯥꯝ ꯂꯩꯕꯅꯤ ꯍꯣꯔꯦꯟꯗꯤ꯫ ꯍꯅꯨꯕꯤ, ꯅꯪꯅ ꯑꯃꯨꯛꯅꯦ ꯀꯞꯇꯅ ꯂꯩꯔꯅꯨ꯫ ꯑꯩ ꯇꯥꯅꯤꯡꯗꯦꯀꯣ꯫" "ꯀꯩ ꯊꯕꯛꯅꯣꯅꯦ ꯍꯣꯔꯦꯟꯒꯤꯗꯨꯕꯨ?" ꯈꯝꯕꯤ ꯑꯄꯤꯛꯄꯤꯗ ꯌꯦꯡꯂꯒ, "ꯁꯅꯥ, ꯆꯥꯛ ꯂꯣꯏꯔꯕ꯭ꯔꯣ ꯅꯪꯕꯣ? ꯅꯃꯥꯁꯦ ꯏꯃꯨꯡꯗ ꯑꯃꯨꯛꯇ ꯄꯨꯁꯤꯟꯅꯕ ꯇꯧꯁꯤꯁꯦ꯫" ꯑꯄꯤꯛꯄꯤꯁꯨ ꯇꯞꯅ, "ꯍꯣꯏ ꯑꯕꯣꯛ꯫" ꯃꯃꯥ ꯃꯤꯔꯣꯜ ꯊꯨꯡꯗꯕꯤꯗꯨꯅꯦ ꯃꯕꯣꯛꯀ ꯃꯈꯣꯏ ꯑꯍꯨꯝ ꯈꯛꯇ ꯂꯩꯕꯅꯤ꯫ ꯅꯨꯄꯥ ꯌꯥꯎꯗꯕ ꯌꯨꯝꯕꯥꯜ ꯍꯥꯏꯁꯤꯗꯕꯨ ꯃꯤꯌꯥꯝꯒꯤ ꯃꯤꯠꯌꯦꯡꯐꯝ ꯑꯣꯏꯕ ꯉꯥꯛꯇꯅꯤ꯫ ꯈꯝꯕꯤ ꯃꯥꯒꯤ ꯃꯆꯥꯁꯤ ꯑꯍꯨꯝꯅꯤ, ꯑꯄꯤꯛꯄꯤꯒꯤ ꯃꯄꯥꯗꯨꯅ ꯑꯍꯜꯅꯤ꯫ ꯃꯈꯥ ꯇꯥꯕꯗꯅ ꯃꯅꯥꯎ ꯑꯅꯤ ꯂꯩꯕꯅꯤ꯫ ꯑꯄꯤꯛꯄꯤꯒꯤ ꯃꯄꯥ ꯂꯩꯔꯤꯉꯩ, ꯊꯝꯕꯥꯜꯅ ꯃꯤꯔꯣꯜ ꯇꯥꯔꯤꯉꯩ, ꯏꯃꯨꯡ ꯑꯁꯤ ꯅꯨꯡꯉꯥꯏꯅ ꯑꯋꯥꯠꯄ ꯍꯥꯏꯕꯗꯨ ꯃꯆꯦꯠ ꯑꯃꯠꯇ ꯂꯩꯇꯅ ꯍꯔꯥꯎꯕ ꯅꯨꯡꯉꯥꯏꯕ ꯄꯨꯟꯁꯤ ꯃꯍꯤꯡ ꯑꯃꯗ ꯍꯤꯡꯖꯔꯝꯃꯤ꯫ ꯃꯥꯒꯤ ꯃꯈꯥꯒꯤ ꯃꯅꯥꯎꯁꯤꯡꯒꯤꯁꯨ ꯄꯨꯟꯁꯤ ꯂꯝꯕꯦꯜ ꯄꯨꯝꯕ ꯃꯥꯅ ꯁꯦꯝꯕꯤꯔꯝꯕꯅꯤ꯫ ꯑꯗꯨꯕꯨ ꯑꯄꯤꯛꯄꯤꯒꯤ ꯃꯄꯥꯅ ꯍꯦꯛ ꯂꯩꯈꯤꯗꯕ ꯅꯨꯃꯤꯠ ꯑꯗꯨꯗꯒꯤꯗꯤ ꯊꯝꯕꯥꯜꯁꯨ ꯑꯉꯥꯎꯕꯤ ꯑꯣꯟꯗꯨꯅ ꯃꯆꯥꯁꯤꯡꯕꯨ ꯌꯦꯡꯁꯤꯅꯤ ꯈꯪꯗ ꯃꯥꯒꯤ ꯑꯣꯏꯕ ꯁꯪꯁꯥꯔ ꯑꯗꯨꯗ ꯑꯗꯨꯃꯛ ꯂꯩꯈ꯭ꯔꯕꯅꯤ꯫ ꯃꯤꯀꯨꯞ ꯑꯗꯨꯗꯒꯤ ꯈꯝꯕꯤ ꯃꯥꯅ ꯃꯁꯨ ꯑꯅꯤꯁꯤꯕꯨ ꯅꯥꯎꯀꯣꯟꯗꯨꯅ ꯂꯥꯛꯄꯅꯤ꯫ ꯃꯆꯥ ꯌꯥꯏꯃꯒ ꯇꯣꯝꯕꯒꯁꯨ ꯅꯨꯄꯤꯒꯤ ꯋꯥ ꯂꯧꯗꯨꯅ ꯍꯟꯅ ꯌꯦꯡꯂꯛꯈꯤꯗ꯭ꯔꯕꯅꯤ꯫ ꯅꯣꯡꯃꯇꯁꯨ ꯀꯔꯤ ꯋꯥꯠꯂꯤ, ꯀꯔꯤ ꯇꯧꯔꯤ ꯍꯥꯏꯅ ꯆꯤꯟꯅ ꯊꯣꯛꯅ ꯍꯪꯂꯛꯄꯁꯨ ꯅꯠꯇꯦ, ꯑꯣꯏꯅ ꯑꯗꯨꯝ ꯑꯁꯣꯏꯕ ꯊꯤ ꯊꯤꯗꯨꯅ ꯉꯥꯡꯕ ꯁꯛꯄ ꯈꯛꯇꯅꯤ꯫ ꯃꯊꯪꯒꯤ ꯅꯨꯃꯤꯠꯇꯨꯅꯤ ꯃꯧꯄ꯭ꯋꯥꯅ ꯉꯥ ꯐꯥꯔꯨꯁꯤ ꯍꯥꯏꯕꯗꯨꯗ ꯃꯆꯤ ꯃꯧꯄ꯭ꯋꯥ ꯑꯅꯤꯗꯨ ꯈꯠꯅ ꯈꯠꯅꯗꯅ ꯂꯧꯕꯨꯛ ꯂꯣꯝꯗ ꯀꯨꯝꯊꯔꯛꯂꯤ꯫ "ꯉꯥꯒ ꯂꯩꯔꯝꯗ꯭ꯔꯗꯤ ꯅꯨꯡꯉꯥꯏꯅꯤꯅ꯫ ꯀꯣꯝꯗꯨꯗꯅꯦ ꯅꯝꯁꯤꯜꯂꯒ ꯊꯅꯝꯒꯗꯕꯅꯤ, ꯌꯦꯡꯉꯨ ꯅꯪ꯫" "ꯏꯁ, ꯂꯩꯕꯅꯤ ꯃꯤ꯫ ꯅꯍꯥꯟ ꯀꯥꯛꯇ꯭ꯔꯨ ꯍꯣꯏꯁꯨ ꯉꯥ ꯃꯌꯥꯝ ꯐꯥꯔꯦ ꯈꯪꯉꯕ?" ꯑꯅꯤꯗꯨ ꯉꯥꯡꯅ ꯉꯥꯡꯅꯗꯅ ꯀꯣꯝꯗꯨ ꯌꯧꯔꯦ꯫ ꯊꯣꯏꯕꯗꯤ ꯍꯦꯛ ꯌꯧꯕꯒ ꯐꯟ ꯍꯦꯛꯇ ꯆꯣꯡꯊꯈ꯭ꯔꯦ꯫ ꯑꯄꯤꯛꯄꯤ ꯈꯪꯂꯥꯎ ꯂꯥꯎꯏ꯫ "ꯍꯦ, ꯉꯥꯒ ꯂꯣꯏ ꯈꯪꯅ ꯆꯦꯜꯂꯝꯕ ꯇꯥꯏ꯫ ꯌꯥꯝ ꯊꯨꯅ ꯀꯥꯈꯠꯂꯣ, ꯀꯥꯈꯠꯂꯣ! ꯇꯞꯅ ꯀꯨꯝꯕ ꯌꯥꯗ꯭ꯔ ꯅꯪ? ꯅꯃꯥꯏ ꯊꯥꯖꯤꯜꯂꯔꯣ ꯅꯪ? ꯀꯩꯅꯣ, ꯉꯥ ꯐꯥꯔꯗꯧꯅꯤ꯫ ꯑꯩ ꯐꯥꯕ ꯍꯧꯔꯦ꯫" ꯀꯨꯏꯍꯧꯗꯦ ꯊꯣꯏꯕꯗꯨ ꯃꯈꯨꯠꯇꯨꯅ ꯅꯥꯄꯤ ꯆꯥꯕꯤ ꯃꯌꯥꯏ ꯑꯣꯏꯅ ꯆꯥꯎꯕ ꯑꯃ ꯐꯠ ꯐꯥꯔꯒ ꯍꯔꯥꯎꯅ ꯂꯥꯎꯔꯛꯏ꯫ "ꯑꯦ, ꯆꯦꯝꯆꯥ! ꯇꯨ, ꯉꯥ!" ꯁꯨꯛꯂꯒ ꯂꯩꯔꯝꯕ ꯑꯄꯤꯛꯄꯤꯗꯨ ꯉꯥꯗꯨ ꯎꯕꯗ ꯃꯊꯣꯡ ꯃꯔꯣꯡ ꯍꯦꯛ ꯈꯪꯗ ꯀꯣꯝꯗꯨꯗ ꯐꯟ ꯆꯣꯡꯊꯔꯛꯏ꯫ "ꯑꯌꯥ, ꯈꯨꯆꯥꯎꯁꯦ!" ꯑꯄꯤꯛꯄꯤꯅ ꯐꯟ ꯆꯣꯡꯊꯔꯛꯄꯗꯨꯗ ꯊꯣꯏꯕꯗꯨ ꯈꯪꯕꯣꯏ ꯂꯥꯛꯄꯣꯏ ꯃꯈꯨꯠꯇꯒꯤ ꯉꯥꯗꯨ ꯐꯠ ꯅꯥꯟꯊꯗꯨꯅ ꯇꯥꯈ꯭ꯔꯦ꯫ ꯊꯣꯏꯕ ꯄꯦꯔꯤ ꯄꯦꯔꯤ, "ꯍꯤꯡꯆꯥꯕꯤ, ꯑꯃꯣꯠꯄꯤ, ꯑꯩꯒꯤ ꯉꯥ ꯁꯤꯡꯉꯨ, ꯁꯤꯡꯉꯨ ꯍꯥꯏꯁꯤꯅꯤ!" "ꯌꯥꯔꯦ, ꯅꯁꯛ ꯊꯤꯀꯣ, ꯄꯦꯔꯛꯀꯅꯨ!" ꯈꯠꯅ ꯈꯠꯅ ꯂꯩꯈꯣꯝ ꯑꯃꯨꯛ ꯂꯪꯁꯤꯟꯅ ꯉꯥꯗꯨ ꯐꯥꯔꯤ꯫ ꯊꯣꯏꯕꯗꯤ ꯋꯥꯔꯦ ꯍꯥꯏꯗꯨꯅ ꯀꯥꯈꯠꯇꯨꯅ ꯂꯩꯀꯪꯗ ꯐꯝꯗꯨꯅ ꯂꯩꯈ꯭ꯔꯦ꯫ ꯃꯆꯦꯅ ꯇꯧꯔꯤꯕꯗꯨ ꯌꯦꯡꯂꯒ ꯇꯞꯅ ꯀꯧꯔꯛꯏ, "ꯆꯦꯝꯆꯥ꯫" "ꯏꯃꯥꯁꯦ ꯃꯤꯅ ꯑꯉꯥꯎꯕꯤꯅꯤ, ꯃꯤꯔꯣꯜ ꯊꯨꯡꯗꯕꯤꯅꯤ ꯍꯥꯏ꯫ ꯁꯥꯟꯅꯕꯗꯁꯨ ꯑꯉꯥꯎꯕꯤꯒꯤ ꯃꯆꯥꯅ ꯑꯗꯨꯝ ꯂꯛꯅꯩꯉꯣ꯫ ꯏꯃꯥꯁꯦ ꯑꯁꯦꯡꯕꯩ ꯉꯥꯎꯔꯤꯔꯣ ꯆꯦꯝꯆꯥ? ꯏꯟꯗꯣꯝꯆꯥ ꯍꯣꯏꯅꯁꯨ ꯅꯥꯎꯇꯣꯟ ꯍꯣꯏꯗ ꯂꯨꯅ ꯑꯗꯨꯝ ꯇꯧꯕꯤ, ꯏꯔꯨꯁꯨ ꯂꯨꯖꯕꯤ, ꯑꯗꯨꯒ ꯏꯃꯥꯗꯤ ꯑꯝꯇ ꯇꯧꯕꯤꯗꯦ꯫ ꯆꯦꯝꯆꯥ, ꯀꯩꯒꯤꯅꯣ?" ꯑꯄꯤꯛꯄꯤ ꯃꯧꯄ꯭ꯋꯥꯒꯤ ꯋꯥꯗꯨꯗ ꯈꯖꯤꯛꯇꯤ ꯅꯨꯡꯉꯥꯏꯇꯕ ꯐꯥꯎꯖꯩ, ꯑꯗꯨꯕꯨ ꯃꯌꯥꯒꯤ ꯍꯧꯅꯕꯤ ꯅꯨꯡꯉꯥꯏꯇꯕꯗꯨ ꯂꯣꯠꯁꯤꯜꯂꯒ ꯆꯩꯕꯣꯏ ꯀꯩꯕꯣꯏ ꯍꯥꯏꯔꯛꯏ, "ꯑꯗꯨꯛ ꯆꯥꯎꯔꯕ ꯅꯪꯕꯨ ꯍꯧꯖꯤꯛ ꯏꯔꯨꯒ ꯂꯨꯖꯕꯤꯈꯣ ꯍꯥꯏꯔꯣ? ꯏꯃꯥ ꯋꯥꯍꯟꯒꯦ ꯍꯥꯏꯔꯣ ꯅꯪ? ꯏꯃꯥ ꯉꯥꯎꯗꯦꯀꯣ, ꯀꯅꯥ ꯉꯥꯎꯋꯦ ꯍꯥꯏꯅꯣ? ꯑꯗꯨꯃꯥꯏ ꯍꯥꯏꯅꯨꯀꯣ, ꯃꯇꯨꯡ ꯍꯥꯏꯒꯅꯨ꯫ ꯄꯨꯛꯂꯥꯎꯕꯤꯗꯣ ꯃꯁꯤꯡ ꯀꯌꯥ ꯁꯨꯏ, ꯑꯗꯨꯗꯨꯃꯇ ꯊꯤꯗꯣꯛꯑꯁꯦ꯫ ꯍꯣꯔꯦꯟ ꯀꯩꯊꯦꯜꯗ ꯈꯔ ꯌꯣꯜꯂꯨꯁꯦꯕ꯫" ꯃꯆꯦꯅ ꯉꯥꯡꯂꯛꯄꯗꯨꯗ ꯊꯣꯏꯕꯁꯨ ꯃꯃꯥꯏ ꯅꯣꯟꯊꯗꯨꯅ ꯉꯥꯗꯣ ꯃꯁꯤꯡ ꯊꯤꯗꯨꯅ ꯂꯩꯈ꯭ꯔꯦ꯫ ꯉꯥꯏꯍꯥꯛꯇꯪꯒꯤ ꯃꯇꯨꯡ ꯑꯅꯤꯗꯨ ꯃꯌꯨꯝꯂꯣꯝꯗ ꯑꯃꯨꯛ ꯍꯜꯂꯛꯂꯦ꯫ ꯊꯣꯏꯕ ꯃꯆꯦꯒꯤ ꯃꯈꯨꯠꯇ ꯁꯝꯂꯒ, "ꯆꯦꯝꯆꯥ, ꯑꯩꯁꯤ ꯁꯛ ꯐꯖꯕ꯭ꯔꯥ ꯑꯁꯦꯡꯕꯩ?" ꯑꯄꯤꯛꯄꯤ ꯃꯧꯄ꯭ꯋꯥꯒꯤ ꯋꯥꯍꯪꯗꯨꯗ ꯅꯣꯛꯂꯣꯏꯒꯦ ꯉꯝꯗ꯭ꯔꯤ, ꯅꯣꯛꯅ ꯅꯣꯛꯅ ꯍꯥꯏꯔꯛꯏ, "ꯀꯔꯤꯕ? ꯅꯁꯛꯇꯨꯒ ꯑꯩ ꯁꯛ ꯐꯖꯕ꯭ꯔꯥ ꯀꯥꯏꯅ? ꯀꯩ ꯀꯩꯅꯣ ꯌꯥꯝ ꯃꯥꯜꯂꯤꯀꯣ, ꯏꯄ꯭ꯋꯥꯅꯤꯒ ꯍꯥꯏꯅꯤꯡꯗꯦ꯫ ꯅꯪꯒꯤ ꯈꯪꯒ꯭ꯔꯥꯎ ꯃꯔꯤꯗꯣ ꯍꯣꯔꯦꯟ ꯁꯦꯝꯕꯤꯒꯦ꯫" ꯊꯣꯏꯕ ꯃꯆꯤꯟꯗꯨ ꯇꯨꯝꯊꯣꯛꯂꯒ, "ꯃꯤ ꯊꯔꯣ ꯍꯣꯏꯅꯗꯤ ꯑꯩ ꯐꯖꯩ ꯍꯥꯏ ꯈꯪꯉꯕꯣ?" "ꯊꯔꯣꯅꯅꯦ ꯅꯪ ꯄꯥꯝꯕꯒꯤ ꯑꯣꯏꯔꯝꯅꯤ꯫ ꯅꯪ ꯀꯅꯥ ꯐꯖꯩ ꯍꯥꯏꯅꯣ?" "ꯅꯠꯇꯦ ꯆꯣ, ꯊꯔꯣꯗꯤ ꯊꯤ꯫ ꯑꯩ ꯃꯥ ꯄꯥꯝꯗꯦꯅꯦ꯫ ꯃꯤ ꯑꯩꯗꯤ ꯁꯛ ꯐꯖꯕꯤ ꯅꯨꯄꯤ ꯀꯣꯏꯗꯣꯏꯁꯤꯕꯨ꯫" "ꯌꯥꯔꯦ, ꯑꯉꯥꯡꯅꯤ ꯀꯥꯏꯅ꯫ ꯑꯁꯤꯕꯨ ꯃꯁꯤ ꯑꯩꯉꯣꯟꯗ ꯍꯥꯏꯕ ꯉꯝꯃꯦꯃꯤ꯫ ꯊꯥꯖꯤꯜꯂꯛꯀꯅꯤꯀꯣ ꯑꯔꯦꯝꯕꯗ꯫" ꯊꯣꯏꯕꯁꯨ ꯃꯆꯦꯒꯤ ꯃꯁꯤꯡ ꯈꯪꯕꯅꯤꯅ ꯇꯨꯃꯤꯟ ꯑꯃꯨꯛ ꯂꯩꯈ꯭ꯔꯦ꯫ ꯑꯅꯤꯗꯨ ꯁꯨꯝ ꯂꯥꯛꯄꯅ ꯂꯩꯀꯥꯏꯗꯨꯒꯤ ꯈ꯭ꯋꯥꯏꯗꯒꯤ ꯉꯥꯎꯁꯤꯟꯅꯕ ꯄꯥꯈꯪ ꯅꯣꯡꯂꯥꯛꯄꯒ ꯍꯦꯛ ꯊꯦꯡꯅꯔꯨꯔꯦ꯫ ꯂꯦꯡꯕꯥꯜꯗ ꯌꯥꯜꯂꯤꯕ ꯈꯨꯗꯩ ꯃꯇꯦꯛꯇꯨꯅꯦ ꯃꯆꯤꯟꯗꯁꯨ ꯆꯩꯇꯦꯛꯂ ꯀꯔꯤꯅꯣ ꯆꯞ ꯆꯞ ꯁꯥꯏꯔꯤ꯫ "ꯍꯩ, ꯁꯅꯥ, ꯀꯥꯏ ꯆꯠꯂꯨꯏ ꯅꯣꯏꯗꯤ?" ꯑꯄꯤꯛꯄꯤꯗꯨ ꯍꯩꯅꯗꯅ ꯃꯧꯄ꯭ꯋꯥꯏ ꯈꯨꯗꯥꯡꯗꯨ ꯆꯦꯠꯅ ꯄꯥꯏꯔꯒ ꯆꯠꯅꯕ ꯍꯣꯠꯅꯩ꯫ ꯑꯗꯨꯕꯨ ꯅꯣꯡꯂꯥꯛꯄꯗꯨ ꯃꯥꯡꯗꯨꯗ ꯐꯠ ꯊꯠꯆꯤꯜꯂꯛꯂꯒ, "ꯀꯩꯅꯣ, ꯀꯥꯏꯗ ꯆꯠꯂꯤꯅꯣ ꯍꯥꯏꯕꯁꯨ ꯈꯨꯝꯗꯦ, ꯋꯥꯔꯤ ꯉꯥꯛꯇ ꯁꯥꯈꯤꯁꯤꯗꯅ꯫" "ꯇꯥꯂꯥꯛꯄ, ꯂꯝꯕꯤꯁꯤ ꯊꯥꯗꯣ, ꯑꯩꯈꯣꯏ ꯆꯠꯀꯦ꯫" "ꯍꯩ, ꯁꯥꯎꯔꯕꯅꯤ ꯅꯪꯕꯣ? ꯑꯩꯗꯤ ꯆꯨꯝꯅ ꯁꯨꯝ ꯋꯥꯔꯤ ꯁꯥꯟꯅꯁꯤ ꯍꯥꯏꯔꯒ꯫" ꯊꯣꯏꯕ ꯃꯅꯥꯇꯣꯟꯗꯨ ꯃꯦꯜꯂꯒ, "ꯃꯅꯝꯁꯤꯗꯤ!" ꯂꯥꯛꯄ ꯊꯣꯏꯕꯒꯤ ꯋꯥꯍꯩꯗꯨꯗ ꯏꯀꯥꯏꯕꯣꯏ ꯀꯔꯤꯕꯣꯏ, "ꯀꯩꯅꯣ, ꯑꯩꯉꯣꯟꯗꯔ ꯅꯪꯒꯤꯗꯣ? ꯑꯉꯥꯡꯅꯤ ꯀꯩ, ꯍꯩ, ꯅꯞꯁꯤꯜꯂꯛꯀꯅꯤꯀꯣ꯫" ꯊꯣꯏꯕꯅ, "ꯏꯔꯨ ꯁꯨꯡꯂꯨ ꯂꯨꯖꯗꯕ ꯄꯥꯈꯪ, ꯅꯝꯊꯤꯅꯦ꯫ ꯃꯅꯝꯁꯤꯒ ꯂꯩꯁꯥꯕꯤꯗꯒ ꯂꯛꯅꯗꯅ꯫" ꯑꯄꯤꯛꯄꯤ ꯃꯧꯄ꯭ꯋꯥꯒꯤ ꯃꯈꯨꯠꯇꯨ ꯄꯥꯏꯔꯒ ꯅꯣꯡꯂꯥꯛꯄꯕꯨ ꯏꯟꯊꯣꯛꯂꯝꯂꯒ ꯑꯅꯤꯗꯨ ꯂꯥꯛꯂꯦ꯫ ꯅꯣꯡꯂꯥꯛꯄꯁꯨ ꯈꯗꯥꯡꯗꯨꯗ ꯅꯥꯜꯂꯒ ꯃꯆꯤꯟꯅ ꯁꯣꯜꯍꯧꯏ꯫ "ꯇꯧ ꯇꯧ꯫ ꯃꯇꯝ ꯈꯔ ꯁꯨꯝ ꯉꯥꯏꯕꯤꯕꯅꯤ, ꯀꯨꯏꯔꯔꯣꯏ꯫ ꯑꯩꯒꯤ ꯈꯣꯡꯁꯤꯗ ꯎꯐꯨꯜꯒꯨꯝꯅ ꯃꯥꯡꯒꯗꯕ꯫" ꯌꯨꯝ ꯌꯧꯔꯦ꯫ ꯊꯣꯏꯕꯗꯤ ꯄꯨꯈ꯭ꯔꯤꯔꯣꯝꯗ ꯆꯦꯟꯊꯈ꯭ꯔꯦ꯫ ꯑꯄꯤꯛꯄꯤꯁꯨ ꯆꯨꯔꯤ ꯇꯥꯐꯝꯗꯨꯗ ꯉꯦꯛ ꯐꯝꯊꯕꯗ ꯉꯥꯏꯔꯤ꯫ ꯌꯨꯝ ꯊꯪꯅꯅ ꯂꯩꯔꯤꯕ ꯃꯗꯣꯝꯆꯥ ꯌꯥꯏꯃ ꯕꯤꯂꯥꯅ ꯀꯧꯔꯛꯄꯗꯣ, "ꯍꯩ ꯄꯤꯛꯄꯤ! ꯄꯤꯛꯄꯤ! ꯅꯪ ꯑꯝꯇ ꯂꯥꯎ!" "ꯀꯩꯗꯧꯔꯒꯦ ꯏꯗꯣꯝꯆꯥ?" "ꯍꯪꯗꯅ ꯑꯃꯨꯛ ꯂꯩꯔꯅꯨꯅꯦ, ꯀꯣꯛ ꯂꯥꯎ!" ꯑꯄꯤꯛꯄꯤꯁꯨ ꯀꯔꯤꯁꯨ ꯈꯟꯗ ꯃꯈꯣꯡ ꯃꯈꯨꯠꯇꯨ ꯀꯔꯤꯁꯨ ꯆꯥꯝꯊꯣꯛꯇ ꯑꯗꯨꯃꯛ ꯃꯗꯣꯝꯆꯥꯍꯣꯏꯗ ꯂꯥꯛꯏ꯫ ꯑꯗꯨꯕꯨ ꯁꯨꯃꯥꯡ ꯌꯧꯔꯛꯄꯗ ꯆꯞ ꯂꯦꯞꯄꯤ꯫ ꯃꯥꯡꯒꯣꯜ ꯑꯗꯨꯗ ꯃꯁꯥ ꯅꯥꯟꯕ ꯅꯨꯄꯥ ꯑꯅꯤ ꯐꯝꯗꯨꯅ ꯂꯩꯔꯝꯕꯗꯨ ꯎꯕꯗꯅꯤ꯫ ꯃꯁꯛꯁꯨ ꯂꯣꯏꯅ ꯐꯖꯩ, ꯑꯅꯤꯗꯨ ꯌꯦꯡꯕꯗ ꯃꯤꯐꯝ ꯍꯣꯡꯅꯤꯡꯗꯕ ꯁꯛꯇꯥꯗꯨꯅꯤ꯫ ꯃꯇꯥꯏꯗ ꯐꯝꯂꯤꯕ ꯅꯨꯄꯥꯗꯨ ꯑꯄꯤꯛꯄꯤꯗ ꯍꯥꯏꯐꯦꯠ ꯌꯦꯡꯂꯛꯏ, ꯑꯗꯨꯕꯨ ꯀꯥꯆꯤꯟ ꯊꯥꯡꯂꯤꯕ ꯅꯨꯄꯥꯗꯨꯗꯤ ꯃꯃꯥꯏ ꯐꯥꯎ ꯅꯣꯡꯈꯠꯂꯛꯇꯦ꯫ ꯑꯄꯤꯛꯄꯤꯁꯨ ꯇꯟꯅ ꯇꯟꯅ ꯆꯪꯂꯛꯏ꯫ ꯕꯤꯂꯥꯁꯨ ꯐꯠ ꯊꯣꯔꯛꯂꯒ, "ꯍꯩꯃꯥ, ꯂꯥꯛꯑꯗꯤ ꯀꯣꯛ ꯆꯪꯉꯛꯄ ꯌꯥꯗ꯭ꯔꯥ ꯅꯪꯕꯣ? ꯂꯦꯞꯇꯅ ꯑꯃꯨꯛ ꯂꯩꯔꯤꯕꯗꯨꯕꯣ?" ꯑꯄꯤꯛꯄꯤꯗꯤ ꯉꯛꯁꯨ ꯉꯛꯂꯤꯕꯅꯤ꯫ ꯃꯗꯣꯝꯆꯥꯅꯒ ꯏꯪꯅ ꯇꯞꯅ ꯋꯥꯒ ꯍꯥꯏꯔꯛꯄꯗꯨꯗ ꯀꯔꯤꯅꯣ ꯍꯥꯏꯅꯁꯨ ꯈꯜꯂꯤ꯫ ꯕꯤꯂꯥꯅ ꯑꯃꯨꯛ, "ꯅꯈꯣꯡ ꯅꯈꯨꯠꯇꯨꯅ ꯏꯃꯣꯠ ꯃꯣꯠꯂꯤꯗꯨꯅ ꯀꯔꯥꯏ ꯆꯠꯂꯨꯔꯤꯕ?" "ꯉꯥ ꯐꯥꯕ ꯆꯠꯂꯨꯕꯅꯤ꯫" ꯕꯤꯂꯥꯁꯨ ꯁꯥꯎꯗꯤ ꯁꯥꯎꯅꯤꯡ, ꯑꯗꯨꯕꯨ ꯃꯤ ꯂꯩꯕꯅꯤꯅ ꯐꯥꯊꯔꯒ ꯍꯥꯏꯔꯛꯏ, "ꯆꯠꯂꯨ ꯆꯠꯂꯨ, ꯍꯥꯟꯅ ꯑꯃꯨꯛꯇꯅꯦ ꯆꯥꯝꯊꯣꯛꯎꯁꯨ ꯆꯠꯂꯨ꯫ ꯑꯗꯨꯒꯅꯦ ꯆꯨꯍꯤꯡꯗꯣ ꯈꯔ ꯁꯦꯝꯃꯣ꯫ ꯅꯣꯏꯒꯤ ꯏꯕꯨꯡ ꯑꯅꯤ ꯂꯥꯛꯏꯁꯦ ꯏꯗꯣꯝꯆꯥ ꯏꯊꯟꯇꯅ ꯉꯝꯗ꯭ꯔꯦ꯫" "ꯍꯣꯏ꯫" ꯃꯈꯣꯡ ꯃꯈꯨꯠꯇꯨ ꯐꯖꯅ ꯆꯥꯝꯊꯣꯛꯂꯒ ꯆꯨꯍꯤꯡꯗꯨ ꯁꯦꯝꯂꯤ꯫ ꯇꯟꯕꯅꯁꯨ ꯂꯣꯏꯔꯦ ꯃꯁꯥꯗꯨ꯫ ꯃꯥꯅ ꯇꯜꯂꯤꯕꯒꯤ ꯃꯔꯝꯁꯤꯅ ꯃꯗꯣꯝꯆꯥ ꯌꯥꯏꯃꯁꯤ ꯂꯣꯟꯅ ꯍꯤꯗꯥꯛ ꯌꯣꯜꯂꯤ꯫ ꯑꯗꯨꯅ ꯃꯤ ꯀꯌꯥꯁꯨ ꯆꯪꯂꯛꯄꯅ ꯍꯩꯅꯖꯗꯕꯅꯤ꯫ ꯑꯄꯤꯛꯄꯤ ꯆꯨꯍꯤꯡꯗꯨ ꯃꯄꯥꯟꯗ ꯐꯝꯂꯤꯕ ꯑꯅꯤꯗꯨꯗ ꯄꯤꯅꯕ ꯊꯣꯔꯛꯏ꯫ ꯑꯃꯨꯛꯇꯁꯨ ꯎꯈꯤꯗ꯭ꯔꯤꯕꯅ ꯍꯦꯛ ꯀꯧꯕꯗꯁꯨ ꯈꯧꯇꯛ ꯆꯥꯏ, ꯑꯗꯨꯕꯨ ꯌꯥꯗ꯭ꯔꯗꯨꯅ, "ꯏꯕꯨꯡ, ꯆꯨꯍꯤꯡ ꯊꯛꯁꯦ꯫" ꯃꯇꯥꯏꯗ ꯐꯝꯂꯤꯕ ꯅꯨꯄꯥꯗꯨꯅ, "ꯑꯣ, ꯊꯝꯃꯨ, ꯊꯝꯃꯨ ꯁꯤꯗ꯫" ꯑꯄꯤꯛꯄꯤꯁꯨ ꯃꯈꯥꯗ ꯇꯞꯅ ꯊꯝꯃꯤ, ꯑꯗꯨꯒ ꯃꯃꯥꯏꯗꯨ ꯅꯣꯟꯈꯠꯂꯛꯄꯗ ꯀꯥꯆꯤꯟꯂꯣꯝꯗ ꯐꯝꯂꯤꯕ ꯅꯨꯄꯥꯗꯨꯅ ꯃꯨꯟꯅ ꯃꯉꯣꯟꯗ ꯌꯦꯡꯂꯒ ꯂꯩꯔꯝꯕꯗꯨꯗ ꯈꯪꯄ꯭ꯔꯦꯛ ꯍꯦꯛ ꯈꯪꯉꯤ꯫ "ꯏꯃꯥ!" ꯇꯥꯟꯖꯥꯗꯨꯗ ꯕꯤꯂꯥꯁꯨ ꯀꯣꯟꯊꯣꯡꯂꯣꯝꯗꯒꯤ ꯑꯃꯨꯛ ꯆꯪꯂꯛꯂꯒ, "ꯏꯕꯨꯡꯉꯣ, ꯉꯥꯟꯕ, ꯉꯥꯏꯍꯥꯛ ꯉꯥꯏꯔꯣꯀꯣ ꯅꯪ, ꯅꯪ ꯃꯥꯃꯁꯨ ꯂꯥꯛꯑꯅꯤ꯫ ꯑꯗꯨꯒꯅꯦ, ꯋꯥꯔꯤꯗꯨ ꯁꯥꯟꯅꯔꯁꯤ꯫" ꯉꯥꯟꯕꯅ, "ꯍꯣꯏꯅꯦ꯫ ꯑꯩꯈꯣꯏ ꯏꯕꯨꯡꯉꯣ ꯈꯣꯝꯕꯁꯤꯗꯤ ꯋꯥ ꯀꯌꯥꯁꯨ ꯉꯥꯡꯒꯟꯗꯕ ꯃꯥꯜꯂꯤꯅꯦ꯫ ꯉꯁꯥꯏꯗꯒꯤ ꯍꯣꯏ ꯃꯥꯁꯨ ꯀꯔꯤꯝ ꯍꯥꯏꯗꯦ꯫" ꯉꯥꯟꯕꯅ ꯈꯨꯝꯂꯛꯏ, "ꯃꯁꯥꯒꯤꯅꯤꯅꯦ, ꯀꯌꯥ ꯉꯥꯡꯒꯟꯗꯕꯅꯤ꯫" ꯑꯄꯤꯛꯄꯤ ꯇꯞꯂꯞꯅ, "ꯏꯟꯗꯣꯝꯆꯥ, ꯑꯇꯩ ꯀꯩ ꯋꯥꯠꯂꯤꯒꯦ? ꯑꯩ ꯆꯥꯛ ꯊꯣꯡꯉꯝꯗ꯭ꯔꯤ꯫" "ꯉꯥ ꯐꯥꯔꯨꯏ ꯍꯥꯏꯗꯥꯏ, ꯀꯌꯥꯝ ꯐꯥꯔꯛꯏꯅꯣ?" "ꯈꯔ ꯑꯗꯨꯝ ꯐꯥꯔꯛꯏ꯫" ꯋꯥꯔꯤꯗꯨꯗ ꯉꯥꯟꯕꯁꯨ ꯌꯥꯎꯁꯤꯜꯂꯛꯏ꯫ "ꯏꯆꯜ, ꯅꯪꯒꯤ ꯉꯥꯗꯨ ꯌꯥꯝꯃꯗꯤ ꯑꯩꯈꯣꯏꯁꯨ ꯈꯔ ꯂꯧꯈꯤꯒꯦ꯫" ꯑꯄꯤꯛꯄꯤꯅ ꯈꯨꯝꯗ꯭ꯔꯤꯉꯩ ꯕꯤꯂꯥꯅ ꯐꯠ ꯊꯠꯂꯒ, "ꯂꯧꯈꯣ, ꯂꯧꯈꯣ, ꯄꯤꯛꯄꯤ, ꯆꯠꯂꯣ, ꯅꯪꯒꯤ ꯉꯥꯗꯣ ꯁꯤꯗ ꯄꯨꯔꯛꯑꯣ꯫" ꯑꯄꯤꯛꯄꯤꯗꯣ ꯑꯃꯨꯛ ꯉꯥꯗꯨ ꯂꯧꯔꯒ ꯂꯥꯛꯏ꯫ ꯉꯥꯟꯕ ꯉꯥꯁꯤꯡꯗꯨꯗ ꯌꯦꯡꯂꯒ, "ꯍꯩꯁ, ꯁꯤꯕꯨ ꯏꯆꯜꯅ ꯐꯥꯔꯨꯏꯔꯣ?" "ꯎꯝ, ꯑꯩꯈꯣꯏ ꯊꯣꯏꯕꯒ ꯏꯕꯥꯅꯤ ꯐꯥꯔꯨꯕꯅꯦ꯫" "ꯏꯆꯜꯒꯤꯗꯤ ꯀꯩ ꯃꯤꯡ ꯀꯧꯒꯦ?" "ꯑꯄꯤꯛꯄꯤ ꯀꯧꯏ, ꯑꯕꯣꯛ ꯍꯣꯏꯅ ꯁꯅꯥꯁꯨ ꯀꯧꯏ꯫" ꯉꯥꯟꯕꯗꯤ ꯑꯄꯤꯛꯄꯤꯒꯤ ꯏꯆꯝ ꯆꯝꯖꯕ ꯃꯇꯧꯗꯨꯗ ꯅꯨꯡꯁꯤꯕ ꯑꯃꯁꯨ ꯄꯣꯛꯈ꯭ꯔꯦ꯫ ꯕꯤꯂꯥꯅ, "ꯏꯕꯨꯡꯉꯣ, ꯉꯥꯁꯤ ꯂꯣꯏꯅ ꯂꯧꯔꯒꯦ ꯍꯥꯏꯕ꯭ꯔꯣ?" "ꯍꯣꯏꯅꯦ, ꯂꯣꯏ ꯂꯧꯈ꯭ꯔꯒꯦ꯫" ꯕꯤꯂꯥꯅ ꯍꯩꯄꯥ ꯁꯥꯗꯨꯅ ꯁꯦꯜꯒꯗꯨ ꯉꯥꯗꯨꯒꯤ ꯆꯥꯡ ꯑꯗꯨꯗꯒꯤ ꯍꯦꯟꯅ ꯍꯥꯏꯖꯤꯜꯂꯤ꯫ ꯉꯥꯟꯕꯍꯣꯏꯁꯨ ꯀꯔꯤꯁꯨ ꯈꯟꯗ ꯃꯟꯇꯤꯛꯅꯗꯅ ꯑꯗꯨꯃꯛ ꯍꯔꯥꯎ ꯍꯔꯥꯎ ꯁꯦꯜꯗꯨ ꯄꯨꯊꯣꯛꯇꯨꯅ ꯄꯤꯔꯛꯏ꯫ ꯁꯦꯜꯗꯨꯁꯨ ꯕꯤꯂꯥꯅ ꯇꯪꯈꯥꯏ ꯑꯃꯗꯤ ꯂꯧꯈ꯭ꯔꯕꯅꯤ꯫ ꯑꯄꯤꯛꯄꯤꯁꯨ ꯍꯣꯏ ꯃꯥꯏ ꯍꯥꯏꯖꯗꯦ꯫ ꯕꯤꯂꯥꯅ, "ꯄꯤꯛꯄꯤ, ꯅꯪ ꯆꯥꯛ ꯊꯣꯡꯅꯤꯗꯣ ꯊꯣꯡꯉꯨꯔꯣ꯫" "ꯍꯣꯏ꯫" ꯑꯗꯣ ꯍꯥꯏꯔꯝꯂꯒ ꯑꯄꯤꯛꯄꯤꯁꯨ ꯊꯣꯛꯈ꯭ꯔꯦ꯫ ꯑꯗꯨꯕꯨ ꯅꯨꯡ ꯑꯃ ꯂꯩꯔꯝꯗꯅ ꯎꯄ꯭ꯔꯥꯡ ꯎꯞꯂꯒ ꯑꯃꯨꯛ ꯇꯨꯁꯤꯜꯂꯤ꯫ "ꯑꯌꯣ!" ꯕꯤꯂꯥꯅ, "ꯍꯩꯃꯥ, ꯌꯦꯡꯂꯒ ꯆꯠꯄ ꯌꯥꯗ꯭ꯔꯥ ꯅꯪꯕꯣ?" ꯉꯁꯥꯏꯗꯒꯤ ꯇꯨꯃꯤꯟ ꯂꯩꯔꯝꯕ ꯈꯣꯝꯕꯗꯨ ꯍꯧꯖꯤꯛꯇꯗ ꯅꯣꯛꯅꯤꯡꯂꯛꯇꯨꯅ ꯈꯪꯅꯣꯛ ꯅꯣꯛꯊꯣꯛꯈ꯭ꯔꯦ꯫ ꯉꯥꯟꯕꯗꯤ ꯅꯣꯛꯄꯗꯤ ꯂꯥꯏꯔꯗꯅ ꯈꯣꯝꯕꯅ ꯈꯪꯅꯣꯛ ꯅꯣꯛꯂꯛꯄꯗꯨꯗ ꯉꯛꯅ ꯌꯦꯡꯂꯛꯏ꯫ ꯈꯣꯝꯕꯁꯨ ꯅꯣꯛꯂꯝꯕꯗꯨ ꯆꯞ ꯂꯦꯞꯄꯒ ꯄꯤꯁꯨꯝꯅ ꯁꯨꯛꯂꯞ ꯇꯧꯅ, "ꯀꯩꯅꯣ?" ꯉꯥꯟꯕꯅ, "ꯀꯩꯗꯧꯔꯦ?" ꯈꯣꯝꯕ ꯀꯔꯤꯁꯨ ꯈꯨꯝꯗ ꯑꯃꯨꯛ ꯇꯨꯃꯤꯟ ꯂꯩꯈ꯭ꯔꯦ, ꯑꯗꯨꯛ ꯅꯣꯛꯅꯤꯡꯂꯨꯔꯦ ꯑꯄꯤꯛꯄꯤꯒꯤ ꯃꯇꯧꯗꯨꯗ꯫ ꯅꯨꯃꯤꯗꯥꯡꯒꯤ ꯃꯇꯝꯅꯤ, ꯑꯄꯤꯛꯄꯤ ꯆꯥꯛꯇꯨ ꯊꯣꯡꯂꯤ꯫ ꯃꯅꯥꯛꯇꯨꯗꯅ ꯈꯝꯕꯤꯁꯨ ꯐꯝꯂꯤ꯫ ꯊꯣꯏꯕꯅ ꯃꯕꯣꯛꯀꯤ ꯃꯈꯣꯡ ꯅꯝꯕꯤꯔꯤ꯫ ꯊꯣꯏꯕꯅ, "ꯆꯦꯝꯆꯥ, ꯉꯁꯥꯏꯒꯤ ꯉꯥꯁꯤꯡꯗꯨꯗꯤ?" "ꯌꯣꯟꯈ꯭ꯔꯦ꯫" "ꯑꯌꯥ, ꯂꯣꯏ ꯌꯣꯟꯈ꯭ꯔꯕꯣ ꯍꯥꯏꯁꯦ? ꯃꯤ ꯉꯥ ꯆꯥꯅꯤꯅ ꯍꯔꯥꯎꯒ ꯐꯠꯇꯕꯤ ꯅꯨꯄꯤ ꯍꯥꯏꯁꯤꯅꯤ꯫" "ꯊꯤꯕꯣꯡꯖꯥꯎ, ꯅꯆꯦꯅ ꯈꯪꯅꯅꯦ ꯉꯁꯥꯏꯅ ꯂꯧꯍꯧꯔꯕꯅꯤ, ꯑꯩꯕꯨ ꯐꯠꯇꯕꯤ ꯀꯥꯏꯅ꯫" ꯃꯆꯦꯒꯤ ꯋꯥꯗꯨꯗ ꯊꯣꯏꯕꯁꯨ ꯈꯖꯤꯛ ꯍꯔꯥꯎꯖꯅ ꯉꯥ ꯆꯥꯔꯅꯤ ꯍꯥꯏꯗꯨꯅ ꯂꯩꯈ꯭ꯔꯦ꯫ ꯈꯝꯕꯤ ꯃꯥꯁꯨ ꯃꯁꯨ ꯑꯅꯤꯒꯤ ꯃꯇꯧꯕꯨ ꯌꯦꯡꯗꯨꯅ ꯅꯣꯛꯆꯔꯤ꯫ ꯋꯥꯖꯔꯤ ꯑꯃꯨꯛ ꯊꯃꯣꯏꯗꯨꯗꯁꯨ ꯅꯣꯡꯃ ꯅꯣꯡꯃꯒꯤ ꯃꯍꯥꯛꯇꯤ ꯃꯁꯥꯗꯨ ꯁꯣꯟꯖꯤꯜꯂꯛꯄꯁꯤꯗ ꯃꯥꯅ ꯀꯔꯤꯒꯨꯝꯕ ꯂꯩꯈꯤꯗꯕ ꯊꯣꯛꯂꯕꯗꯤ ꯃꯁꯨ ꯑꯅꯤꯁꯤꯅ ꯀꯔꯝ ꯂꯦꯜꯍꯧꯕ ꯍꯥꯏꯅ ꯋꯥꯈꯜ ꯃꯌꯥꯝꯗꯨ ꯈꯟꯅ ꯈꯟꯅ ꯑꯄꯤꯛꯄꯤꯕꯨ ꯌꯦꯡꯗꯨꯅ ꯍꯥꯏꯔꯛꯏ, "ꯁꯅꯥ, ꯅꯪ ꯄꯪꯒꯅꯨꯀꯣ, ꯃꯤꯁꯤꯡꯁꯦ ꯌꯥꯝ ꯐꯠꯇ꯭ꯔꯦ꯫ ꯃꯁꯥꯒꯤ ꯑꯅꯤꯡꯕ ꯑꯄꯥꯝꯕꯗꯨꯗꯅꯦ ꯐꯪꯍꯧꯔꯒ ꯂꯣꯏꯔꯦ ꯍꯥꯏꯅ ꯈꯟꯕ ꯉꯥꯛꯇꯅꯤ꯫ ꯑꯗꯨꯅ ꯍꯩꯅ ꯁꯤꯡꯅ ꯆꯠꯀꯗꯕꯅꯤ꯫ ꯄꯪꯁꯤꯟꯅꯗꯅ ꯂꯩꯕ ꯌꯥꯗ꯭ꯔꯦ ꯍꯧꯖꯤꯛꯇꯤ꯫ ꯃꯤꯅ ꯑꯗꯨ ꯍꯥꯏꯔꯦ ꯍꯥꯏꯗꯅ ꯍꯣꯏ ꯍꯣꯏ ꯇꯧꯕꯗꯣ ꯌꯥꯗ꯭ꯔꯦꯀꯣ꯫ ꯅꯪꯁꯨ ꯂꯩꯁꯥ ꯄꯨꯡꯀꯛ ꯐꯥꯔꯕꯅꯤ, ꯒ꯭ꯌꯥꯟ ꯇꯥꯒꯗꯕꯅꯤ꯫" ꯑꯄꯤꯛꯄꯤꯁꯨ ꯈꯔꯗꯤ ꯂꯧꯁꯤꯟꯕ ꯉꯝꯕꯅ, "ꯍꯣꯏ ꯑꯕꯣꯛ, ꯑꯗꯣ ꯑꯕꯣꯛ, ꯃꯈꯥ ꯂꯩꯀꯥꯏꯒꯤ ꯇꯥꯅꯧ ꯂꯥꯛꯄꯗꯣ ꯑꯩ ꯃꯗꯨ ꯌꯥꯝ ꯍꯩꯅꯗꯦ꯫ ꯃꯤꯠꯌꯦꯡ ꯅꯥꯌꯦꯡ ꯑꯃ ꯇꯧꯏ, ꯌꯥꯝꯁꯨ ꯍꯩꯅꯗꯦ꯫ ꯏꯟꯗꯣꯝꯆꯥꯍꯣꯏꯗꯁꯨ ꯑꯗꯨꯝ ꯂꯥꯛꯏ, ꯀꯩꯗꯧꯔꯤꯅꯣ ꯈꯪꯗꯦ꯫" "ꯑꯗꯨꯅꯤ ꯑꯕꯣꯛꯅ ꯍꯥꯏꯔꯤꯕꯁꯦ, ꯃꯈꯣꯏꯒꯗꯤꯅꯦ ꯑꯣꯟꯁꯤꯟꯅꯗꯅ ꯆꯤꯟꯗꯥ ꯄꯥꯎꯗꯥꯅꯔꯨꯅꯨꯀꯣ, ꯃꯅꯥꯛꯇꯒ ꯅꯛꯁꯤꯟꯅ ꯆꯪꯂꯨꯅꯨ ꯏꯁꯨꯁꯤꯗꯤ꯫" ꯊꯣꯏꯕꯁꯨ ꯃꯆꯦꯒ ꯃꯕꯣꯛꯀꯅ ꯁꯥꯟꯅꯔꯤꯕ ꯋꯥꯔꯤꯗꯨꯗ ꯑꯃꯗ ꯑꯃꯨꯛ ꯌꯦꯡ, ꯑꯃꯗ ꯑꯃꯨꯛ ꯌꯦꯡ ꯇꯧꯗꯨꯅ ꯂꯩꯔꯝꯕꯗꯒꯤ ꯐꯠ ꯍꯥꯏꯔꯛꯏ, "ꯕꯣꯛ, ꯃꯅꯝꯁꯨ ꯅꯝꯊꯤꯕꯨ ꯃꯗꯨꯏ ꯅꯨꯄꯥꯗꯣ꯫" ꯑꯄꯤꯛꯄꯤꯅ, "ꯏꯁ, ꯌꯥꯔꯦ, ꯅꯪꯗꯤ ꯌꯥꯝ ꯅꯨꯡꯁꯤꯕꯅꯤꯅ꯫" "ꯀꯩꯅꯣ, ꯑꯩꯗꯤ ꯅꯣꯏꯒꯤ ꯋꯥꯔꯤꯗꯨ ꯌꯥꯎꯕꯤꯕꯅꯤ꯫ ꯆꯦꯝꯆꯥ, ꯅꯪ ꯃꯗꯨꯒꯤ ꯅꯨꯄꯥ ꯅꯝꯊꯤꯕꯗꯨ ꯄꯥꯝꯃꯤꯔꯥ? ꯈꯥꯕꯩ ꯑꯁꯥꯕꯁꯤꯅꯅꯦ, ꯅꯆꯤꯟꯗꯨ ꯀꯥꯏꯅꯕ ꯌꯩꯕꯤꯌꯨ ꯍꯥꯏꯕ꯭ꯔꯥ ꯅꯪ? ꯍꯥ? ꯊꯔꯧꯔꯥ?" ꯈꯝꯕꯤꯅ ꯈꯝꯖꯤꯜꯂꯛꯏ꯫ "ꯌꯥꯔꯦꯗ ꯅꯕꯥꯅꯤꯕꯣ, ꯉꯥꯛꯇ ꯎꯅꯕ ꯌꯥꯗꯕꯁꯤꯕꯣ ꯀꯔꯤꯅꯣꯅꯦ ꯅꯣꯏꯁꯤꯕꯣ?" ꯑꯁꯨꯝꯅ ꯃꯇꯝ ꯈꯔꯗꯤ ꯍꯧꯈ꯭ꯔꯦ꯫ ꯉꯁꯤꯗꯤ ꯕꯣꯔ ꯅꯨꯃꯤꯠꯅꯤ ꯍꯥꯏꯗꯅ ꯑꯍꯤꯡ ꯅꯣꯡꯌꯥꯏꯗꯒꯤ ꯍꯧꯒꯠꯅꯗꯨꯅ ꯍꯤꯌꯥꯡꯊꯥꯡ ꯂꯥꯏꯔꯦꯝꯕꯤ ꯏꯃꯥꯒꯤ ꯃꯁꯥꯏꯀꯣꯟꯗ ꯌꯧꯅꯈ꯭ꯔꯦ꯫ ꯊꯣꯏꯕꯗꯤ ꯉꯁꯥꯏ ꯑꯌꯨꯛ ꯉꯟꯇꯥꯗꯒꯤ ꯀꯣꯏꯆꯦꯟ ꯆꯦꯟꯗꯨꯅ ꯂꯥꯡꯂꯤ꯫ ꯑꯄꯤꯛꯄꯤꯁꯨ ꯃꯥꯒꯤ ꯂꯩꯖꯕ ꯂꯥꯏ ꯈꯨꯔꯨꯝꯕꯗ ꯁꯦꯠꯅꯅꯕ, ꯏꯟꯅꯅꯕ ꯍꯥꯏꯗꯅ ꯇꯣꯉꯥꯟꯅ ꯊꯝꯖꯕ ꯐꯤꯖꯣꯜꯗꯨ ꯄꯨꯊꯣꯔꯛꯇꯨꯅ ꯁꯦꯠ ꯆꯥꯈ꯭ꯔꯦ꯫ ꯊꯣꯏꯕ ꯏꯃꯨꯡꯗ ꯑꯣꯟꯁꯤꯜꯂꯒ, "ꯆꯦꯝꯆꯥ, ꯂꯣꯏꯗ꯭ꯔꯤꯕꯣ? ꯃꯤ ꯂꯣꯏ ꯆꯥꯅꯈ꯭ꯔꯦ꯫ ꯃꯤꯅ ꯉꯟꯅ ꯆꯠꯁꯤ ꯍꯥꯏꯔꯒ꯫" ꯑꯄꯤꯛꯄꯤꯁꯨ ꯉꯥ ꯉꯥꯡꯗꯅ ꯄꯥꯏꯊꯣꯔꯛꯂꯒ ꯃꯧꯄ꯭ꯋꯥꯒꯤ ꯃꯀꯣꯛꯇꯨꯗ ꯈꯪꯏꯟ ꯏꯜꯂꯒ ꯍꯥꯏꯔꯛꯏ, "ꯊꯕꯛꯁꯤꯡꯁꯤꯗꯤ ꯅꯪ ꯍꯜꯂ ꯇꯧꯕꯤꯒꯦꯔꯣ? ꯀꯔꯤ ꯈꯪꯗꯅ ꯉꯥꯡꯉꯤꯅꯣ?" ꯈꯝꯕꯤꯁꯨ ꯊꯣꯔꯛꯇꯨꯅ ꯃꯁꯨ ꯑꯅꯤꯕꯨ ꯇꯦꯛꯇ ꯀꯥꯏꯗꯅꯕ ꯍꯥꯏꯗꯅ ꯃꯅꯝ ꯅꯝꯕꯤꯔꯤ꯫ "ꯁꯅꯥ, ꯅꯃꯥꯁꯦ ꯍꯣꯔꯦꯟ ꯐꯖꯅ ꯁꯦꯟꯅꯧꯀꯣ, ꯂꯥꯡ ꯐꯥꯡꯃꯨꯛ ꯇꯧꯈ꯭ꯔꯗꯤ ꯁꯣꯏꯒꯅꯤ꯫" "ꯍꯣꯏ ꯑꯕꯣꯛ, ꯆꯠꯂꯨꯈꯤꯒꯦ꯫" ꯃꯃꯥ ꯃꯆꯥ ꯑꯍꯨꯝꯗꯨ ꯕꯣꯔ ꯈꯨꯔꯨꯝꯕ ꯂꯥꯛꯂꯦ꯫ ꯃꯤꯁꯨ ꯈꯔꯗꯤ ꯆꯤꯜꯂꯝꯂꯦ ꯂꯥꯏꯁꯪꯗꯨ꯫ ꯑꯄꯤꯛꯄꯤꯁꯨ ꯃꯃꯥꯒꯤ ꯃꯈꯨꯠꯇ ꯆꯦꯠꯅ ꯄꯥꯏꯖꯩ, ꯅꯥꯟꯊꯣꯛꯈꯤꯗꯅꯕ ꯍꯥꯏꯗꯨꯅ꯫ ꯎꯆꯤꯟ ꯅꯥꯆꯤꯟꯅ ꯂꯥꯏ ꯈꯨꯔꯨꯝꯕꯗꯨ ꯂꯣꯏꯔꯦ, ꯑꯗꯨꯕꯨ ꯊꯝꯕꯥꯜꯗꯨ ꯏꯈꯪ ꯈꯪꯍꯧꯗꯅ ꯑꯄꯤꯛꯄꯤꯅ ꯄꯥꯏꯔꯤꯕ ꯃꯈꯨꯠꯇꯨ ꯊꯥꯗꯣꯛꯂꯝꯂꯒ ꯄꯣꯠꯐꯝ ꯐꯝꯂꯤ ꯃꯔꯛ ꯑꯗꯨꯗ ꯀꯟꯅ ꯆꯦꯟꯁꯤꯟꯈ꯭ꯔꯦ꯫ ꯑꯄꯤꯛꯄꯤꯁꯨ ꯈꯪꯍꯧꯗ ꯇꯧꯔꯛꯄ ꯑꯣꯏꯕꯅ ꯒ꯭ꯌꯥꯟ ꯇꯥꯍꯧꯗ꯭ꯔꯦ, ꯄꯥꯈꯠꯅ, "ꯊꯣꯏꯕ, ꯑꯁ, ꯏꯃꯥꯁꯦ ꯑꯝꯇ ꯇꯥꯟꯅꯁꯦ, ꯀꯥꯏꯗ ꯃꯥ ꯆꯦꯟꯈ꯭ꯔꯤꯁꯤꯕꯣ?" ꯍꯥꯏꯅ ꯍꯥꯏꯅ ꯃꯃꯥꯕꯨ ꯇꯥꯟꯅꯔꯤ ꯃꯆꯤꯟ ꯃꯧꯄ꯭ꯋꯥ ꯑꯅꯤꯗꯨ꯫ ꯃꯌꯥꯝ ꯑꯣꯟꯁꯤꯟꯅꯗꯨꯅ ꯊꯝꯕꯥꯜꯕꯨ ꯐꯥꯅꯕ ꯇꯧꯔꯤꯕꯗꯨꯗ ꯑꯄꯤꯛꯄꯤꯁꯨ ꯆꯦꯟꯁꯤꯜꯂꯛꯏ꯫ ꯃꯧ ꯑꯃꯅ, "ꯀꯥꯏꯗꯩ ꯑꯉꯥꯎꯕꯤꯅꯣꯅꯦ ꯁꯤꯕꯣ? ꯃꯈꯣꯏꯒꯤ ꯃꯤꯁꯤꯡꯗꯨꯕꯨ ꯀꯔꯤꯝꯇ ꯁꯦꯟꯅꯗ꯭ꯔꯕ ꯖꯥꯠꯂꯥ? ꯑꯉꯥꯎꯕꯤꯁꯤꯕꯨ ꯃꯌꯥꯝ ꯇꯤꯟꯕ ꯃꯔꯛꯁꯤꯗꯕꯨ ꯊꯥꯗꯣꯔꯤꯁꯤꯕꯣ? ꯀꯌꯥ ꯃꯊꯣꯡ ꯆꯥꯔꯝꯃꯣꯏꯌꯦ꯫ ꯃꯤꯒꯤ ꯃꯄꯣꯠ ꯃꯆꯩꯒꯁꯦ ꯂꯥꯛꯇꯅ ꯇꯧꯔꯤꯁꯤ ꯌꯦꯡꯉꯨꯅꯦ꯫" ꯃꯌꯥꯝꯅ ꯑꯉꯥꯎꯕꯤ ꯑꯉꯥꯎꯕꯤ ꯍꯥꯏꯗꯨꯅ ꯉꯥꯡꯁꯛꯂꯤꯕꯗꯨ ꯇꯥꯕꯗ ꯑꯄꯤꯛꯄꯤ ꯃꯥꯒꯤ ꯊꯃꯣꯏꯗꯨꯗꯤ ꯁꯥꯊꯤꯅ ꯁꯣꯛꯈ꯭ꯔꯦ꯫ ꯆꯪꯁꯤꯟꯗꯨꯅ ꯃꯃꯥꯕꯨ ꯀꯣꯜꯂꯒ ꯃꯌꯥꯝ ꯃꯔꯛ ꯑꯗꯨꯗꯒꯤ ꯄꯨꯊꯣꯛꯅꯕ ꯇꯧꯔꯛꯏ꯫ ꯈꯔ ꯑꯍꯜ ꯑꯣꯏꯔꯕ ꯅꯨꯄꯤ ꯑꯃꯅ, "ꯑꯉꯥꯎꯕꯤꯁꯤꯒꯤ ꯃꯤꯁꯤꯡ ꯂꯩ ꯏꯕꯦꯝꯃ, ꯃꯇꯨꯡꯗꯗꯤꯅꯦ ꯂꯝꯖꯥꯎ ꯁꯣꯔꯣꯛꯇ ꯄꯪꯄꯨꯗ ꯄꯨꯊꯣꯛꯀꯅꯨꯀꯣ꯫ ꯑꯉꯥꯎꯕ ꯍꯥꯏꯁꯤꯗꯤ ꯇꯣꯉꯥꯟꯅ ꯊꯝꯒꯗꯕꯅꯤ꯫ ꯃꯇꯨꯡꯗꯗꯤ ꯆꯦꯛꯁꯤꯟꯅ ꯁꯦꯟꯅꯧꯀꯣ꯫" ꯑꯄꯤꯛꯄꯤ ꯇꯥꯕ ꯉꯝꯖꯗ ꯊꯤꯡꯕ ꯂꯥꯛꯄ ꯉꯝꯗ ꯃꯤꯠꯂꯨ ꯄꯤꯔꯥꯡ ꯃꯍꯥꯛꯁꯨ ꯇꯞꯅ ꯁꯤꯟꯊꯔꯛꯂꯤ꯫ ꯊꯣꯏꯕꯁꯨ ꯋꯥ ꯂꯥꯡꯉꯥꯡꯗ ꯇꯤꯡꯉꯛ ꯇꯤꯡꯉꯛ ꯌꯦꯡꯗꯨꯅ ꯆꯠꯂꯤ꯫ ꯑꯄꯤꯛꯄꯤ ꯃꯄꯤꯗꯨ ꯇꯞꯅ ꯅꯥꯟꯊꯣꯛꯂꯒ ꯃꯥꯡꯗ ꯌꯦꯡꯂꯛꯄꯗ ꯏꯉꯛ ꯉꯛꯅ ꯆꯠꯂꯤꯕꯗꯨ ꯆꯞ ꯂꯦꯞꯈ꯭ꯔꯦ꯫ ꯅꯨꯄꯥ ꯑꯃꯅꯤ ꯍꯥꯏꯕꯗ ꯅꯣꯞꯇ꯭ꯔꯕ ꯁꯑꯣꯡ ꯁꯥꯗꯥꯅꯤ꯫ ꯉꯧꯔꯣꯛ ꯉꯧꯕ ꯄꯨꯝꯌꯥꯠꯇꯨꯅ ꯅꯨꯄꯥ ꯃꯥꯒꯤ ꯍꯛꯆꯥꯡꯗꯨꯗ ꯇꯥꯡꯖꯕꯗꯨꯗꯤ ꯃꯒꯨꯟ ꯑꯃ ꯍꯦꯟꯅ ꯍꯥꯞꯈ꯭ꯔꯦ꯫ ꯈꯨꯃꯤꯠ ꯃꯄꯥ ꯌꯧꯅ ꯁꯦꯠꯂꯤꯕ ꯉꯧꯔꯣꯛ ꯉꯧꯕ ꯑꯃꯨꯕ ꯈꯥꯃꯦꯟ ꯆꯠꯄ ꯐꯩꯖꯣꯝꯗꯨꯅꯤ꯫ ꯑꯗꯨꯒꯤ ꯃꯊꯛꯇ ꯅꯤꯡꯊꯤꯅ ꯃꯊꯨꯞ ꯅꯥꯏꯅ ꯊꯨꯞꯂꯕ ꯂꯦꯡꯌꯥꯟ ꯐꯤꯗꯨꯅ ꯅꯨꯄꯥ ꯃꯥꯒꯤ ꯉꯛꯁꯝꯗꯨꯗ ꯌꯥꯟꯕꯗꯨꯗꯤ ꯍꯦꯟꯅ ꯆꯤꯡ ꯂꯦꯝꯍꯟꯈ꯭ꯔꯦ꯫ ꯋꯥꯗꯤ ꯉꯥꯡꯅꯗ ꯑꯃꯅ ꯑꯃꯗ ꯌꯦꯡꯅꯗꯨꯅ ꯂꯩꯅꯩ꯫ ꯅꯨꯄꯤ ꯃꯥꯁꯨ ꯇꯥꯗꯦ꯫ ꯁꯟꯗꯣꯜ ꯃꯆꯨꯒꯤ ꯃꯣꯏꯔꯥꯡ ꯐꯤꯖꯟ ꯍꯛꯄ ꯐꯅꯦꯛꯇꯨꯅꯤ꯫ ꯏꯆꯝ ꯆꯝꯅ ꯑꯉꯧꯕ ꯐꯨꯔꯤꯠ, ꯈ꯭ꯋꯥꯡ ꯍꯦꯟꯅ ꯃꯨꯁꯨꯛ ꯃꯨꯅ ꯁꯥꯡꯂꯤꯕ ꯅꯨꯖꯥꯒꯤ ꯁꯝꯂꯥꯡꯗꯨꯅ ꯍꯦꯟꯅ ꯃꯒꯨꯟ ꯑꯃꯅꯤ꯫ ꯇꯔꯛ ꯇꯔꯛ ꯑꯣꯏꯒꯤ ꯅꯥꯞꯄꯗ ꯈꯥꯒꯤ ꯂꯩꯍꯥꯎ ꯑꯃꯁꯨ ꯇꯥꯡꯖꯕꯤ ꯑꯣꯟꯗꯨꯅ ꯆꯤꯜꯂꯤ꯫ ꯇꯔꯥꯎ ꯇꯔꯥꯎꯕ ꯃꯃꯤꯠ ꯑꯅꯤꯗꯨꯅ ꯂꯥꯡꯇꯛꯅ ꯌꯦꯡꯂꯛꯄꯗ ꯄꯥꯈꯪ ꯊꯃꯣꯏꯗꯨ ꯍꯨꯝꯗꯨꯅ ꯄꯨꯈꯤꯕꯒꯨꯝ ꯊꯣꯛꯂꯔꯦ꯫ ꯏꯃꯨ ꯃꯨꯕ ꯄꯤꯁꯨꯝ ꯑꯅꯤꯒꯤ ꯀꯔꯛꯇꯨꯗꯅ ꯃꯌꯦꯛ ꯁꯦꯡꯅ ꯅꯝꯂꯤꯕ ꯃꯥꯂꯦꯝ ꯂꯩꯁꯥꯗꯨꯅ ꯅꯤꯉꯣꯜ ꯃꯥꯒꯤ ꯃꯥꯏꯊꯣꯡꯒꯤ ꯐꯖꯕꯗꯨ ꯍꯦꯟꯅ ꯃꯒꯨꯟ ꯍꯥꯞꯂꯔꯤ꯫ ꯎꯔꯨꯔꯦ ꯑꯃꯨꯛꯁꯨ ꯃꯤꯠꯆꯤ ꯑꯅꯤꯗꯨꯗ ꯂꯝꯍꯦꯟꯕꯗꯨꯅ ꯂꯦꯝꯍꯧꯕ ꯄꯤ ꯃꯔꯤ ꯈꯔꯗꯨꯁꯨ ꯄꯤꯁꯨꯝꯗꯨ ꯈꯖꯤꯛ ꯁꯨꯈ꯭ꯔꯦ꯫ "ꯏꯆꯜ, ꯂꯥꯏ ꯈꯨꯔꯨꯝꯕ ꯂꯥꯛꯑꯝꯃꯤꯔꯣ?" ꯉꯥꯟꯕꯅ ꯐꯠ ꯆꯪꯂꯛꯂꯒ ꯍꯪꯂꯛꯄꯅꯤ ꯑꯄꯤꯛꯄꯤ ꯃꯤꯠꯌꯦꯡꯗꯨ ꯊꯩꯗꯨꯅ꯫ "ꯑꯧ꯫" ꯉꯥꯟꯕꯅ, "ꯑꯩꯈꯣꯏ ꯏꯇꯥꯎ ꯏꯕꯥꯅꯤꯁꯨ ꯂꯥꯏ ꯈꯨꯔꯨꯝꯕ ꯂꯥꯛꯑꯝꯕꯅꯤ, ꯍꯜꯂꯗꯣꯏꯔꯣ ꯅꯣꯏꯕꯣ?" "ꯍꯣꯏ꯫" "ꯑꯣ, ꯃꯥꯅ ꯅꯧꯄꯥ ꯑꯣꯏꯗꯣꯏꯔꯥ?" ꯑꯄꯤꯛꯄꯤ ꯃꯀꯣꯛꯇꯣ ꯅꯣꯝꯂꯒ, "ꯍꯣꯏ, ꯑꯗꯣ ꯑꯩꯈꯣꯏ ꯆꯠꯂꯨꯈꯤꯒꯦ꯫" ꯍꯥꯏꯔꯝꯂꯒ ꯍꯥꯊꯨ ꯍꯥꯊꯨ ꯆꯠꯈ꯭ꯔꯦ꯫ ꯉꯥꯟꯕ ꯑꯃꯨꯛ ꯈꯣꯝꯕꯒꯤ ꯃꯅꯥꯛꯇ ꯆꯪꯁꯤꯜꯂꯛꯂꯒ, "ꯑꯩꯈꯣꯏꯁꯨ ꯍꯜꯂꯁꯤꯗꯅ꯫" ꯑꯉꯥꯎꯕꯤ ꯃꯃꯥꯗꯨꯕꯨ ꯁꯦꯟꯅꯕꯗ ꯋꯥꯔꯦ ꯍꯥꯏꯕ ꯋꯥꯍꯩꯁꯤꯗꯤ ꯅꯣꯡꯃꯇ ꯍꯥꯏꯖꯗꯕꯅꯤ꯫ ꯑꯗꯨꯕꯨ ꯑꯃꯨꯛ ꯑꯃꯨꯛ ꯃꯌꯥꯝ ꯆꯪꯗꯨꯅ, "ꯅꯃꯥꯁꯤ ꯉꯥꯎꯔꯦ, ꯐꯥꯖꯤꯜꯂꯨ, ꯐꯥꯖꯤꯜꯂꯨ" ꯍꯥꯏꯅ ꯇꯠꯇꯅ ꯁꯨꯝ ꯍꯥꯏꯔꯛꯄꯗꯨꯅ ꯊꯃꯣꯏꯗꯨꯗ ꯈꯪꯐꯝ ꯈꯪꯗꯕ ꯑꯋꯥꯕ ꯑꯃꯗꯤ ꯑꯗꯨꯃꯛ ꯐꯥꯎꯖꯔꯤꯕꯅꯤ꯫ ꯁꯦꯟꯖꯥꯎ ꯄꯥꯏꯕ ꯁꯅꯥ ꯉꯥꯟꯕ ꯍꯥꯏꯅ ꯃꯃꯤꯡ ꯆꯠꯂꯤꯕꯗꯨꯒꯤ ꯃꯆꯥꯅꯨꯄꯥ ꯑꯇꯣꯝꯕꯅꯤ ꯈꯣꯝꯕꯁꯤ꯫ ꯅꯣꯡꯃ ꯕꯤꯂꯥꯍꯣꯏꯗ ꯂꯧꯁꯥ ꯂꯧꯕꯒꯤ ꯂꯥꯛꯄꯗ ꯑꯃꯨꯛꯇꯤ ꯊꯦꯡꯅꯈ꯭ꯔꯦ ꯑꯄꯤꯛꯄꯤꯒ꯫ ꯑꯗꯨꯕꯨ ꯋꯥꯈꯜ ꯑꯍꯦꯟꯕꯗꯤ ꯀꯔꯤꯁꯨ ꯈꯟꯖꯤꯜꯂꯨꯗꯕꯅꯤ꯫ ꯑꯗꯨꯕꯨ ꯉꯁꯤꯒꯤ ꯅꯨꯃꯤꯠ ꯑꯁꯤꯗ ꯋꯥꯈꯜꯗꯨ ꯑꯗꯨꯛ ꯆꯔꯥꯡꯅꯕ ꯑꯃ ꯐꯥꯎꯍꯜꯂꯔꯦ꯫ ꯆꯥꯛ ꯊꯣꯡꯕꯤ ꯏꯅꯦ ꯃꯨꯈꯤ ꯆꯪꯂꯛꯂꯒ ꯃꯀꯣꯛ ꯅꯣꯜꯂꯨꯛꯅ ꯍꯪꯂꯔꯦ, "ꯏꯕꯨꯡꯉꯣ, ꯆꯥꯛꯇꯤ ꯂꯣꯏꯖꯔꯦ, ꯆꯥꯕꯤꯔꯗ꯭ꯔꯥ ꯀꯝꯗꯧꯅꯤ?" ꯉꯥꯟꯕꯒ ꯂꯣꯏꯅꯅ ꯊꯕꯛ ꯑꯃꯒꯤ ꯇꯥꯟꯅꯔꯝꯕꯅꯤ꯫ ꯈꯣꯟꯖꯦꯜꯗꯨꯗ ꯍꯥꯏꯔꯛꯏ, "ꯉꯥꯛꯇꯪ ꯂꯩꯔꯒ ꯆꯥꯒꯦꯅꯦ, ꯆꯥꯛꯁꯨ ꯀꯌꯥ ꯂꯥꯝꯕ ꯑꯣꯏꯗꯦ꯫" "ꯐꯔꯦ, ꯐꯔꯦ ꯑꯗꯨꯗꯤ," ꯍꯥꯏꯔꯝꯂꯒ ꯊꯣꯛꯈ꯭ꯔꯦ ꯈꯣꯝꯕ ꯇꯞꯂꯞꯅ꯫ "ꯏꯇꯥꯎ꯫" "ꯍꯥꯏꯌꯨ ꯇꯥꯁꯤ꯫" ꯈꯣꯝꯕ ꯋꯥꯗꯨ ꯍꯦꯛ ꯍꯥꯏꯕꯗꯤ ꯉꯝꯗꯦ꯫ "ꯉꯁꯥꯏꯒꯤ ꯑꯉꯥꯡꯗꯣ ꯀꯔꯤ ꯃꯃꯤꯡ ꯀꯧꯒꯦ?" ꯉꯥꯟꯕ ꯃꯃꯥꯏ ꯅꯣꯟꯊꯗꯨ ꯂꯩꯔꯝꯕꯗꯨ ꯐꯠ ꯑꯣꯟꯈꯠꯂꯛꯂꯒ, "ꯀꯅꯥꯕꯣ?" "ꯑꯁ, ꯉꯁꯥꯏ ꯊꯦꯡꯅꯕꯗꯣ꯫" ꯑꯣ, ꯑꯄꯤꯛꯄꯤꯗꯨꯔꯣ? ꯌꯥꯝ ꯆꯝꯃꯤꯅꯦ ꯃꯗꯨꯏ ꯅꯨꯄꯤ ꯃꯆꯥꯗꯣ꯫ ꯃꯗꯨꯏ ꯅꯨꯄꯤ ꯃꯆꯥꯗꯣ ꯑꯩ ꯄꯥꯝꯃꯦ꯫" ꯉꯥꯟꯕ ꯉꯛꯅ ꯃꯌꯥꯗꯨ ꯀꯥꯔꯒ, "ꯀꯔꯤꯕ?" "ꯀꯔꯤꯕ ꯅꯠꯇꯦ, ꯑꯩ ꯃꯥ ꯄꯥꯝꯃꯦ ꯍꯥꯏꯕꯅꯤ꯫" ꯉꯥꯟꯕ ꯅꯣꯛꯁꯨ ꯅꯣꯛꯅꯤꯡ ꯐꯥꯖꯤꯜꯂꯒ, "ꯑꯗꯨꯛ ꯑꯉꯥꯡꯗꯨꯗ ꯍꯦꯟꯃꯟꯗ꯭ꯔꯣ ꯅꯪꯁꯨ ꯑꯗꯨꯗꯤ?" "ꯈꯪꯗꯦ, ꯑꯩ ꯋꯥꯈꯜꯁꯦ ꯂꯩꯇꯥꯐꯝ ꯈꯪꯗ꯭ꯔꯦ꯫" "ꯁꯦꯔꯥꯟ ꯇꯨꯔꯥꯟꯒ ꯇꯧꯒꯦ ꯈꯜꯂꯝꯃꯗꯤ ꯁꯤꯃꯤꯟꯅꯒꯗꯕꯅꯤ ꯅꯪ꯫ ꯑꯗꯣ ꯉꯛꯇꯤ ꯉꯛꯏꯍꯦ, ꯅꯣꯡꯃꯇ ꯅꯨꯄꯤꯗꯁꯨ ꯍꯥꯟꯅ ꯌꯦꯡꯗꯕ ꯅꯪꯅ ꯅꯨꯄꯤ ꯄꯥꯝꯃꯦꯒ ꯍꯥꯏꯔꯛꯄꯁꯦ꯫ ꯄꯨꯝꯅꯧ ꯅꯧꯕ ꯑꯣꯏꯅ ꯊꯣꯛꯑꯦꯕ꯫ ꯌꯥꯔꯦ, ꯋꯥꯁꯣꯏꯗꯣ ꯇꯥꯅꯤꯡꯗꯦ꯫ ꯅꯪ ꯇꯁꯦꯡꯅ ꯄꯥꯝꯃꯕꯣ? ꯄꯥꯕꯨꯡꯗꯤ ꯃꯗꯨ ꯇꯥꯕꯗ ꯍꯔꯥꯎꯕꯗ ꯂꯣꯏꯈ꯭ꯔꯅꯤꯅꯦ꯫ ꯍꯥꯏꯕꯤꯒꯦ, ꯍꯥꯏꯕꯤꯒꯦ ꯑꯩ꯫" ꯅꯣꯛꯀꯟꯗꯕ ꯃꯤꯅ ꯇꯣꯏꯅ ꯅꯣꯛꯂꯛꯄ, ꯋꯥ ꯉꯥꯡꯒꯟꯗꯕ ꯃꯤꯅ ꯇꯣꯏꯅ ꯉꯥꯡꯂꯛꯄ, ꯄꯨꯝꯅꯧ ꯅꯧꯕ ꯑꯣꯏꯅ ꯊꯣꯛ ꯂꯩꯔꯦ ꯅꯨꯄꯥ ꯃꯉꯣꯟꯗꯗꯤ꯫ ꯊꯪꯅꯕ ꯅꯨꯃꯤꯠꯇꯨꯅꯤ꯫ ꯍꯥꯟꯅꯗꯒꯤꯁꯨ ꯃꯁꯥ ꯌꯥꯝ ꯅꯥꯟꯖꯕꯅꯤ, ꯉꯁꯤꯅ ꯍꯦꯟꯅ ꯑꯃꯨꯛꯀ ꯇꯅꯥꯟ ꯇꯅꯥꯟ ꯆꯤꯡ ꯂꯦꯝꯖꯈ꯭ꯔꯦ꯫ ꯃꯇꯥꯎ ꯑꯅꯤꯗꯨ ꯕꯤꯂꯥ ꯍꯣꯏꯗ ꯂꯥꯛꯂꯦ꯫ ꯅꯧꯅ ꯊꯃꯣꯏꯗꯨꯗ ꯌꯦꯅꯤꯡ ꯆꯣꯡꯈꯠꯂꯛꯂꯤꯕ ꯅꯨꯄꯥꯗꯨꯗꯤ ꯃꯉꯛꯇꯨ ꯂꯩꯗꯨꯅ ꯆꯦꯞꯊ ꯆꯦꯞꯊꯗꯅ ꯀꯣꯟꯊꯣꯡꯂꯣꯝꯗ ꯌꯦꯡꯕ ꯂꯦꯞꯇꯦ꯫ ꯉꯥꯟꯕꯗꯤ ꯄꯪꯅꯣꯛꯇ ꯅꯣꯛꯅꯤꯡꯕ ꯍꯥꯏꯕꯗꯨ ꯑꯣꯏꯈ꯭ꯔꯦ, ꯃꯇꯥꯎꯒꯤ ꯑꯃꯨꯛꯇ ꯇꯧꯗ꯭ꯔꯤꯕ ꯃꯇꯧꯗꯨꯗ꯫ ꯍꯥꯟꯅ ꯁꯥꯟꯅꯈ꯭ꯔꯕ ꯋꯥꯔꯤ ꯈꯔꯗꯨꯁꯨ ꯄꯨꯊꯣꯛ ꯄꯨꯊꯣꯛꯇꯨꯅ ꯕꯤꯂꯥꯒ ꯁꯥꯟꯅꯔꯦ꯫ ꯑꯗꯨꯕꯨ ꯎꯅꯤꯡꯅ ꯂꯥꯛꯈꯤꯕ ꯃꯤꯗꯨꯗꯤ ꯈꯣꯟꯖꯦꯜ ꯑꯃ ꯐꯥꯎꯕ ꯇꯥꯕ ꯐꯪꯗ꯭ꯔꯦ꯫ ꯎꯄꯥꯏꯗꯤ ꯂꯩꯇ ꯑꯃꯨꯛ ꯍꯟꯕꯗ ꯇꯥꯔꯦ, ꯀꯣꯟꯊꯣꯡ ꯃꯌꯥ ꯌꯧꯔꯛꯄꯗꯅꯤ꯫ "ꯍꯦ, ꯂꯥꯎ, ꯂꯥꯎ ꯅꯪ꯫ ꯁꯤ ꯂꯥꯛꯑꯣ꯫ ꯂꯥꯛꯑꯣ ꯍꯥꯏꯕꯅꯦ!" ꯏꯄꯤꯛ ꯍꯦꯛ ꯄꯤꯛꯂꯗꯅ ꯁꯥꯎꯕꯁꯨ ꯃꯥꯜꯂꯤ ꯃꯇꯧꯗꯨ, ꯃꯈꯨꯠꯇ ꯆꯩ ꯑꯃꯁꯨ ꯄꯥꯏꯗꯨꯅ ꯂꯥꯞꯇꯛ ꯂꯦꯞꯇꯨꯅ ꯃꯆꯦꯗ ꯌꯦꯡꯂꯤꯕ ꯊꯣꯏꯕꯕꯨ ꯀꯧꯔꯤꯅꯦ ꯇꯧꯔꯤꯕꯗꯨ꯫ ꯊꯣꯏꯕꯁꯨ ꯈꯨꯝꯂꯛꯏ꯫ "ꯀꯩꯅꯣ? ꯑꯩ ꯀꯩꯗꯧꯔꯒꯦ?" "ꯀꯔꯤ? ꯏꯃꯥꯒꯤ ꯉꯥꯔꯣꯡꯗꯨꯅ ꯊꯅꯝꯕꯗꯨ, ꯃꯗꯨ ꯉꯥꯗꯣ ꯅꯪꯅ ꯆꯥꯔꯤ ꯅꯠꯇ꯭ꯔꯣ? ꯂꯥꯎ, ꯂꯥꯎ ꯅꯪ꯫ ꯂꯥꯎ ꯍꯥꯏꯕꯅꯦ!" "ꯆꯥꯗꯤꯌꯦ ꯆꯦꯝꯆꯥ, ꯑꯩ꯫ ꯍꯧꯗꯣꯡ ꯑꯃꯨꯕꯤꯅ ꯑꯣꯏꯔꯝꯒꯅꯤ꯫ ꯑꯩꯉꯣꯟꯗ ꯇꯥꯏꯅꯩ꯫" "ꯀꯅꯥꯒꯤ ꯍꯧꯗꯣꯡ ꯑꯃꯨꯕꯤ? ꯅꯪꯗꯨ ꯃꯥꯜꯂꯤꯅꯦ ꯍꯧꯗꯣꯡ ꯑꯃꯨꯕꯤꯗꯨꯗꯤ꯫" ꯈꯣꯝꯕꯗꯤ ꯑꯅꯤꯗꯨꯒꯤ ꯃꯇꯧꯗꯨꯗ ꯅꯣꯛꯃꯤ ꯅꯣꯛꯃꯤ ꯇꯧꯅ ꯌꯦꯡꯂꯤ꯫ ꯑꯄꯤꯛꯄꯤꯁꯨ ꯁꯥꯎꯅ ꯃꯃꯥꯏꯗꯨ ꯂꯩꯊꯣꯔꯛꯄꯗ ꯈꯣꯝꯕꯒ ꯉꯥꯟꯕꯒꯅ ꯃꯉꯣꯟꯗ ꯌꯦꯡꯂꯒ ꯅꯣꯛꯂꯒ ꯂꯩꯔꯝꯕꯗꯨꯗ ꯏꯈꯪ ꯈꯪꯅ ꯆꯩꯗꯨ ꯄꯣꯞ ꯊꯥꯗꯈꯤ꯫ "ꯍꯣꯏ ꯃꯥ, ꯀꯩꯅꯣꯍꯦ?" ꯑꯗꯨ ꯍꯥꯏꯔꯝꯂꯒ ꯍꯣꯠꯇꯅ ꯌꯨꯝꯂꯣꯝꯗ ꯆꯦꯟꯁꯤꯟꯈ꯭ꯔꯦ꯫ ꯈꯣꯝꯕꯁꯨ ꯅꯣꯛꯇꯨꯅ ꯂꯩꯍꯧꯔꯤ꯫ ꯉꯥꯟꯕ ꯍꯥꯏꯐꯦꯠ ꯈꯧꯗꯦꯝꯂꯒ, "ꯌꯥꯝ ꯅꯣꯏꯀꯣ ꯍꯟꯗꯛꯇꯤ꯫" ꯈꯣꯝꯕꯁꯨ ꯅꯣꯛꯄꯗꯨ ꯑꯃꯨꯛ ꯐꯥꯖꯤꯟꯈ꯭ꯔꯒ, "ꯌꯥꯔꯦ, ꯃꯤꯒꯤ ꯆꯤꯇ꯭ꯔꯒꯨꯞꯇ ꯌꯦꯡꯒꯗ ꯂꯩꯔꯣ ꯅꯪ ꯑꯗꯣ꯫ ꯁꯣꯝꯗ ꯄꯤꯛꯄꯤꯁꯨ ꯏꯃꯨꯡꯗ ꯍꯣꯠꯇꯅ ꯄꯥꯏꯁꯤꯜꯂꯛꯏ, ꯑꯗꯨꯒ ꯁꯣꯔꯗꯨ ꯊꯕꯦꯠ ꯊꯕꯦꯠ ꯍꯣꯟꯗꯨꯅ, "ꯏꯃꯥꯏ, ꯀꯩꯅꯣ ꯈꯪꯗꯦꯅꯦ, ꯃꯗꯨꯏ ꯅꯨꯄꯥ ꯑꯅꯤꯗꯣ ꯃꯊꯣꯡ ꯆꯥꯕ ꯑꯝꯇꯦꯛ ꯊꯦꯡꯅꯗꯦ ꯑꯋꯣꯏꯕ꯫" ꯈꯝꯕꯤꯁꯨ ꯅꯣꯡꯃ ꯅꯣꯡꯃꯒꯤ ꯁꯨꯝ ꯃꯁꯥꯗꯨ ꯁꯣꯟꯖꯤꯜꯂꯛꯄ ꯂꯦꯞꯂꯝꯗꯦ꯫ ꯑꯄꯤꯛꯄꯤꯅ ꯑꯃꯗ ꯑꯃꯨꯛ, ꯑꯃꯗ ꯑꯃꯨꯛ ꯀꯣꯏꯆꯦꯟ ꯆꯦꯟꯖꯗꯨꯅ ꯍꯣꯠꯅꯔꯤ꯫ ꯃꯔꯛ ꯑꯁꯤꯗ ꯐꯠꯇ꯭ꯔꯕ ꯕꯤꯂꯥꯒꯤ ꯊꯧꯏꯟꯁꯤꯟ ꯀꯌꯥꯁꯨ ꯁꯤꯟꯕ ꯂꯦꯞꯂꯝꯗꯦ꯫ ꯈꯝꯕꯤꯒꯤ ꯏꯃꯨꯡꯕꯨ ꯇꯨꯝꯅ ꯃꯥꯡꯍꯜꯂꯒ ꯌꯨꯝꯐꯝ ꯑꯗꯨꯁꯨ ꯃꯈꯣꯏꯒꯤ ꯑꯣꯏꯅꯕ ꯁꯤꯜꯂꯤꯕꯅꯤ꯫ ꯕꯤꯂꯥꯒꯤ ꯅꯨꯄꯥ ꯄꯤꯁꯛꯁꯨ ꯆꯨꯝꯗ꯭ꯔꯤꯡꯅꯤ, ꯃꯥꯒꯤ ꯅꯨꯄꯤꯒꯤ ꯈꯨꯗꯣꯝꯕꯤꯗ ꯎꯪꯗꯨꯅ ꯊꯝꯈ꯭ꯔꯕꯅꯤ꯫ ꯑꯗꯨꯅ ꯀꯔꯤꯁꯨ ꯍꯥꯏꯗꯕꯅꯤ꯫ ꯄꯤꯁꯛꯀꯤ ꯃꯅꯥꯎ ꯖꯣꯏꯗꯤ ꯇꯣꯉꯥꯟꯅ ꯂꯝ ꯑꯃ ꯂꯩꯗꯨꯅ ꯂꯩꯈ꯭ꯔꯕꯅꯤ꯫ ꯑꯗꯨꯕꯨ ꯃꯈꯣꯏ ꯃꯁꯦꯜ ꯃꯥꯟꯅꯗꯨꯅ ꯌꯨꯝꯐꯝ ꯑꯗꯨ ꯂꯧꯁꯤꯟꯅꯕꯗꯤ ꯁꯤꯜꯂꯤ꯫ ꯅꯣꯡꯃ ꯄꯨꯂꯞ ꯃꯁꯤꯜ ꯃꯧꯄꯥꯗꯨ ꯄꯨꯟꯗꯨꯅ ꯋꯥꯔꯤ ꯁꯥꯟꯅꯩ꯫ ꯖꯣꯏꯒꯤ ꯂꯣꯏꯅꯕꯤ ꯆꯥꯎꯕꯤꯅ ꯍꯥꯏꯔꯛꯏ, "ꯏꯆꯦ, ꯀꯩꯅꯣꯝꯃꯗꯤ ꯈꯟꯅꯁꯤ꯫ ꯁꯨꯃꯥꯏꯅ ꯁꯨꯝ ꯂꯩꯕ ꯅꯠꯇꯦꯅꯦ, ꯌꯥꯔꯣꯏ꯫ ꯍꯅꯨꯕꯤ ꯑꯃ ꯂꯩꯔꯤꯁꯤꯁꯨ ꯀꯣꯛ ꯍꯦꯛ ꯁꯤꯈ꯭ꯔꯗꯤ ꯐꯗꯧꯅꯤ꯫ ꯃꯤꯊꯤꯟꯒꯥꯏ ꯑꯣꯟꯗꯅꯅꯦ ꯑꯗꯨꯝ ꯍꯦꯛ ꯂꯩ ꯋꯥꯅꯤ꯫" ꯕꯤꯂꯥꯅ, "ꯑꯗꯨꯅꯤ ꯏꯆꯦꯅ ꯈꯜꯂꯤꯕꯁꯤꯁꯨ꯫ ꯃꯃꯥ ꯑꯉꯥꯎꯕꯤ ꯑꯃ ꯂꯩꯔꯤꯁꯤꯗꯤꯅꯦ ꯑꯔꯥꯏꯕꯅꯤ꯫ ꯑꯗꯨꯕꯨ ꯃꯆꯥꯅꯨꯄꯤ ꯍꯩꯁꯤꯡꯕꯤ ꯑꯃ ꯂꯩꯔꯤꯁꯦ, ꯑꯁꯤꯗꯤ ꯄꯨꯔꯥ ꯀꯩꯅꯣꯝꯅꯤꯀꯣ꯫ ꯍꯦꯔꯥ, ꯑꯉꯥꯡ ꯑꯃꯅ ꯀꯩꯗꯧꯕ ꯉꯝꯗꯣꯏꯅꯣ? ꯄꯦꯠ ꯅꯦꯛꯈꯥꯏꯔꯒ ꯍꯥꯠꯇꯣꯛꯈ꯭ꯔ ꯂꯣꯏꯔꯦ ꯀꯩꯅꯣ꯫ ꯍꯩꯃꯥ, ꯑꯃꯨꯛ ꯇꯥꯈꯤꯅꯤꯅꯦ, ꯇꯞꯅ ꯉꯥꯡꯉꯨꯅꯦ ꯅꯪꯕꯣ꯫" "ꯇꯥꯅꯤꯡ ꯇꯥꯁꯅꯨꯗ, ꯁꯤꯒꯤ ꯋꯥꯔꯤꯁꯦ ꯅꯧꯄꯥꯍꯣꯏꯗꯗꯤ ꯈꯪꯍꯟꯈꯤꯒꯨꯝꯁꯤꯁꯦ꯫ ꯈꯨꯗꯛꯇꯅꯦ ꯋꯥꯈꯜꯒ ꯐꯠ ꯑꯣꯟꯈ꯭ꯔꯗꯤ ꯂꯣꯏꯔꯦ ꯂꯣꯏꯔꯦ꯫" "ꯍꯣꯏꯅꯦ, ꯑꯗꯨꯒꯤꯕꯨꯗꯤ ꯅꯣꯏ ꯅꯇꯩꯗꯤ ꯀꯩꯁꯨ ꯍꯥꯏꯔꯣꯏꯗ꯫ ꯄꯨꯔꯥ ꯆꯥꯎꯕꯪꯅꯦ ꯁꯤꯁꯨ꯫ ꯅꯪꯁꯨ ꯈꯔ ꯈꯔ ꯇꯣꯏꯅ ꯂꯥꯛꯑꯣ, ꯊꯕꯛꯁꯦ ꯈꯔ ꯊꯨꯅ ꯂꯣꯏꯁꯤꯟꯅꯕ ꯇꯧꯁꯤꯅꯦ꯫" "ꯍꯣꯏ ꯏꯆꯦ꯫" "ꯆꯦ ꯄꯤꯛꯄꯤ, ꯑꯣ ꯆꯦ ꯄꯤꯛꯄꯤ, ꯀꯥꯏ ꯂꯩꯒꯦ?" ꯑꯄꯤꯛꯄꯤꯁꯨ ꯊꯣꯔꯛꯂꯒ, "ꯀꯩꯗꯧꯔꯦ ꯃꯨꯊꯤ?" "ꯄꯥꯈꯪ ꯃꯁꯛ ꯐꯖꯕ ꯑꯃꯅꯅꯦ, ꯆꯦ ꯄꯤꯛꯄꯤꯗꯣ ꯀꯧꯊꯣꯔꯛꯑꯣ ꯂꯥꯛꯏꯅꯦ꯫" ꯑꯄꯤꯛꯄꯤ ꯉꯛꯂꯞꯅ, "ꯑꯦ, ꯀꯅꯥ ꯍꯥꯏꯁꯦ? ꯍꯣꯏ, ꯑꯩ ꯑꯣꯏꯔꯝꯃꯣꯏ, ꯆꯠꯂꯣ꯫" "ꯑꯁ, ꯃꯥꯅꯦ ꯍꯥꯏꯕ, ꯊꯣꯛꯀꯦꯔꯥ ꯊꯣꯛꯑꯣꯏꯔꯥ ꯅꯪ ꯊꯣꯛ ꯇꯧꯔꯣ꯫ ꯑꯩ ꯄꯥꯎꯗꯤ ꯄꯤꯕꯤꯔꯝꯃꯦꯗꯅ, ꯑꯩ ꯆꯠꯂꯦꯀꯣ꯫" ꯑꯗꯨ ꯍꯥꯏꯔꯝꯂꯒ ꯃꯨꯊꯤꯗꯨ ꯆꯦꯟꯈ꯭ꯔꯦ꯫ ꯑꯄꯤꯛꯄꯤ ꯃꯀꯣꯛꯇꯨ ꯍꯣꯠꯂꯒ, "ꯑꯁ, ꯄꯥꯈꯪ ꯃꯁꯛ ꯐꯖꯕꯕ ꯍꯧꯖꯤꯛꯀꯤꯗꯣ? ꯀꯩꯅꯣ ꯑꯩꯕꯣ, ꯃꯪꯂꯣ ꯇꯥꯏꯕꯪꯂꯣ ꯇꯧꯔꯤꯁꯤꯕꯣ?" ꯑꯇꯣꯞꯄꯗꯒꯤꯁꯨ ꯄꯥꯈꯪ ꯄꯥꯈꯪ ꯑꯃꯠꯇꯒ ꯑꯩꯗꯤ ꯈꯪꯁꯨ ꯈꯪꯅꯗꯦ꯫ ꯀꯅꯥ ꯑꯣꯏꯔꯖꯥꯠꯅꯣꯅꯦ? ꯑꯩꯕꯨ ꯊꯣꯛꯀꯗ꯭ꯔꯣ ꯇꯧꯔꯤꯁꯤꯕꯣ? ꯊꯣꯛꯑꯔꯣꯏꯗ꯫ ꯃꯤ ꯑꯣꯟꯅꯔꯝꯃꯅꯤ ꯃꯥꯏꯗꯣ, ꯑꯩ ꯈꯪꯉꯦꯕ꯫ ꯍꯥꯏꯔꯒ ꯊꯋꯥ ꯁꯥꯗ ꯆꯣꯡ ꯆꯣꯡꯗꯅ ꯏꯃꯨꯡꯗ ꯆꯪꯈ꯭ꯔꯦ ꯃꯥꯒꯤ ꯊꯣꯛꯄ꯫ ꯉꯥꯏꯍꯥꯛꯃꯨꯛ ꯂꯩꯔꯒ ꯃꯄꯥꯟꯗꯒꯤ, "ꯃꯤ ꯂꯩꯕ꯭ꯔꯣ? ꯃꯤ ꯂꯩꯕ꯭ꯔꯣ ꯌꯨꯝꯁꯤꯕꯣ?" ꯑꯄꯤꯛꯄꯤ ꯃꯕꯣꯛꯀꯤ ꯃꯅꯥꯛꯇ ꯐꯝꯗꯨꯅ ꯂꯩꯔꯝꯕꯅꯤ꯫ ꯃꯄꯥꯟꯗꯒꯤ ꯈꯣꯟꯖꯦꯜ ꯑꯃꯃꯨꯛ ꯇꯥꯔꯛꯄꯗꯨꯗ ꯈꯪꯁꯥꯎ ꯁꯥꯎꯅꯤꯡꯈ꯭ꯔꯦ꯫ ꯐꯨꯛ ꯍꯧꯒꯠꯂꯒ ꯄꯥꯏꯊꯣꯔꯛꯇꯨꯅ, "ꯀꯅꯥꯅꯣ? ꯍꯣ, ꯃꯤꯒ ꯑꯝꯇ ꯂꯩꯇꯦ꯫ ꯃꯤ ꯂꯩꯇꯦꯀꯣ꯫ ꯀꯩ ꯀꯥꯟꯗꯕꯗ ꯀꯣꯏ ꯀꯧ!" ꯋꯥꯗꯣ ꯍꯥꯏꯕ ꯅꯪꯗ꯭ꯔꯦ, ꯆꯞ ꯂꯦꯞꯈ꯭ꯔꯦ꯫ ꯈꯣꯝꯕ ꯃꯃꯤꯠꯇꯨ ꯈꯨꯖꯤꯜꯂꯒ ꯁꯪꯇ꯭ꯔꯤꯛ ꯌꯦꯡꯗꯨꯅ ꯂꯩꯔꯤ ꯑꯄꯤꯛꯄꯤꯗ꯫ ꯑꯄꯤꯛꯄꯤ ꯃꯌꯥꯗꯨ ꯀꯥꯅ ꯌꯦꯡꯗꯨꯅ ꯂꯩꯔꯤ꯫ "ꯀꯩꯒꯤꯅꯣ ꯅꯪꯅ ꯑꯩꯅ ꯊꯣꯛꯂꯛꯑꯣ ꯍꯥꯏꯔꯒ ꯊꯣꯛꯂꯛꯇ꯭ꯔꯤꯗꯤ?" "ꯃꯁꯛ ꯃꯃꯤꯡꯁꯨ ꯈꯪꯗꯕ ꯅꯪꯅ ꯊꯣꯔꯛꯑꯣ ꯍꯥꯏꯔꯒ ꯑꯩꯅ ꯍꯦꯛꯇ ꯊꯣꯔꯛꯀꯗ꯭ꯔꯣ? ꯉꯥꯎꯕ꯭ꯔꯣ ꯀꯩꯅꯣꯅꯦ? ꯃꯤ ꯌꯨꯝꯁꯤꯗꯒ ꯆꯪꯉꯛꯇꯅ꯫ ꯌꯥꯝ ꯁꯥꯊꯤꯕꯒ ꯁꯥꯗꯅ꯫ ꯍꯩ, ꯉꯁꯤ ꯅꯪ ꯐꯥꯔꯛꯄꯨ ꯍꯥꯏꯕ꯭ꯔꯣ? ꯍꯥ? ꯑꯉꯥꯡꯅ ꯌꯥꯝ ꯎꯁꯤꯠꯇ꯭ꯔꯤꯗꯨ ꯀꯩꯒꯤꯅꯣ?" ꯑꯄꯤꯛꯄꯤ ꯀꯤꯁꯨ ꯀꯤ, ꯑꯗꯨꯕꯨ ꯀꯔꯤꯁꯨ ꯇꯧꯗꯕ ꯁꯥꯗꯨꯅ, "ꯏꯁ, ꯏꯁ, ꯅꯪꯅ ꯐꯥꯔꯒ ꯑꯩꯅ ꯃꯁꯤꯗꯩꯁꯤꯗ ꯖꯒꯣꯏꯒ ꯊꯦꯛꯇ ꯂꯩꯔꯅꯤꯍꯦ꯫ ꯆꯠꯂꯣ, ꯆꯠꯂꯣ꯫ ꯌꯥꯝ ꯊꯨꯅ ꯆꯠꯂꯣꯀꯣ꯫ ꯆꯠꯂꯣ꯫" ꯈꯣꯝꯕꯗꯨ ꯐꯥꯒꯤ ꯐꯥꯒꯤꯗꯒꯤ ꯁꯥꯎꯅꯤꯡꯈ꯭ꯔ ꯃꯥꯜꯂꯦ꯫ "ꯑꯣ, ꯐꯩ, ꯐꯩ ꯅꯪ꯫ ꯑꯗꯨꯗꯤ ꯂꯥꯛꯑꯣ꯫ ꯉꯁꯤ ꯄꯨꯕ ꯇꯥꯔꯦ ꯅꯪ꯫ ꯅꯪ ꯄꯨꯕ ꯇꯥꯔꯦꯀꯣ꯫" ꯍꯥꯏꯔꯒ ꯃꯊꯣꯡ ꯃꯔꯝ ꯈꯪꯗ ꯑꯄꯤꯛꯄꯤ ꯈꯨꯗꯥꯡꯗꯨ ꯇꯥꯞ ꯄꯥꯏꯈ꯭ꯔꯦ꯫ ꯑꯄꯤꯛꯄꯤꯁꯨ ꯄꯥꯈꯠꯈ꯭ꯔꯗꯨꯅ ꯈꯪꯂꯥꯎ ꯂꯥꯎꯒꯦ ꯇꯧꯕꯗꯨ ꯃꯆꯤꯟꯗꯨ ꯃꯦꯟꯁꯤꯟꯗꯨꯅ ꯊꯝꯈ꯭ꯔꯦ꯫ "ꯂꯥꯎꯒꯅꯨ꯫ ꯍꯦꯛ ꯂꯥꯎꯕꯗ ꯅꯨꯡꯉꯥꯏꯅꯤ ꯅꯪ꯫" ꯍꯥꯏꯔꯒ ꯃꯈꯨꯠꯇꯨ ꯊꯥꯗꯣꯛꯈ꯭ꯔꯦ꯫ ꯑꯄꯤꯛꯄꯤ ꯁꯣꯔ ꯊꯤꯡꯅ ꯅꯨꯄꯥ ꯃꯉꯣꯟꯗ ꯌꯦꯡꯂꯛꯏ꯫ "ꯅꯪ ꯄꯥꯝꯃꯦ꯫" ꯑꯄꯤꯛꯄꯤ ꯈꯪꯂꯥꯎ ꯂꯥꯎꯒꯦ ꯇꯧꯏ, ꯑꯗꯨꯕꯨ ꯇꯞꯊꯔꯒ, "ꯀꯩꯕ ꯍꯧꯖꯤꯛꯀꯤꯗꯣ?" "ꯅꯪꯁꯦ ꯑꯩꯅ ꯄꯥꯝꯃꯦ ꯍꯥꯏꯕꯅꯤ, ꯁꯤ ꯍꯥꯏꯒꯦ ꯇꯧꯕꯅꯤ꯫ ꯊꯕꯛ ꯈꯔꯁꯨ ꯂꯩꯍꯧꯔꯦ, ꯑꯩ ꯆꯠꯂꯒꯦ꯫" ꯑꯗꯨ ꯍꯥꯏꯔꯝꯂꯒ ꯑꯃꯨꯛ ꯊꯨꯅ ꯊꯣꯛꯈ꯭ꯔꯦ꯫ ꯑꯄꯤꯛꯄꯤꯗꯤ ꯃꯃꯤꯠ ꯃꯅꯥꯗꯨ ꯆꯞ ꯌꯨꯡꯗꯨꯅ ꯂꯦꯞꯍꯧꯔꯤ꯫ ꯋꯥꯈꯜꯗꯨ ꯏꯅꯨꯡ ꯅꯨꯡꯉꯥꯏꯅ ꯃꯌꯨꯝꯗ ꯍꯟꯖꯔꯛꯄꯅꯤ, ꯑꯗꯨꯕꯨ ꯊꯣꯡꯒꯥꯜꯗ ꯃꯅꯦꯒ ꯊꯦꯡꯅꯩ꯫ "ꯍꯩꯃꯥ, ꯍꯜꯂꯛꯑꯕꯣ? ꯏꯅꯦꯁꯨ ꯍꯜꯂꯒꯦꯅ ꯊꯣꯔꯛꯏꯅꯤꯅꯦ꯫" ꯈꯣꯝꯕ ꯀꯔꯤꯁꯨ ꯈꯟꯗ, "ꯍꯣꯏꯅꯦ, ꯁꯨꯝ ꯁꯨꯝ ꯂꯥꯛꯑꯝꯕ꯭ꯔꯣ? ꯀꯩ ꯂꯩꯒꯦ ꯏꯅꯦꯕꯣ?" "ꯇꯥꯆꯧꯁꯨ ꯃꯁꯥ ꯅꯥꯏ ꯍꯥꯏꯕꯗꯨꯗ ꯂꯥꯛꯏꯕꯅꯤꯅꯦ꯫ ꯅꯪ ꯈꯔꯗꯤ ꯋꯥꯈꯜꯗꯣ ꯈꯟꯕ ꯌꯥꯔꯦꯀꯣ ꯈꯣꯝꯕ꯫ ꯇꯥꯆꯧꯁꯦ ꯃꯃꯧ ꯃꯁꯨꯒꯤ ꯁꯦꯕꯥ ꯄꯥꯝꯂꯕꯅꯤꯀꯣ꯫" "ꯏꯅꯦꯅꯁꯨ ꯋꯥ ꯑꯃ ꯍꯧꯗꯣꯛꯂꯝꯕꯅꯤ, ꯅꯪ ꯄꯥꯕꯨꯡꯒ ꯈꯟꯅꯔꯣ꯫ ꯏꯅꯦ ꯑꯃꯨꯛ ꯆꯠꯂꯒꯦꯀꯣ꯫" "ꯍꯣꯏ, ꯈꯣꯝꯕꯁꯨ ꯅꯤꯡꯁꯤꯡ ꯃꯥꯡꯖꯤꯡ ꯇꯧꯗꯨꯅ ꯃꯌꯨꯝꯗ ꯆꯪꯂꯛꯏ꯫ ꯃꯄꯥ ꯑꯣꯏꯔꯤꯕ ꯁꯅꯥꯉꯥꯟꯕꯁꯨ ꯃꯥꯒꯤ ꯐꯝꯃꯦꯜꯗ ꯍꯤꯞꯇꯨꯅ ꯂꯩꯔꯝꯃꯤ꯫ "ꯄꯥꯕꯨꯡ, ꯍꯛꯆꯥꯡꯗꯨꯕꯨ ꯈꯔ ꯅꯨꯡꯉꯥꯏꯕꯤꯔꯕꯣ?" "ꯅꯨꯡꯉꯥꯏꯔꯦ꯫ ꯅꯅꯦꯗꯣ ꯂꯥꯛꯑꯝꯕꯅꯤ꯫ ꯍꯧꯖꯤꯛꯇ ꯊꯣꯛꯈꯤꯕꯗ ꯉꯥꯏꯔꯤꯕꯅꯤ꯫ ꯊꯦꯡꯅꯔꯛꯇ꯭ꯔꯣ?" "ꯊꯦꯡꯅꯔꯛꯏ꯫ ꯀꯩꯀꯩ ꯍꯥꯏꯔꯝꯃꯤꯅꯣ ꯏꯅꯦꯅ?" ꯁꯅꯥꯉꯥꯟꯕ ꯇꯞꯂꯞꯅ, "ꯅꯪꯒꯤ ꯋꯥꯔꯤꯅꯤꯗ꯫ ꯈꯪꯗꯧꯕ ꯅꯪꯅꯗꯤ ꯈꯪꯗ꯭ꯔꯕꯅꯤꯅ ꯅꯅꯦꯅ ꯅꯪꯒꯤ ꯋꯥꯗꯣ ꯍꯧꯗꯣꯛꯂꯝꯂꯤꯕꯅꯤ꯫" ꯈꯣꯝꯕ ꯆꯤꯡꯅꯔꯞ, "ꯀꯩꯕꯨꯅꯣ ꯍꯥꯏꯁꯤ ꯄꯥꯕꯨꯡ?" ꯁꯅꯥꯉꯥꯟꯕ ꯅꯣꯛꯃꯤ ꯅꯣꯛꯃꯤ, "ꯍꯩ, ꯅꯪꯒꯤ ꯂꯨꯍꯣꯡꯕꯒꯤ ꯋꯥꯅꯤꯗꯅ꯫ ꯅꯨꯄꯤ ꯃꯆꯥꯗꯨꯁꯨ ꯅꯅꯦꯒ ꯍꯥꯟꯅ ꯈꯪꯅꯕ ꯑꯣꯏꯔ ꯃꯥꯜꯂꯦ꯫ ꯅꯪ ꯍꯟꯗꯛꯀꯤ ꯃꯇꯥꯡꯁꯤꯗꯤ ꯌꯥꯗꯕ ꯇꯧꯔꯅꯨꯀꯣ꯫" ꯈꯣꯝꯕ ꯉꯛꯅ, "ꯀꯩꯅꯣ ꯄꯥꯕꯨꯡ, ꯃꯗꯨ ꯑꯩ ꯌꯥꯕ ꯉꯝꯃꯣꯏꯗ꯫ ꯑꯩ ꯃꯗꯨꯒꯤ ꯋꯥꯈꯜꯁꯨ ꯍꯧꯖꯤꯛ ꯂꯩꯇꯦ꯫ ꯏꯄꯥꯁꯦ ꯄꯣꯊꯥꯗꯨꯅ ꯂꯩꯕꯒꯤ ꯃꯇꯝ ꯑꯣꯏꯔꯕꯅꯤꯅꯦ꯫ ꯅꯪ ꯍꯟꯗꯛꯀꯤ ꯋꯥꯁꯤꯗꯤ ꯌꯥꯗꯕ ꯇꯧꯔꯅꯨ꯫" ꯈꯣꯝꯕ ꯇꯧꯐꯝ ꯈꯪꯖꯗ, "ꯄꯥꯕꯨꯡ, ꯑꯩ, ꯆꯠꯂꯣ, ꯆꯠꯂꯣ꯫ ꯅꯅꯦꯅꯅꯦ, ꯅꯨꯄꯤꯗꯨꯒ ꯁꯛꯈꯪ ꯃꯥꯏꯈꯪꯅꯅꯕ ꯍꯥꯏꯅꯁꯨ ꯍꯥꯏꯔꯝꯕꯅꯤ꯫ ꯑꯊꯨꯕꯤꯗ ꯋꯥ ꯂꯣꯏꯁꯤꯟꯅꯔꯗꯕꯅꯤ꯫ ꯏꯄꯥ ꯉꯥꯛꯇ ꯄꯣꯊꯥꯒꯦꯀꯣ꯫" ꯈꯣꯝꯕꯁꯨ ꯍꯦꯛ ꯋꯥ ꯍꯥꯏꯔꯨꯕ ꯉꯝꯗ ꯇꯨꯃꯤꯟ ꯍꯧꯒꯠꯂꯒ ꯊꯣꯔꯛꯂꯦ꯫ ꯃꯀꯣꯛꯇ ꯄꯥꯏꯗꯨꯅ ꯈꯥꯡꯉꯤ꯫ ꯁꯣꯝꯗꯅ ꯅꯣꯡꯂꯥꯛꯄꯗꯨ ꯊꯦꯡꯉꯐꯥꯎ ꯕꯤꯂꯥꯍꯣꯏꯗ ꯐꯝꯗꯨꯅ ꯂꯩꯔꯤ꯫ ꯈꯣꯟꯖꯦꯜꯒꯗꯨ ꯏꯐꯥꯏ ꯐꯥꯏꯔꯗꯨꯅ, "ꯅꯦ, ꯑꯩꯒꯤ ꯋꯥꯗꯨꯗꯤ ꯀꯝꯗꯧꯕꯅꯣ?" "ꯍꯩ, ꯍꯦꯛꯇ ꯇꯧꯕ ꯌꯥꯕ ꯊꯕꯛ ꯅꯠꯇꯦꯅꯦ ꯃꯗꯣ ꯂꯥꯛꯄ ꯅꯪꯕꯣ꯫" "ꯍꯦꯔꯥ, ꯍꯅꯨꯕꯤꯒ ꯂꯣꯏ ꯍꯥꯠꯀꯅꯤꯀꯣ ꯉꯁꯤ꯫ ꯀꯗꯥꯏꯅꯣ ꯑꯄꯤꯛꯄꯤꯗꯣ? ꯑꯄꯤꯛꯄꯤꯗꯣ ꯑꯝꯇ ꯀꯧꯔꯣꯏꯅꯦ꯫ ꯑꯩ ꯋꯥꯔꯤ ꯑꯝꯇ ꯁꯥꯟꯅꯒꯦ ꯃꯥꯒ꯫" "ꯉꯥꯏꯈꯣꯅꯦ ꯅꯪꯕꯨ ꯑꯃꯨꯛꯇ꯫ ꯅꯣꯏ ꯇꯥꯗꯗꯨꯕꯨ ꯉꯁꯤꯗꯤ ꯍꯜꯂꯛꯂꯔꯣꯏꯗ꯭ꯔꯥ ꯈꯪꯗꯦꯅꯦ ꯇꯧꯔꯤꯁꯦ꯫" "ꯑꯁ, ꯑꯔꯦꯝꯕꯗ ꯋꯥ ꯌꯥꯝ ꯉꯥꯡꯈ꯭ꯔꯦꯗ꯫ ꯏꯆꯦꯅꯦ, ꯏꯅꯦꯒꯤ ꯁꯦꯜꯗꯣ ꯑꯄꯥꯝꯕꯗ ꯍꯥꯏꯌꯨꯁꯦ, ꯂꯣꯏ ꯄꯤꯔꯒꯦ꯫ ꯑꯄꯤꯛꯄꯤꯒ ꯋꯥꯔꯤ ꯁꯥꯟꯅꯒꯦ ꯑꯩ꯫" ꯑꯇꯩ ꯂꯥꯛꯃꯤꯟꯅꯕ ꯃꯥꯒꯤ ꯈꯣꯡꯕꯨꯔꯣꯏ ꯑꯅꯤꯗꯨꯁꯨ ꯃꯇꯦꯡ ꯄꯥꯡꯁꯤꯜꯂꯛꯏ꯫ "ꯏꯅꯦ, ꯏꯇꯥꯎꯅ ꯋꯥꯔꯤ ꯁꯥꯟꯅꯒꯦ ꯍꯥꯏꯔꯤꯁꯤ ꯑꯃꯨꯛꯇ ꯁꯥꯟꯅꯍꯜꯂꯨꯗꯅ꯫ ꯏꯕꯨꯡꯉꯣ, ꯊꯦꯡꯁꯨ ꯊꯦꯡꯂꯦ꯫ ꯍꯌꯦꯡ ꯑꯣꯏꯅ ꯁꯥꯟꯅꯔꯣꯅꯦ ꯂꯥꯛꯄ ꯅꯪꯕꯣ꯫" "ꯎꯝꯍꯨꯝ꯫ ꯍꯧꯖꯤꯛ, ꯍꯧꯖꯤꯛ ꯁꯥꯟꯅꯒꯗꯕꯅꯤꯅꯦ꯫ ꯍꯧꯖꯤꯛ ꯀꯧꯔꯣ꯫ ꯏꯆꯦ, ꯏꯅꯦꯒꯤ ꯁꯦꯜꯗꯣ꯫" ꯕꯤꯂꯥꯗꯣ ꯁꯦꯜ ꯃꯌꯥꯝꯗꯨ ꯎꯕꯗ ꯑꯐ ꯐꯠꯇ ꯀꯔꯤꯁꯨ ꯈꯟꯊꯈꯤꯗ꯭ꯔꯤ, ꯊꯨꯅ ꯑꯄꯤꯛꯄꯤꯕꯨ ꯀꯧꯕ ꯂꯥꯛꯂꯦ꯫ "ꯑꯄꯤꯛꯄꯤ, ꯇꯥꯕ꯭ꯔꯥ ꯅꯪꯕꯣ? ꯇꯨꯝꯃꯕꯣ?" ꯑꯄꯤꯛꯄꯤꯁꯨ ꯊꯣꯡꯗꯣ ꯍꯥꯡꯂꯒ ꯎꯏꯔꯨꯝ ꯎꯏꯔꯨꯝ ꯊꯣꯔꯛꯏ꯫ "ꯏꯟꯗꯣꯝꯆꯥ, ꯀꯩꯗꯧꯔꯒꯦ ꯊꯦꯡꯉꯀꯥꯟꯁꯤꯗ?" "ꯍꯣ, ꯅꯣꯏ ꯈꯨꯔꯥꯗꯣ ꯉꯁꯤꯗꯤ ꯌꯨꯝꯗ ꯍꯜꯂꯣꯏ ꯍꯥꯏ꯫ ꯑꯗꯨꯅ ꯉꯁꯤꯗꯤ ꯏꯟꯗꯣꯝꯆꯥꯒ ꯄꯨꯟꯅꯅꯦ ꯇꯨꯝꯃꯁꯤ꯫ ꯅꯪꯕꯨ ꯇꯟꯕ꯭ꯔꯣ?" ꯑꯄꯤꯛꯄꯤ ꯀꯔꯤꯁꯨ ꯈꯪꯖꯗ, "ꯑꯣ, ꯍꯣꯏ ꯏꯟꯗꯣꯝꯆꯥ, ꯑꯩ ꯑꯕꯣꯛꯇ ꯑꯝꯇ ꯍꯥꯏꯔꯝꯈꯤꯒꯦ꯫" "ꯍꯣ ꯍꯣ ꯍꯣꯏ꯫" ꯀꯨꯏꯗꯦ ꯑꯄꯤꯛꯄꯤꯁꯨ ꯃꯕꯣꯛꯇ ꯍꯥꯏꯔꯝꯂꯒ ꯊꯣꯔꯛꯄꯗꯨ ꯕꯤꯂꯥꯅ ꯃꯣꯏꯊꯦꯝ ꯇꯧꯗꯨꯅ ꯄꯨꯔꯛꯂꯦ꯫ ꯌꯨꯝ ꯃꯅꯨꯡ ꯍꯦꯛ ꯆꯪꯉꯛꯄꯒꯗꯤ ꯇꯧꯔꯝꯂꯤꯕꯗꯨ ꯎꯕꯗ ꯄꯥꯈꯠꯈ꯭ꯔꯦ꯫ "ꯏꯃꯥ, ꯏꯟꯗꯣꯝꯆꯥ, ꯀꯩꯅꯣ?" ꯕꯤꯂꯥꯗꯨ ꯇꯥꯁꯤꯟꯅꯗ ꯃꯄꯥꯟꯗ ꯊꯣꯛꯈ꯭ꯔꯦ꯫ ꯑꯄꯤꯛꯄꯤꯁꯨ ꯊꯣꯛꯅꯕ ꯇꯧꯖꯕꯅꯤ, ꯑꯗꯨꯕꯨ ꯅꯨꯄꯥ ꯑꯍꯨꯝꯗꯨ ꯆꯪꯗꯅ ꯅꯝꯖꯥ ꯅꯝꯊꯦꯛꯅꯗꯨꯅ ꯁꯣꯔ ꯁꯣꯔ ꯄꯨꯁꯤꯟꯈ꯭ꯔꯦ꯫ ꯊꯣꯡꯗꯨꯁꯨ ꯐꯠ ꯂꯣꯟꯁꯤꯟꯈꯤ꯫ ꯑꯍꯤꯡꯒꯤ ꯂꯩꯔꯥꯡ ꯁꯛꯍꯦꯟꯕꯤ ꯄꯥꯡꯈꯛ ꯑꯣꯏꯈ꯭ꯔꯕꯣꯏꯀꯣ ꯅꯤꯉꯣꯜ ꯅꯪꯒꯤ ꯄꯨꯟꯁꯤꯗꯤ ꯂꯩꯀꯥ ꯐꯅ ꯁꯥꯠꯆꯕ ꯅꯪꯗ꯫ ꯏꯄꯣꯝ ꯄꯣꯝꯅ ꯁꯥꯠꯆꯔꯝꯕꯤ ꯂꯩꯔꯥꯡꯗꯣ ꯅꯤꯉꯣꯜ ꯃꯍꯥꯛꯇꯣ ꯑꯗꯨꯃꯛ ꯈꯥꯡꯉꯨ ꯊꯛꯇ ꯂꯩꯃꯟ ꯆꯜꯂꯕꯤ ꯂꯩꯔꯥꯡ ꯑꯃ ꯑꯣꯏꯈ꯭ꯔꯕꯀꯣ꯫ ꯂꯝꯗꯟꯕ ꯈꯣꯏꯃꯨ ꯑꯃꯠꯇꯒꯁꯨ ꯆꯤꯔꯣꯜ ꯇꯧꯕ ꯍꯩꯖꯗꯕꯤ ꯄꯣꯝꯁꯥꯠꯅꯔꯤꯕꯤ ꯂꯩꯔꯥꯡꯗꯣ ꯀꯦꯟꯈ꯭ꯔꯦ꯫ ꯂꯩꯅꯥꯁꯤꯡꯗꯨꯁꯨ ꯃꯁꯣꯏ ꯃꯁꯣꯏ ꯂꯩꯃꯥꯏꯊꯛ ꯑꯗꯨꯗ ꯈꯨꯟꯒꯠꯄꯤꯅꯕ ꯀꯅꯥ ꯂꯩꯇ ꯀꯪꯗꯨꯅ ꯑꯗꯨꯃꯛ ꯃꯥꯡꯈ꯭ꯔꯒꯅꯤꯀꯣ ꯂꯩꯌꯣꯜ ꯃꯥꯁꯨ꯫ ꯅꯣꯡꯗꯤ ꯉꯥꯟꯐꯨꯡ ꯉꯥꯟꯐꯨꯡ ꯇꯧꯔꯛꯂꯤ꯫ ꯈꯝꯕꯤꯁꯨ ꯉꯁꯤꯗꯤ ꯃꯁꯥꯗꯨ ꯈꯔ ꯅꯨꯡꯉꯥꯏ ꯍꯥꯏꯗꯅ ꯉꯟꯇꯥ ꯍꯧꯒꯠꯇꯨꯅ ꯊꯣꯛꯆꯔꯛꯄꯅꯤ꯫ ꯃꯥꯡꯒꯣꯜꯂꯣꯝꯗ ꯊꯣꯔꯛꯄꯅꯤ꯫ ꯃꯁꯝ ꯃꯅꯥꯏ ꯐꯥ ꯐꯥ ꯆꯨꯔꯤ ꯊꯥꯐꯝ ꯑꯗꯨꯗ ꯇꯨꯃꯤꯟ ꯐꯝꯗꯨꯅ ꯂꯩꯔꯝꯂꯤꯕꯤ ꯑꯄꯤꯛꯄꯤꯗꯨ ꯎꯔꯨꯔꯦ꯫ ꯈꯝꯕꯤ ꯄꯥꯈꯠꯅ ꯃꯁꯨꯒꯤ ꯃꯅꯥꯛꯇ ꯆꯦꯟꯁꯤꯜꯂꯛꯏ꯫ "ꯍꯩ, ꯁꯅꯥ, ꯀꯩꯗꯧꯔꯦ? ꯍꯥ? ꯏꯁꯨ ꯀꯩꯗꯧꯔꯒꯦ? ꯁꯦ, ꯑꯕꯣꯛꯇ ꯍꯥꯏꯌꯨꯁꯦ꯫ ꯅꯪ ꯀꯩꯗꯧꯔꯦ?" ꯑꯄꯤꯛꯄꯤ ꯈꯨꯝꯗꯦ, ꯇꯨꯃꯤꯟ ꯑꯌꯦꯡꯕ ꯑꯃꯗ ꯌꯦꯡꯗꯨꯅ ꯂꯩꯔꯤ꯫ ꯈꯝꯕꯤꯗꯤ ꯃꯁꯥꯗꯨ ꯀꯔꯤꯅꯣꯃ ꯇꯧꯈ꯭ꯔꯕꯅꯤ꯫ "ꯁꯅꯥ, ꯅꯪꯕꯨ ꯀꯩꯗꯧꯔꯒꯦꯃꯤ? ꯋꯥ ꯉꯥꯡꯉꯨꯁꯦ, ꯑꯕꯣꯛꯇ ꯍꯥꯏꯌꯣ, ꯁꯦ, ꯑꯕꯣꯛꯇ ꯍꯥꯏꯌꯣ꯫" ꯑꯄꯤꯛꯄꯤ ꯃꯃꯤꯠ ꯑꯅꯤꯗꯨꯗꯒꯤ ꯃꯄꯤ ꯃꯔꯤꯛ ꯈꯔ ꯇꯞꯅ ꯁꯤꯟꯊꯔꯛꯏ, ꯑꯗꯨꯒ ꯏꯇꯞ ꯇꯞꯄ ꯈꯣꯟꯖꯦꯜꯗ, "ꯑꯕꯣꯛ, ꯑꯩꯁꯤꯕꯨ ꯀꯅꯥꯅꯣ? ꯑꯩꯁꯤ ꯀꯅꯥ ꯑꯣꯏꯔꯤꯒꯦ? ꯑꯩꯁꯤ ꯑꯩ ꯑꯣꯏꯔꯤꯕ꯭ꯔꯥ, ꯑꯕꯣꯛ? ꯑꯩꯁꯤ ꯁꯅꯥ ꯑꯣꯏꯔꯤꯕ꯭ꯔꯥ, ꯑꯕꯣꯛ? ꯍꯥꯏꯌꯨ, ꯑꯩꯁꯤ ꯁꯅꯥ ꯑꯣꯏꯔꯤꯕ꯭ꯔꯥ?" ꯈꯝꯕꯤ ꯃꯁꯨ ꯃꯊꯥꯗ ꯀꯣꯟꯁꯤꯜꯂꯒ, "ꯀꯔꯤꯅꯣ ꯅꯪꯅ ꯍꯥꯏ ꯃꯌꯥꯝꯁꯤꯕꯣ? ꯁꯦ, ꯅꯪ ꯀꯩꯗꯧꯔꯦ? ꯑꯕꯣꯛ ꯂꯩꯔꯤꯁꯤꯗꯤ꯫ ꯍꯥꯏꯌꯨ, ꯑꯕꯣꯛꯇ ꯍꯥꯏꯌꯨꯁꯦ꯫" ꯑꯄꯤꯛꯄꯤ ꯍꯟꯗꯛꯇꯤ ꯈꯣꯟꯖꯦꯜ ꯊꯣꯛꯅ ꯀꯞꯊꯣꯔꯛꯂꯦ꯫ "ꯑꯩ ꯍꯤꯡꯈꯣꯔꯥ, ꯑꯕꯣꯛ? ꯑꯩꯁꯤꯕꯨ ꯍꯤꯡꯈꯣꯔꯥ? ꯑꯩ ꯍꯤꯡꯅꯤꯡꯗ꯭ꯔꯦ, ꯑꯕꯣꯛ꯫ ꯑꯩ ꯍꯤꯡꯅꯤꯡꯗ꯭ꯔꯦ꯫ ꯑꯩ ꯍꯤꯡꯅꯤꯡꯗ꯭ꯔꯦ, ꯑꯕꯣꯛ꯫" ꯄꯥꯈꯝꯕꯤ ꯃꯁꯨꯒꯤ ꯋꯥꯗꯨ ꯇꯥꯕꯗ ꯁꯣꯔꯗꯨ ꯐꯨꯏꯅ ꯐꯨꯏꯅ ꯍꯣꯟꯕ ꯍꯧꯔꯛꯂꯝꯃꯤ꯫ ꯑꯉꯥꯎꯕꯤ ꯑꯃꯒꯨꯝ ꯄꯨꯛ ꯍꯧꯒꯠꯂꯒ ꯁꯥꯎꯅ ꯍꯥꯏꯔꯛꯏ, "ꯀꯔꯤ? ꯁꯥꯒꯤ ꯋꯥꯈꯜ ꯆꯦꯟꯕ ꯃꯈꯣꯏꯗꯤ ꯑꯩꯅ ꯂꯦꯝꯅ ꯑꯃꯠꯇ ꯊꯥꯔꯣꯏ꯫ ꯑꯄꯣꯛꯄ ꯃꯃꯥꯕꯨ ꯃꯤꯇꯣꯞꯅꯤ ꯈꯟꯗꯨꯅ ꯏꯟꯊꯣꯛꯄ ꯉꯝꯕ, ꯃꯗꯨꯗꯒꯤ ꯍꯦꯟꯗꯣꯛꯇꯨꯅ ꯀꯔꯤꯁꯨ ꯈꯪꯖꯗ꯭ꯔꯤꯕ ꯏꯁꯨꯁꯤꯗ ꯑꯃꯨꯛ꯫" ꯋꯥꯍꯩꯗꯣ ꯍꯥꯏꯅ ꯍꯥꯏꯅ ꯈꯝꯕꯤ ꯁꯣꯔꯗꯨ ꯐꯨꯟꯈꯤꯗꯨꯅ ꯃꯈꯥꯗ ꯐꯗ꯭ꯔꯥꯛ ꯇꯥꯔꯛꯏ꯫ ꯑꯄꯤꯛꯄꯤꯁꯨ ꯃꯕꯣꯛꯀꯤ ꯃꯇꯧꯗꯨꯗ ꯀꯞꯁꯨ ꯀꯞꯂꯦ꯫ "ꯑꯕꯣꯛ, ꯑꯕꯣꯛ ꯀꯩꯗꯧꯔꯒꯦ? ꯁꯤ ꯑꯕꯣꯛ, ꯅꯪ ꯀꯩꯗꯧꯔꯒꯦ? ꯊꯣꯏꯕ, ꯊꯣꯏꯕ, ꯑꯕꯣꯛꯁꯤ ꯀꯩꯅꯣꯝ ꯇꯧꯈ꯭ꯔꯦ꯫ ꯊꯣꯏꯕ, ꯏꯃꯥ!" ꯃꯩꯆꯥꯛ ꯃꯌꯥꯝꯅ ꯄꯨꯗꯨꯅ ꯈꯝꯕꯤ ꯃꯥꯁꯨ ꯃꯥꯒꯤ ꯃꯇꯝ ꯂꯣꯏꯗꯨꯅ ꯃꯁꯨ ꯑꯅꯤꯕꯨ ꯊꯥꯗꯣꯛꯅꯤꯡ ꯊꯥꯗꯣꯛꯅꯤꯡꯗ ꯑꯗꯨꯃꯛ ꯄꯨꯟꯁꯤꯒꯤ ꯑꯣꯏꯅ ꯇꯨꯡꯈꯨꯟ ꯇꯥꯟꯈ꯭ꯔꯦ꯫ ꯍꯜꯂꯛꯂꯔꯣꯏꯗꯣ ꯑꯃꯨꯛ ꯍꯟꯅꯗꯤ ꯇꯥꯏꯕꯪꯁꯤꯗ ꯆꯠꯈ꯭ꯔꯦ ꯑꯗꯨꯃꯛ ꯄꯦꯟꯗꯅ ꯊꯋꯥꯏꯗꯣ꯫ ꯈꯨꯜ ꯃꯌꯥꯝ ꯇꯧꯗꯨꯅ ꯈꯝꯕꯤꯒꯤ ꯃꯊꯧ ꯃꯉꯝꯁꯨ ꯄꯥꯡꯊꯣꯛꯈ꯭ꯔꯦ꯫ ꯍꯧꯖꯤꯛꯇꯤ ꯏꯔꯥꯡ ꯂꯥꯡꯗꯅ ꯂꯩꯖꯔꯝꯕ ꯃꯆꯤ ꯃꯧꯄ꯭ꯋꯥ ꯑꯅꯤꯗꯨ ꯃꯇꯨ ꯃꯃꯥꯟ ꯏꯄꯣꯟ ꯄꯣꯟꯗꯨꯅ ꯂꯩꯔꯦꯗꯣ꯫ ꯊꯝꯕꯥꯜꯗꯤ ꯊꯣꯛꯂꯤꯕ ꯃꯌꯥꯝꯁꯤ ꯀꯔꯤꯁꯨ ꯈꯪꯖꯗ ꯑꯗꯨꯃꯛ ꯃꯥꯒꯤ ꯁꯪꯁꯥꯔ ꯑꯗꯨꯗ ꯇꯥꯎꯗꯨꯅ ꯂꯩꯔꯤ ꯉꯁꯤꯁꯨ꯫ ꯑꯃꯔꯣꯝꯗ ꯈꯣꯝꯕꯁꯨ ꯂꯩꯐꯝ ꯆꯥꯐꯝ ꯏꯈꯪ ꯈꯪꯖꯗ꯭ꯔꯦ꯫ ꯃꯄꯥꯗꯁꯨ ꯋꯥ ꯀꯟꯅ ꯍꯥꯏꯔꯨꯕ ꯌꯥꯗ ꯃꯊꯟꯇ ꯆꯥꯛꯄ ꯍꯥꯏꯕꯗꯨ ꯑꯣꯏꯔꯦ꯫ ꯃꯅꯦꯅ ꯅꯝꯗꯅ ꯃꯥꯒ ꯂꯨꯍꯣꯡꯅꯕꯒꯤ ꯍꯥꯏꯅꯔꯤꯕ ꯅꯨꯄꯤꯗꯨꯒ ꯎꯅꯕ ꯂꯥꯛꯂꯦ꯫ ꯉꯥꯟꯕꯁꯨ ꯌꯥꯎꯏ꯫ ꯈꯣꯝꯕꯗꯤ ꯇꯨꯃꯤꯟꯅ ꯑꯗꯨꯝ ꯂꯦꯞꯇꯨꯅ ꯂꯩꯔꯤ꯫ ꯃꯇꯥꯎꯒꯤ ꯃꯇꯧꯗꯨ ꯉꯥꯟꯕꯁꯨ ꯅꯨꯡꯉꯥꯏꯖꯗꯦ, ꯑꯗꯨꯕꯨ ꯀꯔꯤꯁꯨ ꯍꯥꯏꯕꯗꯤ ꯉꯝꯗ꯭ꯔꯦ꯫ ꯉꯥꯏꯍꯥꯛꯀꯤ ꯃꯇꯨꯡ ꯅꯨꯄꯤꯗꯨꯁꯨ ꯂꯥꯛꯂꯦ꯫ ꯄꯥꯛ ꯍꯦꯛꯇ ꯋꯥꯔꯤꯗꯤ ꯍꯧꯗꯣꯛꯅꯗꯦ, ꯅꯨꯄꯤꯗꯨꯁꯨ ꯏꯀꯥꯏꯕꯗꯤ ꯃꯥꯜꯂꯤ꯫ ꯉꯥꯟꯕꯅ ꯐꯠ ꯍꯥꯏꯔꯛꯏ, "ꯏꯆꯜꯒꯤ ꯃꯤꯡꯗꯤ ꯀꯩ ꯀꯧꯒꯦ?" "ꯊꯥꯖ ꯀꯧꯏ ꯏꯕꯣꯛ꯫" "ꯑꯣ, ꯑꯩꯈꯣꯏ ꯏꯇꯥꯎꯁꯤꯅ ꯈꯣꯝꯕ, ꯑꯩꯒꯤꯅ ꯉꯥꯟꯕ ꯀꯧꯏ꯫" ꯊꯥꯖ ꯈꯣꯝꯕꯗ ꯍꯥꯏꯐꯦꯠ ꯌꯦꯡꯗꯨꯅ ꯅꯣꯛꯐꯦꯠꯀꯁꯨ ꯇꯧꯖꯩ꯫ "ꯑꯗꯨꯗꯤ ꯅꯣꯏꯕꯥꯅꯤ ꯋꯥꯔꯤ ꯃꯈꯥ ꯇꯧꯍꯧꯔꯣꯀꯣ꯫" ꯉꯥꯟꯕꯁꯨ ꯈꯣꯝꯕꯗ ꯑꯃꯨꯛꯇꯪ ꯌꯦꯡꯂꯝꯂꯒ ꯈꯔ ꯆꯠꯊꯣꯛꯈ꯭ꯔꯦ꯫ ꯈꯣꯝꯕꯗꯤ ꯋꯥꯒ ꯁꯨꯡꯉꯥꯡ ꯉꯥꯡꯈꯤꯗ꯭ꯔꯦ꯫ ꯊꯥꯖꯁꯨ ꯅꯣꯛꯐꯦꯠ ꯅꯣꯛꯐꯦꯠ ꯇꯧꯗꯨꯅ ꯑꯗꯨꯃꯛ ꯂꯩꯔꯤ꯫ "ꯏꯕꯨꯡꯁꯦ ꯋꯥ ꯀꯌꯥ ꯉꯥꯡꯒꯟꯗꯕ ꯃꯥꯜꯂꯤ, ꯇꯨꯃꯤꯟꯅ ꯁꯨꯝ ꯂꯩ꯫" ꯈꯣꯝꯕ ꯈꯨꯝꯅꯤꯡꯗꯅ, "ꯎꯝ꯫" ꯑꯗꯨꯝꯅ ꯂꯩꯔꯤꯉꯩ ꯑꯄꯤꯛꯄꯤꯁꯨ ꯊꯣꯏꯕꯒ ꯍꯦꯛ ꯂꯝꯕꯤꯗꯨ ꯂꯥꯛꯏ꯫ ꯏꯇꯦꯠ ꯇꯦꯠꯊꯔꯝꯕ ꯈꯣꯝꯕꯗꯨ ꯑꯄꯤꯛꯄꯤ ꯎꯕꯗ ꯃꯁꯥꯗꯨ ꯏꯈꯤꯡ ꯈꯤꯡꯅ ꯃꯤ ꯂꯩꯔꯤꯕꯗꯨꯒ ꯎꯗ, "ꯄꯤꯛꯁꯅꯥ! ꯍꯩ ꯄꯤꯛꯇ꯭ꯔꯨ!" ꯑꯄꯤꯛꯄꯤ, ꯊꯣꯏꯕ, ꯊꯥꯖ, ꯉꯥꯟꯕꯁꯨ ꯌꯥꯎꯅ ꯄꯨꯂꯞ ꯌꯦꯡꯂꯛꯏ ꯈꯣꯝꯕꯗ꯫ ꯑꯗꯨꯕꯨ ꯑꯄꯤꯛꯄꯤꯗꯤ ꯍꯣꯏ ꯃꯥꯏ ꯀꯔꯤꯁꯨ ꯍꯥꯏꯔꯝꯗ ꯃꯧꯄ꯭ꯋꯥꯒꯤ ꯃꯈꯨꯠꯇꯨ ꯆꯤꯡꯗꯨꯅ ꯆꯠꯄ ꯍꯧꯈ꯭ꯔꯦ꯫ ꯊꯥꯖꯅ, "ꯏꯕꯣꯛ, ꯑꯄꯤꯛꯄꯤꯁꯦ ꯍꯥꯟꯅ ꯈꯪꯕ꯭ꯔꯣ?" "ꯎꯝ, ꯈꯪꯉꯤ, ꯌꯥꯝ ꯃꯨꯟꯅ꯫" "ꯑꯁ, ꯑꯣꯟꯁꯤꯟꯅꯔꯨꯅꯨꯗ, ꯑꯉꯥꯎꯕꯤꯒꯤ ꯃꯆꯥꯅꯤ꯫ ꯂꯦꯝꯗꯦꯕ ꯃꯣꯏꯒꯨꯝꯕꯒ ꯑꯣꯟꯁꯤꯟꯅꯕꯗꯣ꯫ ꯍꯟꯗꯛ ꯃꯕꯣꯛ ꯑꯃ ꯂꯩꯖꯔꯝꯕꯗꯣ ꯑꯗꯨꯁꯨ ꯁꯤꯈ꯭ꯔꯕꯅꯤ꯫" ꯈꯣꯝꯕ ꯃꯆꯤꯟꯗ ꯇꯞꯅ ꯁꯣꯜꯂꯤ꯫ "ꯑꯉꯥꯎꯕꯤꯒꯤ ꯃꯆꯥ꯫ ꯀꯔꯤ?" ꯑꯄꯤꯛꯄꯤꯁꯨ ꯊꯥꯖꯅ ꯍꯥꯏꯔꯤꯕꯗꯨ ꯈꯔꯗꯤ ꯇꯥꯍꯧꯕꯅ ꯊꯨꯅ ꯆꯦꯟꯆꯠ ꯇꯧꯗꯨꯅ ꯆꯠꯈ꯭ꯔꯦ꯫ ꯈꯣꯝꯕꯁꯨ ꯊꯥꯖꯗ ꯍꯥꯟꯅ ꯌꯦꯡꯂꯝꯗ ꯄ꯭ꯔꯞ ꯄ꯭ꯔꯞ ꯏꯟꯅꯗꯨꯅ ꯂꯥꯛꯂꯤ꯫ ꯉꯥꯟꯕ ꯉꯛꯅ, "ꯀꯩꯅꯣ ꯃꯥ ꯇꯧꯔꯤꯁꯤꯗꯤ? ꯑꯣ, ꯄꯦꯜꯂꯤ ꯑꯩꯗꯤ!" ꯁꯣꯝꯗ ꯑꯄꯤꯛꯄꯤꯁꯨ ꯍꯥꯊꯨ ꯍꯥꯊꯨ ꯌꯨꯝꯂꯣꯝꯗ ꯆꯦꯟꯁꯤꯜꯂꯛꯏ꯫ ꯊꯣꯏꯕ ꯇꯤꯉꯛ ꯇꯤꯉꯛ ꯃꯆꯦꯗ ꯌꯦꯡꯂꯒ, "ꯆꯦꯝꯆꯥ, ꯀꯩꯒꯤꯅꯣ ꯀꯟꯅ ꯆꯦꯜꯂꯤꯁꯦ? ꯀꯅꯥ ꯇꯥꯟꯅꯔꯛꯏꯅꯣ? ꯌꯥꯔꯦ, ꯏꯃꯨꯡꯗ ꯆꯪꯉꯨꯁꯣ꯫" ꯑꯗꯨꯝꯅ ꯂꯩꯔꯤꯉꯩ ꯈꯣꯝꯕꯁꯨ ꯌꯧꯁꯤꯜꯂꯛꯇꯨꯅ ꯑꯅꯤꯗꯨꯒꯤ ꯃꯥꯡꯗ ꯂꯦꯞ ꯂꯩꯔꯦ꯫ ꯑꯄꯤꯛꯄꯤ ꯈꯣꯝꯕ ꯎꯕꯗ ꯏꯃꯨꯡꯂꯣꯝ ꯆꯪꯈꯤꯒꯦ ꯇꯧꯖꯕꯅꯤ, ꯑꯗꯨꯕꯨ ꯈꯥꯝꯈ꯭ꯔꯦ ꯅꯨꯄꯥꯗꯨꯅ꯫ "ꯉꯥꯏꯈꯣ꯫" ꯑꯄꯤꯛꯄꯤ ꯍꯥꯟꯅꯒꯤ ꯃꯥꯒꯤ ꯃꯇꯧꯗꯨ ꯎꯠꯂꯒ, "ꯀꯩꯅꯣ? ꯀꯩꯅꯣ ꯍꯥꯏꯕꯅꯤꯗ ꯁꯣꯝꯅ ꯄꯥꯝꯃꯤꯁꯦ? ꯑꯩꯉꯣꯟꯗꯒꯤ ꯀꯩꯅꯣ ꯅꯪꯅ ꯄꯥꯝꯃꯤꯁꯦ?" "ꯋꯥꯔꯤ ꯑꯝꯇ ꯁꯥꯟꯅꯁꯦ꯫" "ꯌꯥꯔꯦ, ꯅꯪꯒ ꯋꯥꯔꯤ ꯁꯥꯟꯅꯕꯒꯤ ꯃꯇꯝ ꯑꯩꯉꯣꯟꯗ ꯂꯩꯇꯦ꯫ ꯆꯠꯈ꯭ꯔꯣ, ꯆꯠꯂꯣ꯫ ꯂꯨꯍꯣꯡꯒꯗꯕꯒꯤ ꯉꯥꯏꯔꯒ ꯂꯩꯔꯕ ꯅꯨꯄꯥ ꯑꯃꯅ ꯑꯁꯨꯝꯅ ꯑꯇꯣꯞꯄ ꯅꯨꯄꯤ ꯑꯃꯒ ꯎꯅꯕ ꯍꯥꯏꯕꯁꯦ ꯃꯤꯅ ꯂꯥꯟꯅ ꯂꯧꯈꯤꯅꯤ꯫ ꯑꯩꯒꯤ ꯅꯥꯛꯇ ꯅꯛꯁꯤꯟꯒꯦ ꯈꯜꯂꯛꯀꯅꯨ꯫ ꯌꯥꯔꯦ, ꯆꯠꯈ꯭ꯔꯣ꯫ ꯋꯥ ꯃꯈꯥ ꯇꯥꯕꯤꯔꯅꯨ꯫ ꯑꯩ ꯇꯥꯕ ꯄꯥꯝꯗ꯭ꯔꯦ꯫" ꯑꯗꯨ ꯍꯥꯏꯔꯝꯂꯒ ꯏꯃꯨꯡꯗ ꯆꯪꯈꯤꯗꯨꯅ ꯊꯣꯡꯗꯨ ꯒꯝ ꯂꯥꯎꯅ ꯂꯣꯟꯁꯤꯟꯈ꯭ꯔꯦ꯫ ꯅꯤꯡꯕ ꯀꯥꯏꯔꯕ ꯑꯃꯒꯨꯝ ꯈꯣꯝꯕꯁꯨ ꯃꯃꯥꯏ ꯂꯩꯗꯨꯅ ꯆꯠꯈ꯭ꯔꯦ꯫ ꯊꯣꯏꯕ ꯈꯣꯝꯕꯅ ꯆꯠꯈ꯭ꯔꯤꯕꯗꯨꯗ ꯃꯨꯟꯅ ꯌꯦꯡꯂꯒ ꯂꯩꯍꯧꯔꯤ꯫ ꯃꯇꯝꯗꯤ ꯑꯁꯨꯝ ꯍꯧꯈꯤ꯫ ꯈꯥꯝꯕ ꯌꯥꯗ, ꯈꯣꯝꯕ ꯌꯥꯅꯤꯡꯗ ꯌꯥꯅꯤꯡꯗ ꯂꯨꯍꯣꯡꯕꯗ ꯑꯗꯨꯃꯛ ꯇꯥꯔꯦ꯫ ꯍꯌꯦꯡꯗꯤ ꯈꯣꯝꯕꯒꯤ ꯂꯨꯍꯣꯡꯕꯅꯤ꯫ ꯌꯨꯝꯗꯨꯁꯨ ꯃꯌꯥꯝ ꯌꯥꯌꯥ ꯂꯥꯡꯗꯨꯅ ꯊꯕꯛꯁꯤꯡꯗ ꯀꯣꯏꯆꯦꯟ ꯆꯦꯜꯂꯤ꯫ ꯈꯣꯝꯕꯗꯤ ꯋꯥ ꯂꯥ ꯉꯥꯡꯗ ꯑꯗꯨꯃꯛ ꯂꯩꯈ꯭ꯔꯕꯅꯤ꯫ ꯑꯄꯤꯛꯄꯤꯅꯁꯨ ꯅꯣꯡꯃꯇ ꯋꯥꯔꯤ ꯁꯥꯟꯅꯕꯒꯤ ꯇꯥꯟꯖꯥ ꯄꯤꯈꯤꯗꯕꯅ ꯑꯁꯨꯝꯅ ꯑꯗꯨꯝ ꯑꯣꯏꯈꯤꯕꯅꯤ꯫ ꯅꯨꯃꯤꯗꯥꯡꯅꯤ꯫ ꯑꯄꯤꯛꯄꯤ ꯆꯥꯛ ꯊꯣꯡꯅꯕ ꯍꯥꯏꯗꯅ ꯆꯥꯛꯈꯨꯝꯗ ꯆꯪꯂꯛꯏ꯫ ꯑꯗꯨꯕꯨ ꯆꯦꯡꯐꯨ ꯑꯗꯨꯗ ꯆꯦꯡ ꯃꯔꯨ ꯑꯃꯅꯤ ꯈꯛꯇ ꯌꯥꯎꯗꯨꯅ ꯂꯩꯔꯝꯂꯦ꯫ ꯎꯄꯥꯏ ꯂꯩꯇ ꯂꯩꯕꯥꯛ ꯃꯈꯥꯗꯨꯗ ꯉꯦꯛ ꯐꯝꯊꯗꯨꯅ ꯂꯩ꯫ ꯄꯨꯟꯁꯤ ꯍꯥꯏꯕꯁꯤ ꯁꯤ ꯑꯣꯏꯔ ꯃꯥꯜꯂꯦ꯫ ꯋꯥꯃꯟꯈ꯭ꯔꯦ꯫ ꯋꯥꯃꯟꯈ꯭ꯔꯦ ꯄꯨꯟꯁꯤꯗꯨ, ꯋꯥꯀꯠꯐꯝꯁꯨ ꯂꯩꯇ ꯑꯗꯨꯃꯛ ꯂꯣꯏꯈ꯭ꯔꯗꯔꯥ ꯄꯨꯟꯁꯤ ꯑꯁꯦ ꯑꯁꯨꯝꯅ? ꯅꯣꯡꯗꯨꯁꯨ ꯉꯁꯥꯏꯗꯒꯤ ꯈꯥꯛꯄ ꯂꯥꯛꯄ ꯇꯧꯗꯨꯅ ꯂꯩꯔꯝꯕꯅꯤ, ꯑꯗꯨꯕꯨ ꯍꯧꯖꯤꯛꯇꯗ ꯃꯔꯤꯛ ꯃꯔꯤꯛ ꯈꯤꯛꯊꯕ ꯍꯧꯔꯛꯂꯦ꯫ ꯑꯄꯤꯛꯄꯤꯁꯨ ꯋꯥꯈꯜ ꯑꯃꯗ ꯂꯩꯔꯝꯕꯗꯒꯤ ꯄꯨꯛ ꯍꯧꯒꯠꯂꯒ ꯇꯔꯛ ꯇꯔꯛ ꯊꯥꯜꯂꯤꯕ ꯄꯨꯗꯣꯟꯒꯤ ꯃꯩꯗꯨ ꯃꯨꯠꯇꯅꯕ ꯁꯦꯝꯂꯤ꯫ ꯊꯣꯏꯕ ꯃꯁꯤꯒꯤ ꯅꯥꯛꯇ ꯆꯪꯂꯛꯂꯒ, "ꯆꯦꯝꯆꯥ, ꯑꯩꯈꯣꯏ ꯆꯥꯛ ꯂꯣꯏꯗ꯭ꯔꯤꯕꯣ? ꯉꯁꯥꯏꯁꯨ ꯆꯥꯛ ꯄꯨꯛ ꯊꯟꯅ ꯆꯥꯗꯕꯒꯤ ꯆꯥꯛ ꯌꯥꯝ ꯂꯥꯝꯃꯦ꯫" ꯑꯄꯤꯛꯄꯤ ꯍꯥꯟꯅꯒꯨꯝ ꯃꯧꯄꯥꯒ ꯑꯣꯟꯁꯤꯟꯅꯗꯨꯅ ꯑꯋꯥꯏ ꯑꯈꯨꯝꯁꯨ ꯇꯧꯈꯤꯗ꯭ꯔꯕꯅꯤ꯫ "ꯆꯦꯡ ꯂꯩꯔꯝꯗ꯭ꯔꯦ꯫ ꯅꯣꯡꯁꯨ ꯇꯥꯏ꯫ ꯍꯧꯖꯤꯛ ꯂꯩꯔꯨꯕꯗꯣ ꯌꯥꯔꯣꯏ꯫ ꯆꯝꯐꯨꯠ ꯑꯣꯏꯅ ꯆꯥꯔꯒꯦꯔꯣ?" "ꯑꯁ, ꯄꯨꯛ ꯊꯜꯂꯣꯏꯌꯦ ꯑꯗꯨꯗꯤ꯫" ꯑꯄꯤꯛꯄꯤ ꯇꯨꯃꯤꯟ ꯂꯩ, ꯃꯄꯥꯟꯗ ꯃꯤ ꯀꯧꯕꯒꯤ ꯃꯈꯣꯜ ꯑꯃ ꯇꯥꯔꯛꯄꯗꯨꯗ꯫ "ꯀꯅꯥꯅꯣ ꯅꯨꯃꯤꯗꯥꯡꯁꯤꯗ ꯑꯃꯨꯛ?" ꯑꯄꯤꯛꯄꯤꯒꯤ ꯋꯥꯈꯜꯗꯁꯨ ꯈꯣꯝꯕ ꯑꯣꯏꯔꯤꯕ꯭ꯔꯥ ꯍꯥꯏꯅꯁꯨ ꯈꯜꯂꯤ꯫ ꯈꯟꯅ ꯈꯟꯅ ꯂꯩꯔꯤꯉꯩ ꯀꯔꯣꯝꯗꯒꯤꯅꯣ ꯅꯣꯡ ꯂꯥꯛꯄꯗꯨ ꯅꯣꯡꯅ ꯄꯨꯡꯂꯨꯞ ꯂꯨꯞꯄ ꯃꯈꯩ ꯆꯪꯂꯛꯏ꯫ "ꯍꯦ, ꯑꯄꯤꯛꯄꯤ, ꯀꯩꯗꯧꯔꯤꯅꯣ ꯅꯪꯕꯣ?" ꯑꯄꯤꯛꯄꯤ ꯄꯥꯈꯠꯅ ꯃꯃꯥꯒꯤ ꯃꯅꯥꯛꯇ ꯆꯦꯟꯁꯤꯜꯂꯤ꯫ ꯊꯣꯏꯕ ꯁꯥꯎꯅ, "ꯍꯦ, ꯀꯩꯅꯣ ꯅꯪꯅ ꯑꯩꯈꯣꯏ ꯆꯪꯉꯛꯏꯗꯤ? ꯃꯤꯉꯣꯟꯗ ꯍꯥꯏꯗꯣꯛꯎꯔꯣ?" "ꯑꯉꯥꯡ ꯅꯪꯅ ꯀꯩꯗꯧꯕ ꯉꯝꯗꯣꯔꯤꯕ? ꯆꯠꯂꯣ, ꯆꯠꯂꯣ, ꯅꯁꯤꯒ ꯋꯥꯔꯤ ꯉꯥꯛꯇ ꯆꯥꯒꯦ꯫" ꯑꯗꯨꯝꯅ ꯂꯩꯔꯤꯉꯩꯗꯅꯤ ꯕꯤꯂꯥꯅ ꯂꯨꯆꯤꯡꯗꯨꯅ ꯅꯨꯄꯤ ꯈꯔꯒ ꯆꯪꯂꯛꯄꯗꯣ꯫ ꯕꯤꯂꯥꯅ, "ꯏꯃꯥ ꯏꯕꯦꯝꯃ, ꯏꯃꯥ ꯏꯕꯦꯝꯃ, ꯀꯌꯥꯗ ꯉꯝꯈ꯭ꯔꯕ ꯑꯉꯥꯡ ꯌꯦꯡꯉꯨꯅꯦ ꯃꯁꯦ꯫ ꯅꯨꯃꯤꯗꯥꯡꯁꯤꯗ ꯅꯨꯄꯥ ꯅꯍꯥꯒꯁꯦ ꯄꯨꯁꯤꯟꯗꯅ, ꯍꯥ? ꯇꯨꯀꯠꯆꯩꯅꯦꯍꯦ, ꯇꯨꯀꯠꯆꯩꯅꯦ꯫ ꯃꯌꯥꯝ, ꯃꯌꯥꯝ ꯌꯦꯡꯕꯤꯌꯨ ꯇꯧꯔꯤꯕꯁꯤ, ꯑꯝꯇ ꯌꯦꯡꯕꯤꯌꯨ꯫" ꯑꯄꯤꯛꯄꯤꯅ, "ꯅꯠꯇꯦ ꯏꯗꯣꯝꯆꯥ, ꯃꯥꯅ꯫" ꯕꯤꯂꯥ ꯆꯪꯁꯤꯟꯗꯨꯅ ꯑꯄꯤꯛꯄꯤꯒꯤ ꯃꯁꯝꯗꯨ ꯇꯥꯞ ꯂꯥꯝꯗꯨꯅ ꯐꯣꯏꯈ꯭ꯔꯦ꯫ "ꯀꯔꯤ? ꯑꯣꯛꯇꯕꯤ? ꯉꯁꯤꯗꯤ ꯆꯦꯟꯕ ꯉꯝꯕ꯭ꯔꯥ ꯌꯦꯡꯒꯦꯕ ꯅꯪ? ꯑꯉꯥꯡꯅꯤ ꯍꯥꯏꯗꯨꯅ ꯇꯧꯔꯒ ꯅꯪꯗꯤ ꯌꯥꯝ ꯉꯝꯃꯤꯅ, ꯌꯥꯝ ꯉꯝꯗꯧꯔꯤ!" ꯃꯌꯥꯝ ꯆꯪꯗꯨꯅ ꯁꯣꯔꯣ ꯁꯣꯔꯣ ꯆꯤꯡꯊꯣꯔꯛꯂꯦ ꯃꯄꯥꯜꯗ, ꯑꯗꯨꯒ ꯅꯨꯡꯁꯤ ꯍꯦꯛꯇ ꯐꯨꯕꯤꯔꯤ ꯑꯄꯤꯛꯄꯤꯗꯨ꯫ ꯊꯝꯕꯥꯜꯁꯨ ꯃꯇꯧꯗꯨ ꯎꯕꯗꯒꯤ ꯃꯁꯥꯗꯨ ꯀꯔꯤꯅꯣꯃ ꯇꯧꯈꯤꯗꯨꯅ ꯈꯨꯗꯛꯇ ꯋꯥꯟꯊꯈ꯭ꯔꯦ꯫ ꯊꯣꯏꯕꯁꯨ ꯀꯞꯇꯨꯅ ꯃꯆꯦꯕꯨ ꯈꯥꯝꯅꯕ ꯇꯧꯔꯤ, ꯑꯗꯨꯕꯨ ꯕꯤꯂꯥꯒ ꯅꯣꯡꯂꯥꯛꯄꯒꯗꯤ ꯌꯦꯡꯅꯗꯨꯅ ꯑꯈꯥꯕ ꯃꯤꯅꯣꯛ ꯑꯃ ꯅꯣꯛꯂꯤ꯫ "ꯑꯉꯥꯎꯕꯤꯒꯤ ꯃꯆꯥꯅꯕꯨ ꯀꯌꯥ ꯃꯊꯣꯡ ꯆꯥꯅꯤꯒꯦ? ꯃꯍꯤꯛꯅꯦ ꯃꯈꯣꯏꯗꯤ, ꯃꯍꯤꯛ꯫ ꯑꯗꯨꯅꯅꯦ, ꯍꯥꯠꯇꯣꯛꯈꯤꯕꯅ ꯐꯩꯌꯦ, ꯍꯥꯠꯇꯣꯛꯈꯤꯕꯅ ꯐꯩ꯫ ꯏꯁ, ꯑꯁꯨꯛ ꯑꯉꯥꯡ ꯃꯥꯅ ꯉꯝꯈ꯭ꯔꯦꯗꯀꯣ ꯑꯣꯟꯊꯣꯛꯅ꯫ ꯏꯃꯥꯏ ꯄꯦꯝꯃ, ꯏꯃꯥꯏ ꯄꯦꯝꯃ, ꯉꯝꯃꯤ!" ꯑꯗꯨꯕꯨ ꯀꯔꯣꯝꯗꯒꯤꯅꯣ ꯈꯣꯡꯕꯗꯨ ꯄꯥꯏꯁꯤꯜꯂꯛꯇꯨꯅ ꯅꯣꯡꯂꯥꯛꯄꯗꯨ ꯅꯝꯁꯤꯟꯗꯨꯅ ꯊꯤꯟꯕ ꯀꯥꯎꯕ ꯇꯧꯔꯛꯂꯤ꯫ ꯑꯄꯤꯛꯄꯤ ꯐꯨꯔꯝꯕ ꯃꯌꯥꯝꯗꯨ ꯆꯞ ꯆꯞ ꯂꯦꯞꯅꯈꯤꯗꯨꯅ ꯌꯦꯡꯗꯨꯅ ꯂꯩꯈ꯭ꯔꯦ꯫ ꯅꯣꯡꯂꯥꯛꯄꯁꯨ ꯒ꯭ꯌꯥꯟ ꯃꯦꯟꯒ ꯑꯝꯇ ꯇꯥꯍꯧꯗ꯭ꯔꯦ꯫ ꯕꯤꯂꯥꯁꯁꯨ ꯏꯄꯥ ꯄꯥꯈꯠꯅ ꯈꯣꯡꯕꯨ ꯆꯤꯡꯊꯣꯛꯅꯕ ꯇꯧꯔꯤ꯫ ꯑꯗꯨꯕꯨ ꯑꯁꯥꯎꯕꯒꯤ ꯃꯩꯅ ꯆꯥꯛꯂꯤꯕ ꯅꯨꯄꯥꯗꯨꯗꯤ ꯅꯨꯄꯤꯅꯤ ꯅꯨꯄꯥꯅꯤꯒ ꯈꯪꯈꯤꯗ꯭ꯔꯦ꯫ ꯕꯤꯂꯥꯒꯤ ꯃꯁꯝꯗꯨ ꯄꯥꯏꯔꯒ ꯃꯃꯥꯏꯗꯨꯗ ꯈꯨꯠꯆꯥꯎꯗꯨꯅ ꯑꯣꯟ ꯑꯣꯟꯗꯨꯅ ꯊꯥꯖꯤꯜꯂꯛꯏ꯫ "ꯅꯈꯣꯏ ꯂꯣꯏꯅ ꯑꯩꯅ ꯍꯥꯠꯀꯅꯤ꯫ ꯅꯣꯏ ꯂꯣꯏꯅ ꯑꯩꯅ ꯍꯥꯠꯀꯅꯤ꯫ ꯑꯩꯅ ꯍꯧꯖꯤꯛ ꯍꯥꯠꯀꯅꯤ ꯍꯥꯏꯔꯤꯕꯁꯤꯅꯤ꯫" ꯕꯤꯂꯥꯗꯨ ꯇꯔꯪ ꯆꯠꯈꯤꯗꯨꯅ ꯇꯥꯗꯨꯅ ꯂꯩꯈ꯭ꯔꯕꯅꯤ꯫ ꯃꯃꯥꯡꯗ ꯑꯄꯤꯛꯄꯕꯨ ꯁꯔꯥꯛ ꯇꯝꯕꯗ ꯌꯥꯎꯈꯤꯕ ꯊꯋꯥꯟꯗꯨ ꯈꯣꯝꯕꯣꯍꯣꯏꯗ ꯊꯕꯛ ꯁꯨꯕ ꯌꯥꯎꯕꯅꯤ꯫ ꯅꯣꯡꯃ ꯑꯄꯤꯛꯄꯤꯒꯤ ꯋꯥꯔꯤ ꯁꯥꯟꯅꯕꯗꯨ ꯇꯥꯕꯗ ꯃꯊꯃꯣꯏꯗ ꯅꯨꯡꯉꯥꯏꯇꯕ ꯐꯥꯎꯔꯛꯇꯨꯅ ꯃꯁꯥꯅ ꯃꯔꯥꯜ ꯌꯥꯖꯗꯨꯅ ꯈꯣꯝꯕꯗ ꯋꯥꯔꯤ ꯄꯨꯝꯕ ꯂꯤꯈꯤꯕꯅꯤ꯫ ꯊꯋꯥꯟꯁꯨ ꯂꯥꯛꯇꯨꯅ ꯃꯌꯥꯝꯗ ꯍꯧꯈꯤ ꯄꯨꯝꯅꯃꯛ ꯂꯣꯏꯅ ꯂꯤꯔꯔꯦ꯫ ꯃꯤꯌꯥꯝ ꯑꯗꯨꯁꯨ ꯑꯃꯨꯛ ꯁꯥꯎꯅ ꯕꯤꯂꯥꯗ ꯑꯣꯟꯁꯤꯟꯗꯨꯅ ꯐꯨꯕ ꯍꯧꯈ꯭ꯔꯦ꯫ ꯈꯨꯜ ꯑꯗꯨꯗꯒꯤꯁꯨ ꯕꯤꯂꯥꯍꯣꯏꯒꯤ ꯏꯃꯨꯡꯕꯨ ꯇꯥꯟꯊꯣꯛꯅꯕ ꯍꯥꯏꯅ ꯋꯥꯔꯦꯞ ꯂꯧꯈ꯭ꯔꯦ ꯈꯨꯗꯛꯇꯨꯗ꯫ ꯆꯌꯣꯜ ꯑꯃꯒꯤ ꯃꯇꯨꯡꯅꯤ ꯊꯝꯕꯥꯜ ꯃꯥꯡꯒꯣꯜꯗꯨ ꯂꯦꯞꯇꯨꯅ, "ꯊꯣꯏꯕ, ꯁꯅꯥ, ꯀꯥꯏꯗ ꯂꯩꯒꯦ ꯅꯣꯏꯕꯣ?" ꯊꯣꯡꯒꯥꯜꯗ ꯁꯥꯟꯅꯗꯨꯅ ꯂꯩꯔꯝꯕ ꯊꯣꯏꯕꯁꯨ ꯃꯃꯥꯅ ꯀꯧꯕꯗꯨ ꯇꯥꯕꯗ ꯆꯦꯟꯁꯤꯜꯂꯛꯇꯨꯅ, "ꯏꯃꯥ, ꯑꯩꯈꯣꯏ ꯆꯥꯛ ꯂꯣꯏꯔꯕꯣ?" "ꯂꯣꯏꯔꯦ꯫ ꯅꯆꯦꯗꯤ?" "ꯈꯪꯗꯦ꯫ ꯑꯣ, ꯈꯪꯉꯦ, ꯈꯪꯉꯦ꯫ ꯃꯔꯨꯝ ꯀꯨꯝꯕꯤ ꯁꯥꯟꯅꯕ ꯆꯠꯂꯝꯒꯅꯤ꯫ ꯀꯧꯔꯨꯒꯦ ꯑꯩ꯫" "ꯆꯠꯂꯣ, ꯆꯠꯂꯣ꯫ ꯊꯨꯅ ꯂꯥꯛꯑꯣ ꯍꯥꯏꯌꯨꯀꯣ꯫ ꯃꯄꯥꯟ ꯏꯄꯥꯟꯒ ꯇꯣꯏꯅ ꯊꯣꯛꯀꯅꯨ ꯍꯥꯏꯕꯁꯦ ꯌꯥꯗꯦꯅꯦ ꯃꯥꯅ ꯇꯧꯔꯤꯕ꯫" ꯊꯣꯏꯕꯁꯨ ꯃꯆꯦꯕꯨ ꯊꯤꯕ ꯂꯥꯛꯂꯤ꯫ ꯁꯣꯝꯗꯅ ꯑꯉꯥꯡ ꯃꯌꯥꯝꯗꯨꯒ ꯃꯔꯨꯝ ꯀꯣꯟꯕꯤ ꯁꯥꯟꯅꯔꯤ ꯑꯄꯤꯛꯄꯤꯗꯨ꯫ ꯑꯉꯥꯡ ꯑꯃꯅ, "ꯆꯦ ꯄꯤꯛꯄꯤ, ꯐꯖꯅ ꯃꯁꯤꯡ ꯊꯤꯌꯨꯀꯣ, ꯑꯩꯗꯤ ꯌꯥꯔꯣꯏꯀꯣ꯫" "ꯍꯣꯏꯍꯦ, ꯀꯩꯒꯤꯅꯣ ꯈꯪꯗꯦ꯫ ꯑꯃ, ꯑꯅꯤ, ꯑꯍꯨꯝ, ꯃꯔꯤ, ꯃꯉꯥ, ꯇꯔꯨꯛ, ꯇꯔꯦꯠ, ꯑꯁ, ꯐꯨꯒꯪ ꯆꯠꯂꯦ ꯁꯤꯗꯤ, ꯌꯥꯔꯣꯏꯗ꯫" "ꯌꯥꯅꯤꯍꯦ꯫" ꯑꯄꯤꯛꯄꯤ ꯈꯣꯟꯖꯦꯜꯗꯨ ꯇꯥꯕꯗ ꯃꯃꯥꯏꯗꯨ ꯐꯠ ꯑꯣꯟꯈꯠꯂꯛꯂꯒ ꯌꯦꯡꯂꯛꯏ꯫ ꯅꯣꯛꯃꯤ ꯅꯣꯛꯃꯤ ꯃꯥꯡꯗꯨꯗ ꯈꯣꯝꯕꯁꯨ ꯐꯝꯂꯒ ꯂꯩꯔꯝꯃꯤ꯫ ꯃꯗꯨ ꯎꯕꯗ ꯃꯆꯤꯜ ꯄꯩꯔꯒ ꯄꯨꯛ ꯍꯧꯒꯠꯇꯨꯅ ꯆꯠꯄ ꯍꯧꯈ꯭ꯔꯦ꯫ "ꯆꯦ ꯄꯤꯛꯄꯤ, ꯇꯣꯛꯑꯗꯣꯏꯔꯣ?" "ꯍꯣꯏ, ꯅꯣꯏ ꯁꯥꯟꯅꯍꯧꯔꯣ꯫" ꯈꯣꯝꯕ ꯑꯄꯤꯛꯄꯤꯕꯨ ꯇꯥꯟꯅꯔꯒ, "ꯍꯩ, ꯉꯥꯏꯈꯣ ꯍꯥꯏꯕꯅꯦꯃꯤ ꯅꯪꯕꯣ꯫" "ꯀꯩꯅꯣ?" ꯑꯄꯤꯛꯄꯤ ꯇꯥꯁꯤꯟꯅꯗ ꯑꯗꯨꯃꯛ ꯆꯠꯂꯤ꯫ ꯍꯟꯗꯛꯇꯤ ꯈꯣꯝꯕ ꯐꯠ ꯆꯪꯁꯤꯜꯂꯛꯂꯒ ꯑꯄꯤꯛꯄꯤ ꯈꯨꯗꯥꯡꯗꯨ ꯇꯥꯞ ꯐꯥꯗꯨꯅ ꯌꯥꯟꯈ꯭ꯔꯦ꯫ "ꯍꯩꯃꯥ, ꯊꯥꯗꯣꯛꯎꯁꯦ, ꯊꯥꯗꯣꯛꯑꯣꯕ ꯍꯅꯨꯕ ꯅꯪꯕꯣ꯫ ꯃꯤ ꯈꯨꯗꯥꯡꯒꯁꯦ ꯇꯥꯞ ꯇꯥꯞ ꯄꯥꯏꯗꯨꯅ ꯑꯝꯇ ꯊꯥꯗꯣꯛ꯫" "ꯃꯤꯅ ꯀꯧꯕ ꯇꯥꯁꯤꯟꯅꯗ꯭ꯔꯤꯗꯣ ꯀꯩꯒꯤꯅꯣ? ꯍꯅꯨꯕ ꯀꯥꯏꯅ ꯅꯅꯥ ꯂꯩꯔꯨꯔꯣ?" ꯇꯥꯟꯖꯥꯗꯨꯗ ꯊꯣꯏꯕꯤꯁꯨ ꯆꯦꯟꯁꯤꯜꯂꯛꯂꯒ, "ꯆꯦꯝꯆꯥ, ꯏꯃꯥꯅ ꯂꯥꯛꯑꯣꯌꯦ!" ꯑꯄꯤꯛꯄꯤ ꯈꯣꯝꯕꯅ ꯄꯥꯏꯔꯤꯕ ꯃꯈꯨꯠꯇꯨ ꯐꯠ ꯀꯟꯊꯣꯛꯂꯒ ꯃꯧꯄ꯭ꯋꯥꯒꯤ ꯃꯈꯨꯠꯇꯨꯗ ꯑꯣꯏꯅ ꯁꯝꯗꯨꯅ ꯆꯠꯄ ꯍꯧꯈ꯭ꯔꯦ꯫ ꯊꯣꯏꯕ ꯈꯣꯝꯕꯗ ꯃꯤꯠꯁꯤꯒ ꯊꯛ ꯀꯠꯆꯤꯜꯂꯝꯂꯒ, "ꯏꯕꯥꯏ, ꯑꯩꯒꯤ ꯉꯥꯃꯨꯛ ꯂꯩꯔꯛꯄ ꯀꯥꯎꯅꯤꯀꯣ?" ꯈꯣꯝꯕꯁꯨ ꯅꯣꯛꯂꯒ, "ꯑꯍꯥꯎ ꯑꯍꯥꯎꯕ ꯃꯌꯥꯝ ꯂꯩꯗꯣꯏꯅꯤ꯫ ꯅꯆꯦꯗꯣ ꯐꯖꯅ ꯁꯦꯟꯅꯧꯀꯣ꯫ ꯂꯨꯍꯣꯡꯉꯝꯗꯥꯏꯁꯤꯗ ꯁꯦꯔꯥꯟ ꯇꯨꯔꯥꯟ ꯇꯧꯈꯤꯅꯤ꯫ ꯏꯆꯦꯟꯗꯤ ꯃꯔꯝ ꯃꯣꯛꯄꯅꯤ꯫" ꯑꯄꯤꯛꯄꯤ ꯈꯣꯝꯕꯗ ꯑꯣꯟꯁꯤꯜꯂꯛꯇꯨꯅ ꯃꯆꯤꯟꯗꯨ ꯄꯩꯁꯤꯜꯂꯝꯂꯒ ꯅꯣꯛꯇꯨꯅ ꯆꯠꯈ꯭ꯔꯦ꯫ ꯈꯣꯝꯕꯁꯨ ꯑꯗꯨꯃꯛ ꯅꯣꯛꯇꯨꯅ ꯂꯩꯍꯧꯔꯤ꯫